ꯑꯃꯤꯠ ꯁꯥꯍꯗꯣ ꯑꯩꯅ ꯚꯣꯠ ꯊꯥꯗꯔꯨꯗꯦꯅꯦ, ꯃꯣꯗꯤꯗꯣ ꯑꯩꯅ ꯚꯣꯠ ꯊꯥꯗꯔꯨꯗꯦꯅꯦ꯫ ꯑꯩꯅ ꯊꯥꯗꯔꯤꯕ ꯃꯌꯥꯝꯁꯤꯗ ꯑꯩ ꯍꯪꯗꯗꯅ ꯀꯅꯥ ꯍꯪꯉꯨꯗꯣꯏꯅꯣꯕ? ꯃꯣꯏꯕꯨ ꯑꯩꯈꯣꯏꯕꯨ ꯉꯥꯛꯄꯤ ꯁꯦꯟꯕꯤꯅꯦꯅ ꯆꯠꯈ꯭ꯔꯒ, ꯑꯗꯨꯅꯦ ꯑꯩꯅ ꯀꯩꯊꯦꯜ ꯐꯝꯃꯤ ꯉꯔꯥꯡꯒ ꯍꯥꯏꯔꯦ, "ꯑꯩꯈꯣꯏ ꯁꯤꯕꯨ ꯀꯃꯥꯏꯅ ꯇꯧꯗꯣꯏꯅꯣ? ꯏꯕꯦꯝꯃ, ꯃꯀꯛ ꯀꯛꯄ ꯉꯥꯏꯌꯨ" ꯍꯥꯏꯔꯝꯕꯅꯦ ꯁꯥꯎꯅꯤꯡꯗꯅ꯫ ꯀꯩꯅꯣꯗꯤ ꯎꯄꯥꯏ ꯂꯩꯇꯦꯕ, ꯖꯔꯥ ꯐꯥꯒꯤ ꯅꯠꯇꯦ ꯑꯩꯅ ꯍꯥꯏꯁꯦ꯫ ꯍꯧꯖꯤꯛꯁꯨ ꯑꯃ ꯍꯥꯏꯕ ꯋꯥꯗꯅꯤ, ꯑꯇꯣꯞꯄ ꯑꯃꯗꯁꯨ ꯑꯃꯨꯛ ꯊꯣꯛꯂꯛꯄꯒꯤ ꯀꯟꯗꯤꯁꯟꯁꯨ ꯃꯣꯏ ꯊꯝꯃꯤꯕꯀꯣ꯫ ꯌꯥꯝꯅ ꯃꯕꯨꯛꯆꯦꯜ ꯁꯦꯡꯗ꯭ꯔꯤꯕ꯫ ꯃꯕꯨꯛꯆꯦꯜ ꯁꯦꯡꯗꯕꯗꯣ, ꯁꯦꯡꯗꯕꯗꯨꯗꯤ ꯁꯦꯡꯗ꯭ꯔꯁꯅꯨ꯫ ꯑꯩꯈꯣꯏꯒꯤ ꯁꯤꯒꯤ ꯂꯤꯗꯔꯁꯤꯡꯁꯤꯗꯤ ꯁꯦꯡꯉꯣ, ꯑꯩꯈꯣꯏ ꯄ꯭ꯔꯖꯥ ꯏꯜꯂꯒꯦ, ꯄꯨꯟꯅ ꯊꯦꯡꯅꯃꯤꯟꯅꯔꯁꯦ ꯍꯥꯏꯕꯅꯦꯕ꯫ ꯊꯥꯔꯛꯏꯗꯤ ꯌꯦꯡꯉꯨꯅꯦ, ꯖꯒꯠ ꯄꯨꯝꯅꯃꯛꯀꯤ ꯊꯥꯔꯛꯑꯦ ꯌꯦꯡꯉꯨꯅꯦ꯫ ꯑꯁꯥꯝ ꯔꯥꯏꯐꯜ ꯍꯥꯟꯅꯗꯩ ꯂꯩꯖꯕ ꯇꯥꯟꯊꯣꯛ, ꯑꯩꯈꯣꯏꯁꯨ ꯄ꯭ꯔꯖꯥ ꯑꯩꯈꯣꯏꯁꯨ ꯑꯃ ꯇꯥꯟꯊꯣꯛꯑꯣ ꯍꯥꯏ ꯀꯥꯟꯗ 500 ꯊꯥꯖꯤꯜꯂꯛꯄꯁꯤ ꯀꯩꯝ ꯍꯥꯏꯗꯦꯕ꯫ ꯋꯥꯔꯤ ꯈꯜꯂꯤ ꯑꯁꯥꯝ ꯔꯥꯏꯐꯜꯗ ꯎ ꯂꯩꯌꯦꯕ꯫ ꯑꯁꯥꯝ ꯔꯥꯏꯐꯜ ꯇꯥꯟꯊꯣꯛꯑꯣ ꯍꯥꯏꯕꯁꯨ ꯇꯥꯟꯊꯣꯛꯄꯤꯕꯁꯨ ꯅꯠꯇꯕ, ꯆꯠꯍꯟꯕꯁꯨ ꯅꯠꯇꯕ꯫ ꯑꯗꯨꯅꯤ, ꯑꯗꯨꯅꯤ꯫ ꯅꯨꯄꯤ ꯐꯨꯕꯗꯣ ꯑꯁꯥꯝ ꯔꯥꯏꯐꯜꯁꯅ ꯅꯠꯇꯦ꯫ ꯐꯨꯔꯤꯕꯅꯦ, ꯃꯤꯒꯤ ꯀꯩꯅꯣꯗ ꯐꯝꯕꯗ, ꯁꯤꯇꯤꯡꯒꯤ ꯃꯣꯏ ꯐꯝꯕꯤꯗ ꯐꯝꯖꯕꯗ ꯁꯤ ꯀꯞꯄꯒ ꯏꯅꯥꯛ ꯂꯥꯛꯏꯅꯦ꯫ ꯅꯨꯄꯤ ꯐꯨꯔꯦꯅ꯫ ꯀꯩꯝ ꯇꯧꯖꯗꯅ ꯋꯦꯇꯤꯡ ꯁꯦꯠꯇ ꯐꯝꯕ ꯃꯤꯗꯣ ꯐꯨꯗꯔꯤꯕꯅꯦ ꯃꯣꯏ ꯅꯨꯄꯤ ꯃꯌꯥꯝꯗꯣ ꯆꯣꯡꯖꯜꯂꯒ꯫ ꯐꯖꯈ꯭ꯔꯕ ꯁꯛ ꯃꯌꯥꯝꯗꯨꯅ ꯑꯔꯥꯡꯕꯤꯗꯨꯒ ꯂꯤꯠꯁꯜꯂꯦ, ꯑꯩꯈꯣꯏꯁꯨ ꯊꯛꯀꯠꯂꯦ ꯀꯤꯔꯦꯕꯅꯤꯅ꯫ ꯂꯣꯏꯅꯃꯛꯅꯦꯕ ꯍꯧꯖꯤꯛ, ꯍꯥꯏꯕꯗꯤ ꯑꯩꯅ ꯍꯥꯏꯁꯦ ꯖꯂꯥꯟꯀꯣ, ꯑꯩꯈꯣꯏ ꯃꯣꯕ ꯑꯃ ꯇꯧꯔꯦ, ꯆꯨꯝꯃꯦ, ꯑꯩꯈꯣꯏꯁꯨ ꯄꯦꯟꯗꯕꯅꯤꯅ ꯂꯥꯎꯔꯦ ꯈꯣꯡꯉꯦ꯫ ꯂꯥꯎꯍꯜꯂꯤꯁꯨ ꯀꯅꯥꯅꯅꯣꯕ? ꯁꯔꯀꯥꯔꯅ ꯂꯥꯎꯍꯟꯕꯅꯦꯕ꯫ ꯃꯣꯏꯅ ꯑꯗꯨ ꯀꯩꯗꯧꯕꯩ ꯄ꯭ꯔꯣꯕ꯭ꯂꯦꯝ ꯊꯣꯛꯀꯦꯕ? ꯍꯧꯖꯤꯛ ꯌꯦꯡꯉꯨ, ꯑꯩꯗꯤ ꯑꯃꯔꯣꯝꯗ ꯑꯃꯨꯛ ꯅꯣꯛꯅꯤꯡꯉꯤꯅꯦ꯫ ꯈꯨꯠꯂꯥꯏ ꯄꯥꯏꯔꯕ ꯑꯗꯨꯅꯤ ꯑꯗꯨꯅꯤ ꯈꯪꯉꯕ ꯃꯤꯗꯣ ꯂꯥꯏꯌꯦꯡꯉ ꯐꯖꯅ ꯊꯥꯗꯣꯛꯄꯤꯔꯤꯕ꯫ ꯑꯩꯈꯣꯏ ꯃꯩꯇꯩ ꯃꯆꯥ ꯑꯣꯏꯔꯝꯃꯨ, ꯅꯥꯒꯥ ꯃꯆꯥ ꯑꯣꯏꯔꯝꯃꯨ, ꯍꯧꯖꯤꯛ ꯂꯥꯏꯌꯦꯡ ꯂꯣꯏꯔ ꯃꯣꯏ ꯐꯥꯔꯣꯏꯗ꯭ꯔꯥ? ꯀꯔꯤꯒꯤ ꯐꯥꯗꯕꯅꯣꯕꯗꯣ? ꯅꯠꯇ꯭ꯔꯣ? ꯀꯔꯤꯒꯤ ꯐꯥꯗꯕꯅꯣꯕ? ꯁꯤ ꯌꯥꯝ ꯂꯦꯝꯗꯅ ꯕꯥꯔꯣꯗꯨꯗ ꯍꯥꯞꯄꯤꯗꯅ, ꯀꯩꯅꯣ, ꯑꯦꯝꯕꯨꯂꯦꯟꯁ ꯑꯃꯃꯝꯒ ꯇꯧꯔ ꯐꯖꯅ ꯊꯤꯟꯗꯣꯛꯄꯤꯔꯤꯅꯦ꯫ ꯃꯣꯏ ꯐꯥꯖꯤꯜꯂꯗꯕꯅꯤ ꯐꯔꯗꯤ꯫ ꯔꯦꯗ ꯀꯥꯔꯄꯦꯠ ꯊꯥꯕꯤꯕꯒꯤ ꯇꯥꯏꯞ꯫ ꯊꯥꯕꯤꯕ ꯇꯥꯏꯞ ꯇꯧꯔꯦ꯫ ꯑꯁ, ꯑꯣꯖꯥꯅꯒ ꯀꯣ ꯐꯖ ꯁꯦꯟꯅꯅꯕꯒ ꯌꯥꯝ ꯍꯥꯞꯈ꯭ꯔꯖꯥꯠꯅꯤꯗ꯫ ꯁꯣꯝ ꯀꯔꯤ, ꯑꯩꯗꯤ ꯅꯣꯛꯄꯨ ꯅꯣꯛꯅꯤꯡꯉꯦꯕ꯫ ꯑꯗꯨꯒ ꯑꯩꯈꯣꯏꯗꯒꯤ ꯇꯧꯔꯝꯃꯦ ꯍꯥꯏꯌꯣꯕ, ꯅꯣꯏꯗꯒꯤ ꯇꯧꯔꯝꯃꯦ ꯍꯥꯏꯌꯣꯕ, ꯅꯠꯇ꯭ꯔꯒ ꯅꯥꯒꯥꯗꯒꯤ ꯇꯧꯔꯝꯃꯦ ꯍꯥꯏꯌꯣꯕ, ꯃꯗꯨ ꯑꯦꯔꯦꯁ ꯀꯝꯄꯜꯁꯔꯤ ꯇꯧꯅꯦꯕ꯫ ꯃꯣꯏꯅ ꯀꯔꯤꯒꯤ ꯇꯧꯗꯕꯅꯣꯕ? ꯃꯣꯏꯒꯤ ꯄ꯭ꯔꯥꯏꯌꯣꯔꯤꯇꯤꯁꯦ ꯑꯁꯨꯛ ꯌꯥꯝ ꯋꯥꯡꯍꯜꯂꯤꯁꯦ ꯀꯔꯤꯒꯤꯅꯣꯕ? ꯐꯔꯦ, ꯂꯥꯎꯔꯦ, ꯈꯣꯡꯉꯦ, ꯃꯌꯥꯝꯅ ꯍꯥꯏꯔꯦ, ꯂꯧꯊꯣꯛꯑꯦ꯫ ꯑꯗꯨꯗꯩ ꯂꯧꯊꯣꯛꯑꯒ ꯃꯣꯏ ꯑꯦꯔꯦꯁ ꯑꯃꯗꯤ ꯇꯧꯐꯝ ꯊꯣꯛꯑꯦꯕ ꯃꯤ ꯍꯔꯤ꯫ ꯑꯩꯈꯣꯏ ꯁ꯭ꯋꯥꯏꯗꯒꯤ ꯏꯆꯥ ꯏꯁꯨ ꯑꯃꯅ ꯚꯤꯂꯦꯖ ꯚꯣꯂꯟꯇꯤꯌꯥꯔ ꯑꯃꯅ ꯈꯨꯠꯂꯥꯏ ꯑꯃ ꯄꯥꯏꯔꯒ ꯁ꯭ꯋꯥꯏ ꯆꯠꯂꯨꯕꯗꯗꯤ ꯍꯦꯛꯇ FIR ꯍꯦꯛꯇ ꯄꯥꯟꯁꯤꯜꯂꯤ꯫ "ꯅꯪ ꯐꯣꯟꯗ ꯐꯥꯎꯅꯔꯝꯕꯅꯣ, ꯅꯪ ꯑꯗꯨꯗ ꯇꯧꯔꯝꯕꯗꯣ"ꯅ ꯇꯞꯇꯥꯏ ꯇꯧꯔꯝꯗ꯭ꯔꯣ? ꯃꯣꯏ ꯃꯁꯥꯅ ꯃꯥꯒꯤ ꯄꯥꯏꯔꯤꯕ ꯄꯣꯠꯇꯣ ꯀꯩꯅꯣꯅꯦ ꯍꯥꯏ, ꯃꯦꯒꯥꯖꯤꯟꯅꯦ ꯍꯥꯏꯕ꯭ꯔꯥ ꯀꯩꯅꯣꯝ ꯍꯥꯏꯗꯥꯏꯅꯦ꯫ ꯑꯗꯨ ꯀꯅꯥꯅ ꯂꯥꯏꯁꯦꯟꯁ ꯄꯤꯕꯅꯣ? ꯑꯗꯨꯐꯥꯎ ꯁꯦꯡꯅ ꯍꯥꯏꯔꯀꯥꯟꯗ ꯑꯩꯈꯣꯏꯒꯤ ꯁꯤ ꯌꯥꯝ ꯂꯣꯏꯔꯕꯅꯤꯀꯣ, ꯂꯩꯔꯤꯕ ꯑꯩꯈꯣꯏꯅ ꯍꯦꯟꯃꯜꯂꯕꯅꯤ꯫ ꯂꯥꯜꯍꯧꯕꯁꯤꯡꯁꯦ, ꯂꯩꯔꯤꯕ ꯑꯩꯈꯣꯏꯒꯤ ꯏꯟꯁꯔꯖꯦꯟꯁꯤꯁꯤ ꯃꯨꯊꯠꯅꯕꯒꯤꯗꯃꯛꯇ ꯑꯁꯥꯝ ꯔꯥꯏꯐꯜꯁꯀꯤ ꯃꯍꯨꯠꯇ ꯀꯨꯀꯤ ꯃꯤꯂꯤꯇꯦꯟꯠꯁꯤꯡꯁꯦ ꯑꯟꯑꯣꯐꯤꯁꯤꯌꯦꯜ ꯑꯣꯏꯕ ꯔꯦꯖꯤꯃꯦꯟ ꯑꯃ ꯑꯣꯏꯅ ꯇꯣꯂꯣꯞ ꯄꯤꯔꯒ ꯏꯟꯗꯤꯌꯥꯅ ꯑꯗꯨꯅ, ꯃꯥꯅꯦ꯫ 2005ꯇꯒꯤ ꯊꯝꯃꯛꯑꯕꯅꯦ꯫ 6000 6000 ꯄꯤꯔꯒ ꯊꯝꯃꯕꯅꯦꯕ꯫ ꯁꯤꯅꯦꯕ ꯄ꯭ꯔꯣꯕ꯭ꯂꯦꯝꯁꯦ꯫ ꯁꯤꯅ ꯇꯥꯛꯄꯗꯤ ꯒꯚꯔꯟꯃꯦꯟꯠ ꯑꯣꯐ ꯏꯟꯗꯤꯌꯥꯅ ꯄꯨꯔꯥ ꯃꯈꯣꯏꯗꯤ ꯁꯞꯄꯣꯔꯠ ꯇꯧꯔꯒ, ꯁꯨꯗ ꯂꯩꯔꯤꯕꯁꯤꯡꯁꯤꯗꯤ ꯁꯞꯄꯣꯔꯠ ꯇꯧꯔꯒ 2005ꯇꯒꯤ 6000 6000 ꯄꯤꯔꯒ ꯊꯝꯒꯠꯂꯛꯄ ꯍꯥꯏꯁꯤ ꯌꯦꯡꯉꯨꯗꯅ꯫ ꯑꯁꯥꯝ ꯑꯗꯨꯅ ꯔꯥꯏꯐꯜꯁꯅ ꯂꯧꯊꯣꯛꯑꯦꯕ꯫ ꯇꯧꯒꯗꯕ ꯊꯕꯛꯇꯣ ꯑꯗꯨ ꯑꯩꯅ ꯃꯈꯣꯏꯅ ꯍꯥꯏꯅ ꯑꯗꯨꯒꯤ ꯇꯧꯒꯠꯂꯛꯑꯕꯅꯦꯕ꯫ ꯇꯣꯛꯇꯨꯗ ꯑꯩꯈꯣꯏ ꯑꯍꯨꯝ ꯄꯨꯜꯂꯦ ꯀꯣ, ꯁ꯭ꯇꯦꯠ ꯑꯃꯁꯨꯡ ꯁꯦꯟꯇꯔ ꯑꯃꯁꯨꯡ ꯑꯁꯥꯝ ꯔꯥꯏꯐꯜ꯫ ꯑꯗꯨ ꯑꯣꯏ ꯇꯥꯔꯗꯤ ꯑꯩꯈꯣꯏ ꯁ꯭ꯇꯦꯠꯀꯤ ꯇꯣꯛꯆꯔꯒꯦ ꯍꯥꯏꯕꯁꯦ ꯍꯧꯖꯤꯛ ꯍꯧꯖꯤꯛꯁꯦ ꯍꯥꯏꯗꯤ ꯑꯩꯈꯣꯏꯒꯤ ꯁꯣꯂꯨꯁꯟ ꯑꯩꯈꯣꯏꯗ ꯂꯩꯖꯔꯤꯕ꯫ ꯄ꯭ꯔꯣꯕ꯭ꯂꯦꯝ ꯑꯃ ꯊꯣꯛꯑꯒꯗꯤ ꯁꯣꯂꯨꯁꯟ ꯑꯗꯨꯝ ꯐꯪꯅꯦꯕ꯫ ꯍꯧꯖꯤꯛ ꯍꯥꯏꯕꯩ ꯋꯥꯅꯦꯕ꯫ ꯑꯇꯣꯞꯄ ꯀꯩꯝꯇ ꯌꯥꯎꯗꯕꯤꯗꯅꯦ, ꯈꯥꯂꯤ ꯃꯤꯇꯣꯞ ꯈꯟꯗꯣꯛꯄꯁꯤꯒ ꯍꯥꯏꯔꯤꯕ ꯁꯨꯁꯤꯒꯤ ꯃꯇꯥꯡꯁꯦ ꯑꯩꯈꯣꯏ ꯍꯥꯎꯁꯅ ꯂꯧꯕ ꯌꯥꯔꯤꯕ ꯍꯧꯖꯤꯛ ꯍꯧꯖꯤꯛꯁꯨ꯫ ꯀꯩꯒꯤꯅꯣ ꯍꯥꯏꯕꯗꯗꯤ ꯑꯩꯈꯣꯏꯒꯤ Honourable CM, Leader of the Houseꯅꯤ꯫ ꯃꯥꯅ ꯀꯦꯕꯤꯅꯦꯠ ꯃꯤꯐꯝ ꯑꯃ ꯐꯝꯃꯅꯤ꯫ ꯃꯥꯅ ꯃꯤꯐꯝ ꯐꯝꯕ ꯀꯥꯟꯗ ꯁ꯭ꯄꯦꯁꯦꯜ ꯁꯦꯁꯟ ꯑꯃ ꯀꯧꯗꯕ ꯌꯥꯗ꯭ꯔꯦꯅ ꯃꯣꯏ ꯃꯁꯦꯟꯅ ꯄꯨꯂꯞ ꯇꯥꯃꯤꯟꯅꯔꯅꯤ꯫ ꯒꯣꯚꯔꯅꯔꯗ ꯀꯩꯅꯣ ꯇꯧꯔꯅꯤ꯫ ꯑꯗꯨ ꯑꯣꯏꯇꯥꯔꯗꯤ ꯍꯥꯎꯁꯇꯣ ꯍꯥꯡꯗꯣꯛꯀꯥꯟꯗ ꯍꯥꯏꯔꯤꯕ ꯑꯅꯤꯁꯦ ꯕꯤꯜ ꯑꯣꯏꯅ, ꯑꯦꯛ ꯑꯣꯏꯅ ꯑꯣꯟꯊꯣꯛꯆꯕ ꯑꯩꯈꯣꯏꯗ ꯌꯥꯕꯒꯤ ꯁꯪꯕꯤꯙꯥꯟꯅ ꯄꯤꯖꯔꯤ ꯍꯥꯏꯕ꯫ ꯄꯥꯏꯅꯤꯡꯗꯦꯕ, ꯑꯗꯨꯅꯦ ꯍꯥꯏꯁꯦ꯫ ꯑꯗꯨꯅꯦꯕ ꯑꯩꯅ ꯍꯥꯏꯁꯦ꯫ ꯑꯩꯈꯣꯏ ꯍꯣꯝ ꯄꯥꯏꯕꯤꯔꯤꯕ ꯒꯣꯕꯤꯟꯗꯥꯖꯤꯗꯨꯗꯁꯨ ꯍꯪꯅꯤꯡꯉꯦꯕ, ꯅꯍꯥꯟꯒꯤ ꯑꯍꯨꯝꯗꯣ ꯃꯥꯅ ꯄꯣꯛꯆꯕ ꯃꯆꯥꯅꯦꯅ ꯊꯥꯗꯣꯛꯏꯕ꯭ꯔꯥ? ꯀꯣ, ꯃꯗꯨꯒꯤ FIR ꯀꯩꯀꯩ ꯀꯩꯝ ꯇꯧꯗ꯭ꯔꯤꯗꯨꯅ? ꯃꯥꯅ ꯄꯥꯏꯕ ꯅꯣꯡꯃꯩꯗꯨꯗꯤ ꯑꯗꯨꯝ ꯌꯥꯕ ꯖꯥꯠꯂꯥ? ꯂꯥꯌꯦꯡꯕꯗꯨ ꯐꯔꯦꯕ, ꯃꯤ ꯑꯃ ꯀꯩꯅꯣ ꯇꯧꯔꯒ ꯃꯣꯏꯒꯤ ꯂꯣꯗꯁꯨ, ꯃꯣꯏꯒꯤ ꯆꯠꯅꯕꯤꯗꯁꯨ ꯑꯗꯨꯝ ꯌꯥꯎꯖꯂꯦꯕ꯫ ꯀꯦꯗꯤ ꯑꯃ ꯐꯥꯔꯛꯄ ꯃꯇꯝꯗ ꯃꯣꯏꯗ ꯁꯤꯕ ꯌꯥꯗꯕꯅꯤ, ꯂꯥꯌꯦꯡꯕꯁꯤꯗꯤ ꯃꯣꯏꯒꯤ ꯔꯥꯏꯠꯅꯦꯕꯀꯣ꯫ ꯑꯗꯨꯕꯨ ꯑꯩꯅ ꯍꯥꯏꯅ ꯑꯦꯔꯦꯁ ꯇꯧꯔꯒ ꯂꯥꯌꯦꯡꯉꯣ ꯍꯥꯏꯕꯅꯦꯕ ꯃꯇꯝꯗꯨꯁꯨ ꯍꯥꯏꯅ꯫ ꯑꯦꯔꯦꯁ ꯇꯧꯗꯅ ꯍꯦꯛꯇ ꯄꯨꯊꯔꯛꯑꯕꯅꯦ, ꯄꯨꯊꯔꯛꯑꯦ, ꯑꯁꯥꯝ ꯔꯥꯏꯐꯜꯅ ꯑꯗꯨꯝ ꯁꯞꯄꯣꯔꯠ ꯇꯧꯔ ꯂꯣꯏ ꯊꯥꯡꯖꯜꯂꯦ꯫ ꯑꯁꯥꯝ ꯔꯥꯏꯐꯜ ꯃꯣꯏꯁꯨ ꯏꯟꯐꯣꯔꯃꯦꯁꯟ ꯑꯃ ꯁ꯭ꯇꯦꯠꯇ ꯄꯤꯒꯗꯕꯅꯦꯕ꯫ ꯁ꯭ꯇꯦꯠ ꯄꯨꯂꯤꯁꯇꯨꯗ ꯁꯤ FIR ꯑꯃ ꯄꯥꯟꯗꯕ ꯁꯨꯃꯥꯏ ꯁꯨꯃꯥꯏꯅ ꯇꯧꯔꯦꯅ꯫ ꯑꯃꯠꯇ ꯇꯧꯗ꯭ꯔꯦ꯫ ꯐꯖꯅ ꯂꯥꯌꯦꯡꯉꯦ, ꯑꯩꯈꯣꯏ ꯂꯥꯎꯕ ꯈꯣꯡꯕ ꯇꯧꯔꯦ, ꯑꯩꯈꯣꯏ ꯇꯤꯌꯥꯔ ꯒ꯭ꯌꯥꯁ ꯄꯥꯜꯍꯧꯔꯦ ꯈꯔ꯫ ꯑꯗꯨꯒ ꯐꯖꯅ ꯑꯩꯈꯣꯏꯅ ꯃꯣꯏꯒꯤ ꯂꯥꯌꯦꯡꯕꯒꯤ ꯆꯞ ꯆꯥꯕ ꯌꯥꯔꯦ, ꯃꯣꯏꯁꯤ ꯄꯨꯊꯣꯛꯄ ꯌꯥꯔꯅꯤ ꯍꯥꯏ ꯀꯥꯟꯗꯣ 12:30ꯗꯨꯗ ꯐꯖꯅ ꯍꯥꯞꯄ ꯄꯨꯊꯣꯛꯈꯤꯑꯕ꯫ ꯑꯗꯨ ꯃꯣꯏ ꯅꯣꯡꯉꯥꯜꯂꯒ ꯁ꯭ꯇꯦꯠꯃꯦꯟ ꯑꯃꯁꯨ ꯊꯣꯛꯇꯦ꯫ ꯍꯥꯏꯔꯤꯕ ꯂꯧꯊꯣꯛꯏꯁꯦ ꯃꯣꯏ ꯑꯍꯨꯝꯁꯤꯗꯤ ꯑꯩꯈꯣꯏꯅ ꯑꯦꯔꯦꯁ ꯇꯧꯔꯕ ꯄꯣꯠꯅꯦꯅ ꯑꯩꯈꯣꯏ ꯁ꯭ꯇꯦꯠ ꯁꯔꯀꯥꯔ ꯀꯩꯅꯣꯅꯁꯨ ꯍꯥꯏꯗꯦ, ꯄꯨꯂꯤꯁꯅꯁꯨ ꯍꯥꯏꯗꯦ꯫ ꯌꯥꯔꯕ꯭ꯔꯕ ꯑꯗꯨ ꯊꯥꯗꯣꯛꯇꯣꯔꯕ꯭ꯔꯕ? ꯁ꯭ꯇꯦꯠ ꯒꯚꯔꯟꯃꯦꯟꯠꯅ ꯌꯥꯕꯒꯤꯅꯤꯅꯦ꯫ ꯁꯤ ꯁ꯭ꯇꯦꯠ ꯒꯚꯔꯟꯃꯦꯟꯠꯅ ꯑꯌꯥꯕꯁꯦ ꯄꯤꯔꯤ꯫ ꯑꯗꯨꯅ ꯑꯩꯅ ꯑꯃꯤꯠ ꯁꯥꯍ, ꯑꯩꯈꯣꯏꯒꯤ ꯍꯣꯝ ꯄꯥꯏꯕꯤꯔꯤꯕꯗꯨꯗ ꯑꯃꯨꯛꯇ ꯍꯪꯖꯔꯤꯁꯦ ꯑꯗꯨꯅꯦꯕ꯫ ꯑꯗꯨ ꯑꯣꯏꯇꯥꯔꯗꯤ ꯑꯩꯈꯣꯏꯅ ꯉꯁꯤ ꯂꯥꯎꯔꯤꯕ ꯁꯨ ꯂꯧꯊꯣꯛꯀꯗꯕꯅꯤ, ꯃꯤꯇꯣꯞ ꯃꯤꯔꯥꯟꯆꯥ ꯈꯟꯗꯣꯛꯀꯗꯕꯅꯤ, ꯀꯅꯥꯅꯣꯕ ꯇꯥꯔꯛꯇꯣꯏꯁꯦ? ꯑꯗꯨ ꯑꯣꯏꯇꯥꯔꯗꯤ ꯑꯩꯒꯤꯗꯤ ꯍꯥꯏꯖꯔꯤꯁꯦ, ꯑꯩꯈꯣꯏꯒꯤ ꯃꯣꯏꯒꯤ ꯑꯣꯏꯅꯗꯤ ꯋꯥꯔꯤ ꯁꯥꯟꯅꯗꯦ, ꯚꯣꯠꯁꯤꯁꯨ ꯇꯧꯔꯛꯄ ꯌꯥꯏ, ꯇꯧꯔꯛꯇꯕ ꯌꯥꯏ, ꯈꯪꯕ ꯉꯝꯃꯤ ꯉꯝꯗꯦ ꯍꯥꯏꯅꯔꯤꯀꯣ꯫ ꯀꯔꯤꯒꯨꯝꯕ ꯁꯄꯣꯁ ꯇꯧꯔꯛꯑꯒꯗꯤ ꯁꯨꯒꯨꯝꯕ ꯃꯌꯥꯝꯁꯦ ꯑꯃꯨꯛꯇꯪ ꯋꯥꯈꯜ ꯈꯟꯊꯔꯒ ꯃꯤꯌꯥꯝꯗ, ꯑꯩꯗꯤ ꯃꯤꯌꯥꯝꯗ ꯇꯥꯔꯦ, ꯑꯩꯗꯤ ꯖꯨꯂꯤꯌꯥ ꯇꯣꯁꯥꯝ ꯆꯤꯡ ꯇꯝ ꯃꯥꯟꯅꯅꯀꯣ, ꯑꯐꯕ ꯃꯤ ꯈꯟꯗꯕ ꯌꯥꯔꯣꯏ꯫ ꯄꯥꯔꯇꯤꯗꯨꯗꯤ ꯄꯥꯔꯇꯤ ꯋꯥꯅꯦꯕ꯫ ꯑꯗꯨ ꯌꯦꯡꯉꯣ, ꯑꯩꯈꯣꯏ ꯏꯕꯦꯝꯃ, ꯑꯩꯈꯣꯏꯗꯤ ꯔꯥꯖ꯭ꯌ ꯁꯚꯥ ꯐꯝꯗꯣꯔꯝꯅꯦꯅ ꯆꯦꯟꯈ꯭ꯔꯦ꯫ ꯃꯥ ꯁꯣꯝꯗ ꯅꯥꯒꯥꯒꯤ ꯅꯍꯥꯟ ꯃꯀꯛ ꯃꯀꯛ ꯀꯛꯄꯗꯣ ꯃꯥ ꯀꯩꯝ ꯆꯪꯗꯦ꯫ ꯀꯩꯒꯤꯅꯣꯗ ꯃꯥ ꯁꯣꯝ ꯅꯥꯀꯟꯗ ꯔꯥꯖ꯭ꯌ ꯁꯚꯥ ꯂꯥꯛꯑꯣ ꯍꯥꯏꯔꯝꯅꯦꯅ꯫ ꯑꯗꯣ ꯁꯤꯒꯨꯝꯕ ꯃꯌꯥꯝꯁꯦ ꯑꯩꯈꯣꯏꯅ ꯂꯤꯗꯔ ꯑꯣꯏꯅ ꯊꯥꯒꯠꯂꯅꯤ ꯍꯧꯖꯤꯛꯀꯣ꯫ ꯍꯌꯦꯡ ꯑꯃꯨꯛ ꯂꯥꯎꯗꯣꯏꯅꯦꯕ ꯑꯩꯈꯣꯏꯅ ꯑꯃꯨꯛ꯫ ꯍꯧꯖꯤꯛꯀꯤ ꯃꯇꯝ ꯆꯥꯔꯤꯉꯩꯗꯗꯤ ꯑꯩꯈꯣꯏꯗꯤ ꯋꯥ ꯍꯥꯏꯔꯣꯏꯕ꯫ ꯑꯩꯈꯣꯏꯒꯤ ꯑꯃ ꯂꯩꯔꯤꯕ, ꯂꯣꯏꯈ꯭ꯔ ꯂꯣꯏꯔꯒ ꯂꯥꯎꯕꯤ ꯑꯃ, ꯖꯂꯥ ꯏꯕꯨꯡꯉꯣ꯫ ꯍꯧꯖꯤꯛꯇꯤ ꯑꯩꯈꯣꯏ ꯇꯨꯃꯤꯟꯅ ꯂꯣꯏ ꯂꯩꯅꯔꯦ ꯀꯣ, ꯄꯥꯝꯃꯁꯨ ꯄꯥꯝꯗ꯭ꯔꯁꯨ ꯂꯣꯏ ꯂꯩꯅꯔꯅꯤ꯫ ꯍꯌꯦꯡ ꯀꯩꯅꯣ ꯇꯧꯔꯀꯥꯟꯗꯨꯗ, ꯔꯥꯖ꯭ꯌ ꯁꯚꯥ ꯐꯝꯃꯦ ꯍꯥꯏꯔ ꯀꯥꯟꯗꯨꯗꯅ ꯑꯃꯨꯛ ꯉꯥꯡꯕꯤꯅꯦ, ꯉꯥꯡꯕꯤꯗꯦꯅꯦ, ꯑꯗꯨꯗ ꯑꯃꯨꯛ ꯂꯥꯎꯔꯛꯇꯣꯏꯅꯦꯕ꯫ ꯑꯩꯅ ꯍꯥꯏꯅ ꯍꯧꯖꯤꯛꯇꯤ ꯆꯍꯤ 6ꯅꯤ ꯇꯧꯔꯨꯗꯣꯏꯗꯣ, ꯑꯗꯨ ꯑꯣꯏꯇꯥꯔꯗꯤ ꯑꯐꯕ ꯃꯤꯆꯝꯗꯒꯤ ꯑꯣꯏꯔꯁꯨ ꯃꯌꯥꯝꯗꯒꯤ ꯑꯐꯕ ꯑꯃ ꯈꯟꯒꯠꯂꯒ ꯔꯥꯖ꯭ꯌ ꯁꯚꯥꯗꯣ ꯃꯇꯝ ꯈꯔ ꯐꯝꯍꯜꯂꯣꯕ꯫ ꯑꯣꯖꯥ ꯕꯤꯃꯣꯜ ꯑꯃꯔꯣꯝꯗ ꯀꯣꯡꯒ꯭ꯔꯦꯁ ꯑꯗꯨ ꯑꯗꯥ ꯍꯥꯏꯔꯒꯁꯨ ꯃꯥꯅ ꯄꯥꯔꯂꯤꯌꯥꯃꯦꯟꯗ ꯈꯤꯇꯪ ꯃꯈꯣꯟ ꯊꯣꯛꯄ ꯉꯝꯕꯒꯤꯗꯃꯛꯇ ꯃꯤꯌꯥꯝꯁꯦ ꯈꯔꯗꯤ ꯅꯤꯜꯂꯤꯅꯦꯕ꯫ ꯍꯣꯏ, ꯃꯥꯁꯨ ꯃꯥꯏ ꯄꯥꯔꯇꯤꯒꯤ ꯏꯊꯤꯛꯁ ꯂꯩꯕꯅꯤꯅ ꯂꯩꯊꯣꯛ ꯂꯩꯁꯤꯟꯗꯤ ꯈꯔ ꯌꯥꯎꯏ, ꯃꯥꯏ ꯄ꯭ꯔꯣꯇꯣꯀꯣꯜ ꯆꯨꯝꯕ ꯂꯥꯟꯕ ꯈꯔꯗꯤ ꯂꯩ꯫ ꯇꯧꯕꯇꯕꯨ ꯚꯣꯏꯁ ꯑꯃꯗꯤ ꯊꯣꯛꯏꯑꯕ꯫ ꯑꯗꯨꯕꯨ ꯑꯩꯈꯣꯏꯒꯤ ꯏꯆꯦꯝꯃ ꯁꯥꯔꯗꯥ ꯍꯌꯦꯡ ꯔꯥꯖ꯭ꯌ ꯁꯚꯥꯗ ꯚꯣꯏꯁ ꯊꯣꯛꯄ ꯉꯝꯒꯗ꯭ꯔꯕ? ꯃꯥꯒꯤ ꯄꯥꯔꯇꯤ ꯂꯤꯗꯔ ꯑꯣꯏꯅ ꯁꯦꯄꯔꯦꯠ ꯄꯤꯌꯣꯅ ꯃꯦ 3ꯔꯗꯒꯤ ꯂꯥꯟꯗꯥꯔꯛꯑꯕ ꯀꯥꯡꯕꯨꯗꯨꯗ ꯃꯥꯒꯤ ꯄꯥꯔꯇꯤꯗꯒꯤ ꯇꯔꯦꯠ ꯌꯥꯎꯔꯤꯕꯗꯨꯗ ꯋꯥꯍꯩ ꯑꯝꯇ MLA ꯅꯣꯏ ꯇꯧꯔꯤꯁꯤ ꯌꯥꯗꯦ, ꯅꯣꯏ ꯑꯩꯈꯣꯏꯒꯤ ꯄꯥꯔꯇꯤꯒꯤ ꯏꯊꯤꯛꯁ ꯀꯥꯏꯕꯅꯦꯅ ꯄꯥꯅꯤꯁꯃꯦꯟ ꯑꯝꯇ ꯄꯤꯕ ꯉꯝꯗꯕ ꯃꯥꯅ ꯔꯥꯖ꯭ꯌ ꯁꯚꯥꯗ ꯀꯔꯤꯅꯣꯕ ꯂꯥꯎꯔꯛꯇꯣꯏꯁꯦ? ꯈꯜꯂꯣꯕ, ꯌꯥꯝ ꯂꯨꯕ꯫ ꯑꯩꯈꯣꯏ ꯑꯗꯨꯅꯦ, ꯑꯩꯈꯣꯏꯗꯤ ꯂꯤꯗꯔ ꯈꯟꯕꯗꯁꯨꯅꯦ ꯑꯗꯨꯝ ꯄ꯭ꯔꯖꯥ ꯇꯨꯃꯤꯟꯅ ꯂꯩꯅꯦꯕ꯫ ꯑꯗꯨꯒ ꯍꯌꯦꯡ ꯆꯥꯀꯥꯟꯗ ꯅꯣꯏꯅ ꯇꯧꯕꯅꯤ, ꯅꯣꯏꯅ ꯇꯧꯕꯅꯤ ꯍꯥꯏꯗꯣꯏꯅꯦꯕ ꯍꯧꯖꯤꯛꯁꯨ ꯑꯃꯨꯛ ꯑꯩꯈꯣꯏꯁꯦ꯫ ꯁꯤꯅꯦꯕ ꯑꯩꯅ ꯍꯥꯏꯅ, ꯑꯇꯣꯞꯄ ꯂꯩꯔꯤ, ꯑꯩꯈꯣꯏꯒꯤ ꯃꯌꯥꯝ ꯑꯃ ꯂꯩꯖꯔꯤꯀꯣ꯫ ꯑꯗꯨꯒꯨꯝꯕꯗꯒꯤ ꯑꯐꯕ ꯑꯃ ꯇꯥꯏꯃꯤꯡ, ꯃꯐꯝ ꯃꯇꯝ ꯃꯇꯥꯡꯅꯅꯦꯕ꯫ ꯃꯥꯕꯨ ꯅꯨꯡꯁꯤꯗꯦ ꯍꯥꯏꯕ ꯅꯠꯇꯦ, ꯃꯥꯕꯨ ꯇꯣꯉꯥꯟꯕ ꯌꯦꯡꯊꯤꯅꯕ ꯅꯠꯇꯦ, ꯃꯥꯒꯤ ꯄꯣꯁꯇꯨ ꯆꯠꯅꯤꯡꯕꯒꯤ ꯑꯩꯈꯣꯏꯅ ꯋꯥꯔꯧꯕ ꯂꯩꯇꯦ꯫ ꯇꯧꯕꯇꯕꯨ ꯍꯧꯖꯤꯛꯇꯤ ꯂꯩꯕꯥꯛ ꯀꯟꯁꯤ ꯍꯥꯏꯇꯥꯔꯒꯗꯤ ꯑꯩꯈꯣꯏꯅ ꯑꯗꯨꯝ ꯍꯟꯖꯟ ꯍꯟꯖꯟ ꯍꯥꯏꯖꯔ ꯂꯩꯕꯗꯣ, ꯃꯇꯝꯁꯨꯡꯒꯤ ꯏꯃꯥ ꯏꯕꯦꯜꯁꯤꯡ ꯊꯦꯡꯅꯕ ꯉꯝꯕ ꯅꯠꯇ꯭ꯔꯥ? ꯑꯩꯈꯣꯏ ꯗꯤꯁꯦꯝꯕꯔ 12 ꯇꯧꯔꯤꯗꯣ, ꯑꯩꯈꯣꯏ ꯑꯊꯧꯕ ꯏꯔꯥꯕꯣꯠꯀꯨꯝꯕ, ꯊꯪꯒꯥꯜ ꯖꯦꯅꯦꯔꯦꯜ ꯃꯌꯥꯝ ꯂꯩꯔꯤꯗꯅ, ꯃꯈꯣꯏꯒꯨꯝꯕ ꯈꯔ ꯊꯤꯔꯒ ꯊꯥꯕ ꯃꯊꯧ ꯇꯥꯏ ꯍꯥꯏꯕ ꯊꯦꯡꯅꯁꯦ ꯍꯥꯏꯗꯤ꯫ ꯑꯗꯣ ꯁꯦꯡꯅ ꯍꯥꯏꯔꯕꯗ ꯑꯩꯈꯣꯏꯒꯤ ꯂꯩꯈꯤꯗ꯭ꯔꯕ ꯑꯂꯝꯗꯤꯟ ꯑꯗꯨꯝ ꯊꯦꯡꯅꯔꯝꯃꯦꯕ꯫ ꯑꯗꯨꯝ ꯑꯍꯜꯁꯤꯡꯁꯦ ꯂꯥꯏꯔꯤꯛ ꯍꯩꯖꯗ꯭ꯔꯒꯁꯨ ꯂꯥꯏꯁꯨꯗꯤ ꯂꯣꯏ ꯈꯪꯉꯤ, ꯂꯩꯕꯥꯛ ꯅꯨꯡꯁꯤꯕ꯫ ꯍꯧꯖꯤꯛ ꯗꯔꯀꯥꯔ ꯑꯣꯏꯁꯦ ꯂꯩꯕꯥꯛ ꯅꯨꯡꯁꯤꯕ ꯃꯤꯅꯦꯕ꯫ ꯄꯩꯁꯥ ꯅꯨꯡꯁꯤꯕ, ꯃꯥꯏ ꯄꯣꯖꯤꯁꯟ ꯅꯨꯡꯁꯤꯕꯗꯨꯅ ꯁꯨꯝ ꯊꯥ ꯂꯩꯔꯒꯗꯤ ꯁꯦꯟꯇꯔꯅ ꯑꯗꯨꯝ ꯈꯨꯠꯂꯥꯏꯅ ꯁꯥꯟꯅꯕꯤꯔꯛꯀꯅꯤ ꯍꯥꯏꯕ꯫ ꯁꯥꯟꯁꯨ ꯁꯥꯟꯅꯔꯦꯕ꯫ ꯑꯩ ꯍꯟꯗꯛ ꯊꯥ ꯑꯃꯅꯤ ꯑꯩꯅ ꯀꯣꯏꯆꯠ ꯆꯠꯂꯒ ꯑꯣꯄꯣꯖꯤꯁꯟ, ꯔꯨꯂꯤꯡ ꯀꯔꯤ ꯀꯔꯥ ꯂꯣꯏ ꯆꯠꯂꯒ ꯋꯥꯔꯤ ꯁꯥꯟꯅꯔꯤ ꯃꯌꯥꯝꯁꯦ꯫ ꯑꯗꯣ ꯃꯣꯏꯒꯤ ꯊꯃꯣꯏꯗ ꯑꯩꯈꯣꯏ ꯃꯅꯤꯄꯨꯔꯁꯦ ꯀꯟꯕꯤꯒꯦ, ꯑꯩꯈꯣꯏ ꯃꯅꯤꯄꯨꯔꯁꯦ ꯑꯃꯨꯛꯇꯪꯗꯤ ꯁꯥꯟꯇꯤ ꯂꯩꯒꯦ ꯍꯥꯏꯕꯒꯤ ꯋꯥꯈꯜ ꯑꯝꯇ ꯂꯩꯍꯧꯗꯦꯕ꯫ ꯅꯣꯏꯒꯤ ꯁ꯭ꯇꯦꯠꯅ ꯇꯧꯒꯗꯕꯅꯤ, ꯅꯣꯏ ꯂꯤꯗꯔꯁꯤꯡꯅꯅꯤꯅꯦ꯫ ꯅꯣꯏ ꯂꯤꯗꯔꯁꯤꯡꯗꯣ ꯍꯥꯟꯅ ꯒ꯭ꯌꯥꯟ ꯇꯥꯍꯜꯂꯨꯅꯦ꯫ ꯂꯣ ꯑꯦꯟ ꯑꯣꯔꯗꯔ ꯅꯣꯏ ꯁ꯭ꯇꯦꯠ ꯁꯕꯖꯦꯛꯅꯤꯅꯦ꯫ ꯅꯣꯏ ꯁꯨꯄ꯭ꯔꯤꯝ ꯀꯣꯔꯠꯅꯕꯨ ꯍꯥꯏꯗꯣꯛꯈ꯭ꯔꯗꯨꯗꯤ ꯍꯥꯏꯔꯛꯑꯦꯕ꯫ ꯀꯅꯥ ꯇꯥꯏ? ꯑꯩꯈꯣꯏ ꯂꯥꯗ ꯑꯗꯨꯝ ꯇꯥꯔꯛꯇ꯭ꯔꯣ? ꯃꯥꯅꯤꯅꯦ, ꯗꯦꯜꯂꯤꯗ ꯂꯥꯛꯄ ꯃꯇꯝꯗ ꯃꯅꯤꯄꯨꯔꯒꯤ ꯏꯁꯨ ꯑꯝꯇ ꯍꯥꯏꯗꯦ, ꯄꯩꯁꯥ ꯅꯤꯕ ꯑꯣꯏꯅ ꯂꯥꯛꯑꯦꯅ꯫ ꯃꯤ ꯑꯃ ꯊꯣꯛꯄꯤꯔꯤꯗꯨꯅꯤ꯫ ꯌꯦꯁ, ꯌꯥꯝ ꯏꯀꯥꯏꯅꯤꯡꯉꯥꯏꯒꯤ ꯑꯗꯨꯅꯕꯨ ꯊꯕꯛꯅꯤ꯫ ꯍꯥꯏꯗꯦ꯫ ꯑꯗꯣ ꯍꯟꯗꯛꯀꯤꯁꯤꯗꯁꯨ, ꯐꯣꯔ ꯑꯦꯛꯖꯥꯝꯄꯜ, ꯁꯤꯗꯤ ꯀ꯭ꯂꯤꯟ ꯑꯦꯟ ꯀ꯭ꯂꯤꯌꯥꯔꯗ ꯊꯣꯛꯈ꯭ꯔꯕꯅꯤ꯫ ꯑꯣꯅꯔꯦꯕꯜ CMꯅ ꯑꯥꯗ ꯍꯥꯏꯔꯨꯔꯦ, ꯁꯥꯟꯇꯤ ꯂꯩꯔꯦꯅ꯫ ꯁꯣꯝꯗ ꯀꯣꯕ꯭ꯔꯥ ꯑꯍꯨꯝꯅꯤ ꯌꯦꯡꯉꯨ, ꯅꯪꯅ ꯑꯃꯁꯨ ꯑꯃꯨꯛ ꯍꯦꯜꯂꯦ ꯍꯥꯏꯔꯛꯏꯗꯣ꯫ ꯌꯦꯁ, ꯑꯃ ꯍꯦꯟꯈ꯭ꯔꯦ꯫ ꯑꯗꯨꯅꯤ꯫ ꯑꯗꯨꯅꯗꯤ ꯇꯥꯛꯑꯦ꯫ ꯑꯗꯨꯒꯤ ꯄꯥꯎꯗꯝꯗꯨꯅ, ꯑꯗꯨꯒꯤ ꯔꯤꯄꯣꯔꯠꯇꯨꯅꯅꯦꯕ ꯃꯇꯨꯡ ꯏꯟꯅ ꯃꯣꯏꯗꯤ ꯑꯥꯗꯗꯤ ꯂꯩꯖꯔꯤꯗꯣ, ꯑꯗꯨꯒ ꯃꯅꯨꯡꯗꯅ ꯑꯃꯨꯛ ꯅꯤ ꯊꯥꯖꯤꯜꯂꯛꯏꯁꯦ ꯌꯦꯡꯉꯨꯅꯦ꯫ ꯌꯥꯝꯅ ꯂꯣꯖꯤꯛ ꯑꯃ ꯂꯩꯔꯤꯕ, ꯌꯥꯝꯅꯅꯦ, ꯑꯩꯅ ꯍꯥꯏꯁꯤꯅꯦ ꯃꯤ꯫ ꯑꯗꯨ ꯁꯔꯨꯛꯄꯨꯗꯤ ꯏꯁꯦꯡ ꯁꯦꯡꯅ, "ꯑꯦ ꯁꯥꯔ, ꯑꯩꯗꯤꯅꯦ ꯂꯥꯛꯇꯤ ꯂꯥꯛꯆꯕ ꯋꯥꯗꯅ ꯑꯩ ꯁ꯭ꯇꯦꯠꯇꯣ ꯃꯩ ꯌꯥꯝ ꯆꯥꯛꯑꯦ꯫ ꯍꯟꯗꯛꯇꯅꯦ ꯅꯥꯒꯥ ꯃꯀꯛ ꯃꯀꯛ ꯀꯛꯂ ꯇꯧꯋꯦ, ꯃꯣꯏꯒꯤꯗꯤ ꯊꯥꯗꯣꯛꯑꯣ, ꯁꯨꯃꯥꯏꯅ ꯊꯥꯗꯣꯛꯍꯜꯂꯦ꯫ ꯑꯗꯨꯝ ꯌꯥꯅꯅꯕꯅ ꯑꯩ ꯀꯟꯅ ꯍꯣꯠꯅꯕꯅꯦ, ꯑꯗꯨꯒ ꯑꯩꯈꯣꯏꯒꯤꯗ ꯁꯨꯝ ꯑꯩꯈꯣꯏ ꯅꯥꯒꯥ ꯀꯥꯡꯕꯨꯗꯅ ꯐꯨꯔꯨꯞ ꯑꯃꯗꯅ ꯁꯨꯃꯥꯏꯅ ꯇꯧꯔꯝꯃꯦ꯫" ꯑꯗꯨꯅ ꯃꯁꯤ ꯑꯁꯦꯡꯕ ꯄꯥꯎꯗꯝ ꯑꯁꯦꯡꯕ ꯇꯝꯗꯦꯕ꯫ ꯇꯝꯃꯣ ꯍꯥꯏꯕ ꯑꯗꯨꯅꯦ ꯍꯥꯏꯗꯤ ꯑꯩꯅ ꯍꯥꯏꯗꯤ ꯍꯥꯏꯅ꯫ ꯑꯗꯨꯒꯤ ꯅꯤꯇꯤ ꯑꯌꯣꯒꯀꯤꯗꯨꯗ ꯑꯁꯦꯡꯕ ꯄꯥꯎꯗꯝꯁꯦ ꯃꯍꯥꯛ ꯇꯝꯕ ꯌꯥꯏ, ꯇꯝꯗꯦ꯫ ꯏꯚꯟ ꯑꯩꯈꯣꯏ ꯇꯥꯃꯤꯜ ꯅꯥꯗꯨꯒꯤ TVKꯒꯤ ꯕꯤꯖꯦ ꯊꯂꯥꯄꯊꯤ, ꯑꯗꯨꯅꯕꯨ ꯍꯥꯏꯕꯤꯔꯤꯗꯨꯅꯤ꯫ ꯃꯥꯒꯤ ꯑꯗꯨꯝ ꯍꯥꯏꯗꯤ ꯅꯤꯠꯀꯤ ꯆꯞ ꯆꯥꯕꯗꯣ, ꯍꯟꯗꯛ ꯃꯌꯥꯝ ꯁꯤꯕ ꯈꯣꯠꯄꯩ ꯇꯧꯕ, ꯁꯤꯗ ꯅꯤꯠꯀꯤꯁꯦ ꯁꯦꯝꯗꯣꯛꯁꯤ ꯈꯣꯠꯇꯣꯛꯁꯤ ꯍꯥꯏꯗꯅ ꯃꯊꯃꯣꯏꯗ ꯐꯥꯎꯕꯗꯣ ꯑꯁꯦꯡꯕ ꯊꯣꯛꯏꯕ ꯏꯁꯨꯁꯦ ꯑꯗꯨꯝ ꯄꯨꯈꯠꯂꯦꯕ꯫ ꯄꯨꯈꯠꯂꯦ, ꯄꯨꯈꯠꯂꯦ꯫ ꯑꯗꯣ ꯁꯥꯎꯠꯀꯤ ꯅꯨꯄꯥ ꯑꯃꯅꯁꯨ ꯍꯥꯏꯗꯨꯗꯤ, ꯑꯩꯈꯣꯏ ꯕꯦꯠꯀ ꯑꯗꯨꯝ ꯁꯥꯎꯠ ꯐꯤꯂꯝꯗꯒ ꯁꯥꯕ ꯅꯨꯄꯥꯗꯣ, ꯑꯩꯈꯣꯏ ꯃꯅꯤꯄꯨꯔ ꯃꯇꯥꯡ ꯃꯥꯁꯨ ꯌꯥꯝ ꯉꯥꯡꯕꯤꯕꯅꯦꯕ꯫ ꯑꯗꯣ ꯃꯥ ꯍꯥꯏꯗꯨꯅꯦ, ꯑꯩꯈꯣꯏ ꯂꯤꯗꯔꯒꯤ ꯄ꯭ꯔꯣꯕ꯭ꯂꯦꯝ ꯃꯥ ꯑꯗꯨꯝ ꯍꯥꯏ ꯂꯩꯕꯅꯦꯕ꯫ ꯄ꯭ꯔꯀꯥꯁ ꯀꯩꯅꯣꯗꯣ, ꯑꯗꯨꯏꯗꯣ꯫ ꯑꯗꯨꯅ ꯑꯩꯅ ꯍꯥꯏꯅꯤꯡꯉꯤꯁꯤꯅꯤ, ꯁꯤꯗꯩꯁꯤꯗ ꯑꯩꯈꯣꯏꯅ ꯇꯥꯔꯒ ꯑꯩꯈꯣꯏ ꯄ꯭ꯔꯖꯥ ꯃꯌꯥꯝꯁꯨ ꯍꯧꯖꯤꯛꯁꯨ ꯒ꯭ꯌꯥꯟ ꯇꯥꯗ꯭ꯔꯤꯑꯕꯀꯣ꯫ ꯑꯗꯣ ꯑꯩꯈꯣꯏꯗꯤ, ꯑꯩꯅ ꯍꯥꯏꯖꯔꯤꯗꯤ, ꯑꯣꯏꯅꯤꯡꯕ ꯑꯣꯏꯖꯧ, ꯄꯥꯏꯅꯤꯡꯕ ꯄꯥꯏꯖꯧ, ꯅꯊꯧ ꯅꯥꯐꯨꯗꯣ ꯍꯥꯏꯕꯅꯦꯕ꯫ ꯍꯧꯖꯤꯛꯁꯨ, ꯑꯦꯔꯥ, ꯑꯩ ꯁꯦꯟꯇꯔ ꯆꯠꯇꯣꯏ ꯀꯩꯅꯣꯗ, ꯑꯩꯁꯨ ꯁ꯭ꯇꯦꯠꯁꯤꯃꯒꯤ CMꯅꯤꯗ, ꯑꯩꯒꯤ ꯀꯩꯅꯣ ꯀꯧꯔꯒꯦ, ꯑꯩ ꯁ꯭ꯄꯦꯁꯦꯜ ꯁꯦꯁꯟ ꯑꯃ ꯀꯧꯔꯒꯦ, ꯀꯦꯕꯤꯅꯦꯠ ꯐꯝꯃꯒꯦ, ꯑꯩꯅ ꯑꯣꯏꯅ ꯂꯣꯁꯦ ꯄꯥꯁ ꯇꯧꯖꯔꯒ, ꯑꯩꯈꯣꯏꯒꯤ ꯑꯦꯁꯦꯝꯕ꯭ꯂꯤꯗꯒꯤ, ꯑꯩꯈꯣꯏ ꯍꯥꯎꯁꯇꯒꯤ ꯄꯥꯁ ꯇꯧꯖꯔꯒ ꯑꯩ ꯑꯣꯏꯅ ꯇꯧꯖꯔꯒꯦꯅ ꯑꯗꯨꯝꯕ ꯋꯥꯈꯜ ꯑꯃ ꯊꯥꯗꯣꯛꯑꯣ, ꯁꯦꯟꯇꯔꯗ ꯀꯥꯎꯊꯣꯛꯈ꯭ꯔꯒ ꯉꯥꯛꯇꯪ꯫ ꯑꯗꯨ ꯊꯦꯡꯅꯁꯦꯕ꯫ ꯀꯅꯥꯅ ꯍꯦꯟꯖꯟ ꯉꯝꯗꯣꯏꯅꯣ? ꯃꯥꯅꯦ꯫ ꯃꯗꯨꯒꯤ ꯄꯣꯠꯇꯨ ꯌꯥꯎꯗꯕ ꯉꯥꯛꯇ ꯉꯥꯏꯔꯦ꯫ ꯑꯗꯨꯅ ꯎꯄꯥꯏ ꯂꯩꯔꯣꯏ꯫ ꯑꯩꯅ ꯍꯥꯏꯁꯤꯅꯦ, ꯑꯩꯈꯣꯏ ꯍꯣꯝꯗꯨꯅꯦ ꯑꯃꯨꯛꯇꯪ ꯍꯪꯅꯤꯡꯉꯤꯁꯦ, ꯃꯣꯏꯗꯣ ꯑꯗꯨꯝ ꯌꯥꯔꯕ꯭ꯔꯥ? ꯃꯣꯏ ꯑꯍꯨꯝ ꯆꯠꯂꯝꯃꯤꯗꯣ ꯃꯌꯨꯝ ꯌꯧꯍꯟꯈ꯭ꯔꯕ꯭ꯔꯥ? ꯅꯠꯇ꯭ꯔꯒ ꯀꯔꯥꯏ ꯀꯔꯥꯏꯗ ꯊꯝꯕꯤꯔꯤ ꯃꯣꯏ? ꯑꯗꯨ ꯄꯥꯎꯈꯨꯝꯗꯨꯁꯨ ꯈꯔ ꯄꯥꯝꯃꯦꯕ ꯑꯩꯗꯣ꯫ ꯍꯣꯁꯄꯤꯇꯥꯜꯗ, CCꯄꯨꯔ ꯍꯣꯁꯄꯤꯇꯥꯜꯗ ꯂꯩ ꯃꯣꯏ ꯑꯍꯨꯝ ꯍꯧꯖꯤꯛ꯫ ꯈꯪꯗꯦ, ꯇꯧꯔꯤꯕ ꯂꯤꯂꯥꯁꯦ ꯀꯔꯤ ꯍꯥꯏꯗꯣꯏꯅꯣ ꯈꯪꯗ꯭ꯔꯦ꯫ ꯌꯥꯝ ꯍꯦꯟꯃꯜꯂꯦ, ꯌꯥꯝ ꯍꯦꯟꯃꯜꯂꯦ꯫ ꯑꯁꯤꯁꯨꯕ ꯇꯔꯦꯠꯔꯛꯇꯤ ꯀꯥꯔꯦꯌꯦ꯫ ꯇꯔꯦꯠꯔꯛꯇꯣ ꯑꯅꯤꯗꯒꯤ ꯀꯥꯔꯤ ꯉꯥꯛꯇꯅꯤ꯫ ꯋꯥꯈꯜꯗꯣ ꯈꯔꯗꯤ ꯈꯟꯊꯕ ꯃꯇꯝ ꯌꯧꯔꯕꯅꯤ꯫ ꯅꯣꯛꯁꯟꯅꯗꯅ, ꯑꯗꯩ ꯇꯞꯄ ꯁꯥꯔꯒ, ꯂꯥꯟꯖꯗꯕꯗꯤ ꯍꯦꯛ ꯁꯥꯔꯒ, ꯑꯗꯨꯒ ꯅꯤꯌꯣꯝꯗꯤ ꯑꯝꯇ ꯇꯧꯗꯕ꯫ ꯀꯥꯟꯗꯦꯕ ꯑꯗꯨꯝꯕ ꯃꯌꯥꯝ꯫ ꯑꯗꯨꯗꯩ ꯉꯁꯤꯅ 18 ꯖꯨꯟꯒꯁꯤ ꯂꯥꯏ ꯈꯨꯔꯨꯝ ꯌꯥꯝ ꯂꯥꯛꯏꯅꯦ꯫ ꯉꯁꯤꯗꯤ MLA ꯈꯔꯒꯁꯨ ꯑꯗꯨꯝ ꯎꯏꯅꯦ ꯑꯩꯅ ꯃꯦꯗꯤꯌꯥꯗ ꯀꯩꯗ꯫ 18 ꯖꯨꯟꯒ ꯅꯨꯡꯁꯤꯈꯠꯂꯛꯑ ꯃꯥꯜꯂꯦ ꯍꯧꯖꯤꯛꯇꯤ ꯂꯣꯏꯅꯃꯛ꯫ ꯌꯥꯝ ꯋꯥꯔꯦꯕ꯫ ꯑꯗꯨꯅꯅꯦ ꯑꯩꯅ ꯍꯥꯏꯅꯤꯡꯁꯦ, ꯑꯩꯗꯤꯀꯣ ꯉꯥꯡꯉꯒꯗꯤ ꯕꯟ ꯂꯩꯇꯕꯅꯤꯅꯅꯦ, ꯃꯣꯏꯅꯗꯤ ꯅꯨꯡꯁꯤꯗꯕ, ꯀꯟꯅ ꯉꯥꯡꯕꯤꯁꯨ ꯇꯥꯕ, ꯀꯟꯕꯗꯤ ꯅꯠꯇꯦꯕ꯫ ꯑꯩ ꯏꯁꯥꯒꯤ ꯑꯣꯏꯅ ꯑꯗꯨꯝ ꯈꯣꯟꯁꯦ ꯈꯔ ꯆꯥꯎꯕꯅꯦꯕꯀꯣ꯫ ꯑꯗꯨꯅ ꯀꯟꯕ ꯃꯥꯟꯕ꯫ ꯑꯗꯨꯅ ꯑꯩꯅ ꯍꯥꯏꯅ, ꯇꯁꯦꯡꯅ ꯂꯤꯗꯔ ꯑꯣꯏꯅ ꯊꯣꯛꯑꯒꯦ, ꯂꯩꯕꯥꯛꯁꯤꯕꯨ ꯃꯤꯌꯥꯝꯁꯦ, ꯄ꯭ꯔꯖꯥ ꯃꯤꯌꯥꯝꯁꯤꯒꯤ ꯄ꯭ꯔꯣꯇꯦꯛꯁꯟ ꯇꯧꯔꯒꯦ, ꯑꯁꯦꯡꯕ ꯊꯕꯛ ꯇꯧ ꯍꯥꯏꯕꯅꯤꯗ꯫ ꯄꯩꯁꯥꯗꯨꯗꯤ ꯀꯣꯟꯅ ꯂꯥꯛꯆꯅꯤ꯫ ꯐꯕꯨ ꯐꯔꯒꯗꯤ ꯂꯣꯏꯅꯃꯛ ꯃꯣꯏꯒꯤ ꯑꯣꯏꯗꯣꯏ ꯉꯥꯛꯇ ꯅꯠꯇ꯭ꯔꯣ? ꯑꯩꯈꯣꯏꯅ ꯑꯗꯨꯝ ꯍꯟꯖꯟ ꯍꯟꯖꯟ ꯃꯣꯏꯗ ꯄꯤ ꯂꯩꯔꯒꯗꯤ, 100 ꯄꯤꯔꯛꯄꯗꯨꯗꯒꯅꯤ 20 20ꯗ ꯇꯣꯡꯁꯤꯜꯂꯁꯨ ꯑꯗꯨꯝ ꯐꯅ ꯀꯨꯏꯅ ꯃꯣꯏ ꯑꯗꯨꯝ ꯃꯣꯏ ꯆꯂꯥꯏꯖꯕ ꯌꯥꯅꯤ ꯍꯥꯏꯕꯅꯤꯗ꯫ ꯍꯧꯖꯤꯛ ꯍꯧꯖꯤꯛ ꯀꯟꯗꯤꯁꯟ, ꯃꯤ ꯃꯈꯣꯡ ꯃꯊꯨꯝ ꯈꯪꯗꯕ꯫ ꯌꯦꯡꯉꯨ, ꯑꯩ ꯉꯔꯥꯡ ꯃꯈꯥꯟꯗ ꯆꯠꯂꯨꯕꯗꯣ, ꯃꯣꯏꯅ ꯀꯞꯐꯧꯔꯤꯕ, ꯍꯧꯖꯤꯛ ꯗꯤꯄ꯭ꯔꯦꯁꯟ ꯑꯣꯏꯗꯅ ꯖꯦꯅꯤꯝꯁꯇ ꯑꯍꯨꯝ ꯅꯠꯇ꯭ꯔ ꯄꯨꯈꯠꯂꯛꯏꯗꯣ? ꯌꯦꯡꯉꯨ, ꯐꯦꯃꯤꯂꯤ ꯀꯩꯅꯣꯅꯤ, ꯚꯤꯛꯇꯤꯝ ꯀꯥꯡꯕꯨꯒꯤꯅꯤ꯫ ꯑꯗꯣ ꯍꯧꯅꯔꯤꯕ꯭ꯔꯥ ꯍꯥꯏꯕꯅꯤꯗ, ꯃꯥꯒꯤ ꯅꯨꯄꯤ ꯑꯉꯥꯡ, ꯃꯥꯏ ꯃꯆꯥ ꯃꯁꯨꯗ ꯍꯥꯏꯔꯤꯕ ꯃꯌꯥꯝꯁꯤꯗ ꯊꯣꯛꯄ ꯇꯥꯔꯗꯤ ꯃꯣꯏ ꯀꯔꯤ ꯑꯣꯏꯗꯣꯔꯤꯒꯦꯕ? ꯃꯥꯅꯦ꯫ ꯉꯔꯥꯡ ꯑꯃꯨꯛ ꯑꯣꯛꯇꯣ ꯗ꯭ꯔꯥꯏꯚꯔꯒꯤ ꯅꯨꯄꯤꯗꯨꯅ ꯃꯅꯒꯟꯗ ꯃꯆꯥ ꯆꯍꯤ ꯐꯥꯗ꯭ꯔꯤꯕꯗꯨꯃ ꯄꯣꯔꯒ ꯇꯧꯍꯧꯔꯤꯕ ꯐꯤꯕꯝꯗꯣ ꯌꯦꯡꯉꯨ꯫ ꯊꯦꯝꯗꯗꯤ ꯌꯥꯗꯕꯅ ꯁ꯭ꯇ꯭ꯔꯣꯡ ꯑꯣꯏꯌꯨ, ꯁ꯭ꯇ꯭ꯔꯣꯡ ꯑꯣꯏꯌꯨ ꯍꯥꯏꯕ꯫ ꯃꯥꯅꯦ꯫ ꯍꯦꯛ ꯇꯥꯕꯗꯗꯤ ꯀꯩꯁꯨ ꯅꯨꯡꯉꯥꯏꯕ ꯊꯕꯛ ꯅꯠꯇꯦꯕ꯫ ꯑꯗꯨꯅ ꯅꯤꯡꯁꯤꯡꯒꯅꯨ ꯑꯗꯣ ꯍꯥꯏꯕꯁꯨ ꯍꯥꯏꯕꯩ ꯋꯥꯅꯤ, ꯅꯣꯏ ꯁ꯭ꯇ꯭ꯔꯣꯡ ꯑꯣꯏꯒꯗꯕꯅꯤ, ꯖꯁꯇꯤꯁ ꯇꯥ ꯍꯥꯏꯖꯕꯩ ꯋꯥꯅꯤ, ꯀꯅꯥꯅꯁꯨ ꯀꯩꯁꯨ ꯉꯝꯃꯣꯏꯕ, ꯖꯨꯂꯤꯌꯥ, ꯑꯩꯉꯣꯟꯗ ꯑꯣꯏꯔꯁꯨ ꯉꯝꯃꯣꯏꯕ꯫ ꯑꯗꯣ ꯈꯤꯇꯪꯗꯤ ꯈꯟꯕꯤꯔꯣ ꯁꯤꯅꯤꯗ, ꯃꯤ ꯃꯀꯛꯅꯦꯕ ꯀꯛꯑꯒ ꯇꯧꯔꯛꯏ ꯃꯌꯥꯝꯁꯦ꯫ ꯁꯤꯁꯤꯗ ꯈꯗ꯭ꯔꯛ ꯃꯗ꯭ꯔꯛꯀꯤ ꯁꯦꯟꯇꯔꯅ ꯐꯅ ꯍꯥꯏꯔꯒꯁꯨ ꯑꯩꯅ ꯍꯥꯏꯁꯤꯅꯤ, ꯊꯥꯖꯤꯜꯂꯛꯏꯕ ꯈꯨꯗꯤꯡꯃꯛꯁꯦ ꯍꯌꯦꯡ ꯑꯩꯈꯣꯏꯗ ꯌꯥꯝ ꯆꯥꯎꯕ ꯄ꯭ꯔꯣꯕ꯭ꯂꯦꯝ ꯑꯃ ꯑꯣꯏꯗꯣꯏꯅꯦꯕꯀꯣ꯫ ꯃꯔꯝꯗꯤ ꯑꯥꯗꯩ ꯑꯅꯤꯗꯣ ꯊꯃꯣꯏ ꯁꯦꯡꯗꯦꯕ꯫ ꯊꯃꯣꯏꯕꯨ ꯁꯦꯡꯉꯒꯗꯤ ꯅꯍꯥꯟꯅ ꯅꯥꯒꯥ ꯌꯧꯁꯜꯂꯝꯗꯁꯨ ꯌꯥꯏꯑꯕ꯫ ꯀꯩꯅꯣ, ꯑꯩꯈꯣꯏꯒꯤ ꯑꯉꯥꯡ ꯃꯥꯡꯉꯤꯕ ꯅꯤꯡꯊꯣꯏ ꯉꯥꯟꯕꯤ ꯍꯦꯃꯥꯖꯤ ꯀꯝꯇ ꯃꯥꯡꯉꯝꯗꯕ ꯌꯥꯏꯑꯕ꯫ ꯃꯦ 3ꯔꯗ ꯍꯧꯕꯗꯣ ꯖꯨꯟ ꯖꯨꯂꯥꯏꯗ ꯑꯗꯨꯝ ꯂꯣꯏꯁꯤꯟꯕ ꯌꯥꯏꯑꯕ꯫ ꯑꯗꯨꯕꯨ ꯑꯩꯈꯣꯏꯒꯤ ꯑꯣꯏꯔꯤꯒ ꯑꯥꯗꯒꯤ ꯄꯥꯝꯖꯕꯗꯨꯒ ꯃꯄꯥ ꯃꯄꯥ ꯆꯥꯟꯅꯈꯤꯕꯒꯤꯅꯦꯕꯀꯣ꯫ ꯑꯗꯨꯅ ꯅꯨꯡꯉꯥꯏꯇꯦꯕ꯫ ꯍꯧꯖꯤꯛ ꯑꯃꯨꯛ ꯑꯍꯨꯝ ꯄꯨꯈꯠꯂꯦ, ꯁꯤ ꯅꯨꯡꯉꯥꯏꯇꯦ꯫ ꯑꯁꯤꯗ ꯂꯦꯛꯇꯅ ꯌꯦꯡꯉꯨ ꯕꯣꯗꯤ꯫ ꯈꯨꯠꯁꯤ ꯏꯄꯨꯟ ꯄꯨꯟꯕꯒꯤ ꯀꯩꯅꯣꯁꯤꯃ ꯃꯃꯤꯁꯦ ꯑꯩꯈꯣꯏ ꯃꯃꯥꯡꯗ ꯌꯥꯝ ꯆꯥꯎꯅ ꯇꯥꯈ꯭ꯔꯦ꯫ ꯑꯗꯨꯃꯛꯄꯨ ꯍꯥꯏꯔꯤꯕ ꯑꯩꯈꯣꯏꯒꯤ ꯑꯅꯧꯕ DGP ꯃꯨꯀꯦꯁꯁꯤ ꯊꯕꯛ ꯈꯔ ꯇꯧꯔꯛꯀꯗ꯭ꯔꯥ ꯍꯥꯏꯅ ꯍꯥꯏꯗꯅ ꯃꯤꯌꯥꯝꯅ ꯑꯦꯛꯁꯄꯦꯛꯇꯦꯁꯟ ꯇꯧꯔꯤ꯫ ꯑꯗꯨꯃꯛꯄꯨ ꯍꯧꯖꯤꯛ ꯌꯥꯝ ꯀꯟꯅ ꯆꯤꯡꯒꯤ ꯃꯥꯏꯀꯩꯗ ꯑꯩꯈꯣꯏꯒꯤ ꯊꯣꯛꯏꯕꯁꯤꯒꯤ ꯏꯔꯥꯡꯁꯤꯒꯤ ꯃꯔꯛꯁꯤꯗ ꯏꯅꯧ ꯅꯧꯅ ꯑꯩꯈꯣꯏꯒꯤ ꯑꯣꯄꯔꯦꯁꯟ ꯆꯠꯊꯕꯗ ꯑꯩꯈꯣꯏ ꯈꯨꯠꯂꯥꯏ ꯐꯥꯕ ꯉꯝꯕ, ꯃꯤꯑꯣꯏ ꯆꯤꯡꯅꯕ ꯃꯤꯑꯣꯏ ꯑꯍꯨꯝꯁꯨ ꯐꯥꯒꯠꯈꯤꯕ ꯉꯝꯕ, ꯁꯨꯃꯥꯏꯅ ꯏꯅꯧ ꯅꯧꯕ ꯀꯔꯤꯒꯨꯝꯕ ꯎꯕꯁꯤꯗ ꯑꯗꯨꯃꯛ ꯃꯈꯥ ꯇꯥꯅ ꯃꯍꯥꯛꯅ ꯆꯪꯁꯜꯂꯤꯕ ꯈꯣꯡꯖꯪꯁꯤꯡꯁꯤꯗ ꯑꯩꯈꯣꯏꯒꯤ ꯆꯤꯡꯒ ꯇꯝꯒꯁꯤ ꯄꯥꯔꯁꯦꯂꯤꯇꯤ ꯂꯩꯇꯅ ꯑꯗꯨꯃꯛ ꯍꯧꯖꯤꯛ ꯂꯩꯔꯤꯕꯁꯤ ꯗꯤꯁꯥꯔꯝ, ꯍꯥꯏꯗꯤ ꯂꯩꯔꯤꯕ ꯈꯨꯠꯂꯥꯏꯁꯤꯡꯁꯦ ꯂꯧꯈꯠꯂꯒꯗꯤ ꯏꯔꯥꯡꯁꯦ ꯈꯔꯃꯛꯇꯤ ꯃꯁꯤ ꯀꯟꯇ꯭ꯔꯣꯜ ꯇꯧꯕ ꯉꯝꯒꯅꯤ ꯍꯥꯏꯕꯒꯤ ꯊꯥꯖꯕꯁꯤ ꯃꯤꯌꯥꯝꯗꯁꯨ ꯂꯩꯔꯤ꯫ ꯁꯤꯒꯤ ꯃꯇꯥꯡꯁꯤꯗ ꯑꯩꯈꯣꯏꯒꯤ DGP ꯃꯨꯀꯦꯁꯀꯤ ꯆꯠꯊꯔꯛꯏꯕ ꯑꯁꯤꯒꯨꯝꯂꯕ ꯑꯣꯄꯔꯦꯁꯟꯁꯤꯗ ꯈꯤꯇꯪ ꯂꯩꯔꯤꯕ ꯍꯧꯖꯤꯛꯀꯤ ꯀꯣꯟꯐ꯭ꯂꯤꯛꯁꯤꯗ ꯈꯤꯇꯪ ꯃꯥꯏ ꯄꯥꯛꯀꯅꯤ, ꯗꯤꯁꯥꯔꯝ ꯇꯧꯕ ꯉꯝꯒꯅꯤ ꯍꯥꯏꯕ ꯊꯥꯖꯕ ꯂꯩꯕ꯭ꯔꯥ? ꯀꯃꯥꯏꯅ ꯇꯧꯏ? ꯑꯃꯨꯛꯇꯪ ꯊꯝꯕꯤꯌꯨ꯫ ꯑꯍꯥꯟꯕꯃꯛꯇꯗ ꯑꯩꯈꯣꯏ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯩꯈꯣꯏ ꯑꯣꯖꯥ ꯖꯂꯥꯟ ꯑꯃꯁꯨꯡ ꯏꯅꯥꯎꯅꯨꯄꯤ ꯖꯨꯂꯤꯌꯥꯒꯤ ꯃꯐꯝꯗꯁꯨ, ꯑꯗꯨꯒ ꯑꯦꯡꯀꯔꯒꯤ ꯃꯐꯝꯗꯁꯨ꯫ ꯍꯥꯏꯗꯤ ꯇꯁꯦꯡꯅ ꯇꯧꯔꯤꯁꯤꯒꯤꯗꯤ ꯐꯩꯀꯣ꯫ ꯑꯩꯈꯣꯏꯁꯦ ꯁꯦꯡꯅ ꯍꯥꯏꯔꯕꯗ ꯃꯃꯥꯡ ꯃꯃꯥꯡꯗꯒꯤ ꯇ꯭ꯔꯁꯁꯤꯗꯤ ꯑꯗꯨꯝ ꯃꯥꯡꯉꯒꯗꯤ ꯂꯩ, ꯑꯗꯨꯕꯨ ꯊꯥꯖꯗꯕꯁꯨ ꯌꯥꯗꯦ, ꯃꯔꯝꯗꯤ ꯇꯧꯔꯤꯕꯅꯤꯅ ꯉꯁꯤ ꯉꯔꯥꯡ ꯈꯔ ꯀꯨꯏꯗ꯭ꯔꯤꯗꯅꯀꯣ꯫ ꯑꯗꯨꯗꯨꯅ ꯃꯔꯝ ꯑꯣꯏꯔꯒ ꯑꯩꯈꯣꯏꯒꯤꯗꯤ ꯑꯃ ꯍꯥꯏꯕ ꯂꯩꯇꯦ, ꯑꯃ ꯍꯥꯏꯕ ꯂꯩꯇꯦ꯫ ꯍꯥꯏꯔꯤꯕ ꯈꯨꯗꯤꯡꯃꯛꯁꯦ ꯂꯣꯏꯅꯃꯛ ꯆꯤꯡ ꯇꯝ ꯄꯨꯝꯅꯃꯛꯇ ꯁꯥꯟꯇꯤ ꯂꯩꯅ ꯂꯩꯕ ꯑꯗꯨꯃꯥꯏꯅ ꯄꯥꯝꯃꯒꯁꯨ ꯑꯗꯨꯝ ꯂꯥꯎꯔꯒꯁꯨ ꯂꯥꯛꯆꯕ ꯉꯥꯛꯇꯅꯤ꯫ ꯑꯦꯅꯤ ꯂꯩꯔꯤꯕ ꯄ꯭ꯔꯖꯥ ꯈꯨꯗꯤꯡꯃꯛ ꯇꯪꯗꯨ ꯂꯩꯇꯥꯅ ꯍꯤꯡꯃꯤꯟꯅꯕ ꯍꯥꯏꯕ ꯄꯣꯠꯇꯣ꯫ ꯑꯗꯨꯕꯨ ꯍꯣꯏ, ꯑꯅꯧꯕ ꯃꯨꯀꯦꯁ DGP ꯑꯣꯏꯁꯤꯅ ꯑꯩꯈꯣꯏ ꯎꯅꯕꯗꯤ ꯍꯟꯗꯛꯀꯤꯗꯤ ꯎꯅꯔꯨꯗꯦ, ꯍꯥꯟꯅꯒꯤꯕꯨꯗꯤ ꯎꯅꯩ꯫ ꯑꯗꯨ ꯍꯥꯟꯅꯒꯤꯁꯨ ꯑꯗꯨꯝ ꯃꯥꯒꯤ ꯄ꯭ꯔꯣꯕ꯭ꯂꯦꯝ ꯂꯩꯔꯤꯕ ꯀꯩꯒꯤ ꯄꯋꯥꯔ ꯇꯧꯗꯣꯏꯅꯣ ꯍꯥꯏꯕꯗ ꯃꯥꯁꯨ ꯃꯥ ꯃꯌꯥꯝ ꯑꯃ ꯑꯗꯨꯝ ꯍꯥꯏꯔꯛꯄ ꯂꯩꯀꯣ꯫ ꯑꯗꯨꯅ ꯃꯔꯝ ꯑꯣꯏꯔꯒ ꯍꯌꯦꯡ ꯈꯔ ꯂꯩꯔꯒ ꯇꯧꯈꯤꯗ꯭ꯔꯥ ꯍꯥꯏꯕꯒꯤꯗꯤ ꯑꯩꯈꯣꯏꯗ ꯆꯤꯡꯅꯗꯕꯗꯤ ꯉꯝꯗꯦ꯫ ꯃꯔꯝꯗꯤ ꯍꯧꯖꯤꯛ ꯑꯣꯏꯔꯤꯕ, ꯍꯥꯏꯕꯗꯤ ꯇꯁꯦꯡꯅ ꯍꯥꯏꯔꯕꯗ ꯁꯤꯒꯤ ꯑꯣꯄꯔꯦꯁꯟꯁꯦ ꯇꯁꯦꯡꯅ ꯑꯣꯄꯔꯦꯁꯟ ꯑꯣꯏꯅ ꯇꯧꯒꯦ ꯈꯜꯂꯒꯗꯤ ꯃꯇꯝ ꯂꯩꯔꯤꯉꯩꯗ ꯑꯗꯨꯝ ꯑꯩꯈꯣꯏꯒꯤ ꯃꯦ 3rd, 2023 ꯂꯥꯟ ꯍꯧꯔꯛꯄꯗꯒꯤ ꯑꯗꯨꯝ ꯆꯠꯊꯔꯒ ꯌꯥꯕ ꯄꯣꯠꯅꯦꯕ꯫ ꯑꯗꯨꯕꯨ ꯑꯩꯒꯤ ꯀꯣꯟꯁꯦꯞꯇꯗꯤ ꯇꯁꯦꯡꯅ ꯍꯧꯖꯤꯛ ꯅꯥꯒꯥꯒꯤ ꯅꯍꯥꯟꯗꯒꯤ ꯑꯩꯈꯣꯏꯅ, ꯑꯩꯈꯣꯏꯒꯤ ꯀꯩꯅꯣ ꯃꯤꯑꯣꯏ ꯇꯔꯨꯛ ꯀꯩꯅꯣ ꯇꯧꯔꯛꯄ ꯈꯣꯠꯂꯛꯄ ꯃꯌꯥꯝꯁꯦ, ꯁꯤꯒꯤ ꯃꯔꯝ ꯑꯣꯏꯔꯒ ꯈꯔ ꯁꯦꯡꯅ ꯍꯥꯏꯔꯕꯗ ꯈꯔ ꯑꯦꯛꯖꯥꯝ, ꯊꯕꯛ ꯈꯔ ꯇꯧꯔꯤꯅꯦ ꯍꯥꯏꯕꯒꯤ ꯑꯗꯣꯂꯣꯝꯒꯤ ꯑꯣꯏꯅ ꯁꯤꯁꯨ ꯑꯃꯨꯛ ꯊꯃꯥꯏꯕꯒꯤ ꯃꯑꯣꯡꯗ ꯂꯥꯛꯏꯕ꯭ꯔꯥ ꯍꯥꯏꯕ ꯑꯃꯁꯨ ꯈꯟꯗꯕꯁꯨ ꯌꯥꯗꯦꯀꯣ꯫ ꯀꯩꯒꯤꯅꯣꯗꯤ ꯇꯁꯦꯡꯅ ꯑꯣꯄꯔꯦꯁꯟꯁꯦ ꯇꯧꯒꯦꯅ ꯈꯜꯂꯒꯗꯤ ꯃꯇꯝ ꯆꯥꯅ ꯇꯧꯔꯒ ꯅꯍꯥꯟ ꯄꯂꯥꯒꯔꯒꯤ ꯇꯧꯈꯤꯕꯒꯤ ꯃꯇꯥꯡ ꯑꯗꯨꯝ ꯂꯣꯏꯁꯤꯟꯕ ꯉꯝꯈꯤ, ꯅꯠꯇ꯭ꯔꯥ? ꯑꯗꯨꯗꯒꯤ ꯑꯩꯈꯣꯏꯒꯤꯅ ꯑꯗꯨꯝ ꯀꯟꯇꯤꯅ꯭ꯌꯨ, ꯀꯟꯇꯤꯅ꯭ꯌꯨ, ꯃꯔꯛ ꯁꯤꯗꯩꯁꯤꯗ ꯑꯩꯈꯣꯏꯅ ꯁꯦꯟꯇꯔꯅ ꯄꯥꯜꯂꯝꯕ ꯃꯇꯝꯁꯨ ꯌꯥꯎꯈ꯭ꯔꯦ꯫ ꯄ꯭ꯔꯁꯤꯗꯦꯟ ꯔꯨꯜ ꯆꯍꯤ 1 2025 ꯊꯝꯈ꯭ꯔꯕꯅꯤ꯫ ꯃꯗꯨꯗꯁꯨ ꯀꯩꯝꯇ ꯀꯩꯅꯣ ꯇꯧꯗꯦ꯫ ꯑꯗꯨꯕꯨ ꯍꯧꯖꯤꯛꯀꯤ ꯊꯣꯛꯂꯛꯏꯕ ꯅꯥꯒꯥ ꯀꯨꯀꯤꯒꯤ ꯃꯇꯥꯡꯁꯤꯒꯤ ꯑꯣꯏꯔꯛꯏꯕ ꯁꯤꯆꯨꯋꯦꯁꯟꯁꯤꯗ ꯃꯁꯤꯗꯩꯁꯤꯗ ꯈꯔ ꯑꯃꯨꯛ ꯇꯧꯗꯕ ꯌꯥꯗ꯭ꯔꯦ ꯀ ꯍꯥꯏꯕꯒꯤ ꯁ꯭ꯇꯥꯏꯜꯗ ꯇꯧꯔꯤꯕ꯭ꯔꯥ ꯍꯥꯏꯕꯒꯤꯁꯨ ꯑꯩꯈꯣꯏꯅ ꯑꯗꯨꯃꯥꯏꯅ ꯈꯟꯗꯕꯗꯤ ꯌꯥꯔꯣꯏꯕ꯫ ꯑꯗꯨꯅ ꯍꯥꯏꯗꯤ ꯀꯔꯤꯕꯨ ꯍꯥꯏꯒꯗꯣꯏꯅꯣ? ꯑꯩꯈꯣꯏꯅ ꯍꯥꯏꯖꯅꯤꯡꯉꯤꯗꯤ ꯑꯐꯕ ꯇꯧꯕꯤꯌꯨ꯫ ꯂꯣꯏꯅꯃꯛ ꯑꯩꯈꯣꯏꯅ ꯁꯔꯀꯥꯔꯕꯨ ꯑꯩꯈꯣꯏꯅ ꯉꯥꯡꯉꯤ ꯏꯁꯩꯁꯦ ꯑꯐꯕ ꯇꯧꯔꯒꯗꯤ ꯑꯩꯈꯣꯏꯁꯨ ꯍꯧꯖꯤꯛ ꯑꯗꯨꯝ ꯐꯩ ꯍꯥꯏꯁꯤꯅꯦꯕ꯫ ꯇꯧꯕꯨ ꯇꯧꯔꯒ ꯁꯨꯃꯥꯏꯅ ꯇꯧꯕꯤꯔꯗꯤ ꯂꯣꯏ ꯐꯩꯌꯦꯕ꯫ ꯑꯩꯈꯣꯏꯗꯤ ꯑꯩꯈꯣꯏꯅ ꯍꯥꯏꯁꯤꯅ ꯃꯤꯆꯝ ꯄ꯭ꯔꯖꯥꯁꯤꯡꯁꯦ ꯑꯩꯈꯣꯏ ꯐꯖꯅ ꯄ꯭ꯔꯣꯇꯦꯛꯁꯟ ꯇꯧꯔꯒ ꯊꯝꯕꯤꯌꯨ, ꯑꯩꯈꯣꯏꯕꯨ ꯐꯖꯅ ꯇꯦꯛ ꯀꯦꯌꯔ ꯇꯧꯕꯤꯌꯨ ꯍꯥꯏꯕꯩ ꯋꯥꯅꯦꯕ꯫ ꯉꯁꯤ ꯔꯤꯂꯤꯐ ꯀꯦꯝꯗ ꯂꯩꯔꯛꯏꯕ ꯈꯣꯠꯂꯤꯕ ꯃꯌꯥꯝꯁꯦ ꯆꯍꯤ ꯀꯌꯥ ꯐꯥꯖꯤꯜꯂꯛꯑꯦ ꯅꯠꯇ꯭ꯔꯥ? ꯑꯗꯨꯅ ꯗ꯭ꯔꯃꯥꯒꯤ ꯑꯣꯏꯅꯗꯤ ꯃꯗꯨ ꯐꯠꯇꯦ꯫ ꯍꯥꯏꯕꯗꯤ ꯍꯧꯖꯤꯛꯀꯤ ꯉꯥꯏꯍꯥꯛꯁꯤꯒꯤ ꯏꯍꯧꯁꯤꯒꯤ ꯅꯦꯝꯊꯅꯕꯒꯤ ꯙꯞ ꯇꯧꯔꯒ ꯍꯌꯦꯡ ꯍꯥꯏꯕ ꯋꯥꯗꯅꯤ, ꯃꯣꯏꯒꯤꯗꯤ ꯋꯥꯟꯁ ꯑꯃꯨꯛ ꯀꯩꯅꯣꯝ ꯍꯦꯛ ꯇꯧꯈꯤꯕ ꯃꯇꯝꯗ ꯍꯦꯛꯇ ꯆꯞ ꯂꯥꯎꯅ ꯂꯦꯞꯄꯦꯕ꯫ ꯆꯪꯁꯤꯜꯂꯒꯁꯨ ꯑꯩꯈꯣꯏꯒꯤ ꯁꯤꯗꯅ ꯁꯦꯡꯅ ꯍꯥꯏꯔꯕꯗ ꯐꯣꯔꯁꯁꯦ ꯁꯤꯗꯅ ꯌꯥꯝꯅ ꯁꯤꯖꯤꯟꯅꯕ ꯉꯝꯃꯦꯕ꯫ ꯆꯤꯡꯗꯗꯤ ꯐꯣꯔꯁꯁꯦ ꯁꯤꯖꯤꯟꯅꯕ ꯏꯉꯝ ꯉꯝꯗꯦꯕ꯫ ꯁꯤ ꯍꯌꯦꯡ ꯈꯔ ꯀꯩꯅꯣꯝ ꯀꯩꯅꯣꯝ ꯇꯧꯔꯦ ꯀꯥꯏ ꯍꯥꯏꯕꯗ ꯑꯃꯨꯛ ꯇꯨꯃꯤꯟꯅ ꯂꯩꯈꯤꯗꯣꯏꯔꯥ ꯍꯥꯏꯕꯒꯤꯁꯨ ꯈꯟꯗꯕꯗꯤ ꯌꯥꯗꯦꯕ꯫ ꯑꯗꯨꯕꯨ ꯑꯩꯅ ꯍꯥꯏꯅꯤꯡꯉꯤꯅ, ꯏꯟꯗꯤꯌꯥ ꯁꯔꯀꯥꯔ ꯑꯃꯁꯨꯡ ꯁ꯭ꯇꯦꯠ ꯁꯔꯀꯥꯔꯅ ꯐꯖꯅ ꯇꯁꯦꯡꯅ ꯃꯅꯤꯄꯨꯔꯁꯦ ꯏꯟꯗꯤꯌꯥꯗ ꯂꯩꯕ ꯇꯤꯟꯕꯅꯤ, ꯏꯟꯗꯤꯌꯥꯒꯤ ꯄ꯭ꯔꯖꯥ ꯉꯥꯛꯇꯅꯤ ꯈꯜꯂꯒꯗꯤ ꯑꯁꯦꯡꯕ ꯊꯕꯛꯇꯣ ꯇꯧꯕꯤꯌꯨ ꯍꯥꯏꯕꯁꯦ ꯃꯁꯤ ꯍꯥꯏꯅꯤꯡꯉꯦ ꯍꯥꯏꯔꯦ ꯑꯩ ꯑꯍꯥꯟꯕꯒꯤ ꯑꯣꯏꯅꯗꯤ꯫ Thank you very much, ꯊꯥꯒꯠꯆꯔꯤ꯫ ꯖꯨꯂꯤꯌꯥꯗ ꯑꯃꯨꯛ, ꯀꯣꯕ꯭ꯔꯥꯒꯤ ꯃꯈꯣꯏ ꯕꯇꯥꯂꯤꯌꯟ ꯑꯅꯤ ꯂꯥꯛꯀꯅꯤ ꯍꯥꯏꯔꯝꯕꯗꯒꯤ ꯑꯍꯨꯝꯅꯤ ꯍꯧꯖꯤꯛ ꯀꯩꯅꯣ ꯇꯧꯔꯤꯁꯤ, ꯑꯃꯒ ꯍꯦꯜꯂꯀꯥꯟꯗ ꯑꯍꯨꯝ, 45 ꯗꯦꯖꯀꯤ ꯇ꯭ꯔꯦꯅꯤꯡ ꯀꯟꯅ ꯇꯧꯔꯤ꯫ ꯃꯈꯣꯏꯁꯤ ꯍꯥꯏꯔꯤꯕ ꯅꯦꯛꯁꯂꯥꯏꯠ, ꯑꯗꯨꯒ ꯃꯥꯋꯤꯁ ꯀꯔꯤ ꯀꯔꯥꯁꯤ ꯄꯨꯔꯥ ꯃꯨꯊꯠꯄꯗ ꯌꯥꯝꯅ ꯑꯆꯧꯕ ꯔꯣꯜ ꯑꯃ ꯂꯧꯈꯤꯕ, ꯌꯥꯝꯅ ꯍꯥꯏꯕꯗꯤ ꯖꯪꯒꯜ ꯋꯥꯔꯐꯦꯌꯔꯗ ꯑꯗꯨꯛꯀꯤ ꯃꯇꯤꯛ ꯍꯩꯕ ꯑꯗꯨꯒꯨꯝꯕ ꯑꯩꯈꯣꯏꯒꯤ ꯇꯤꯝ ꯑꯃꯅꯤ ꯍꯥꯏꯗꯅ, ꯃꯈꯣꯏꯁꯤ ꯂꯥꯛꯑꯒꯗꯤ ꯃꯈꯣꯏꯁꯤꯅ ꯍꯥꯏꯔꯤꯕ ꯃꯅꯤꯄꯨꯔꯗ ꯂꯣ ꯑꯦꯟ ꯑꯣꯔꯗꯔ ꯄꯣꯔꯛꯄꯁꯤꯒꯤ ꯂꯥꯁ ꯑꯣꯞꯁꯟꯅꯤ ꯍꯥꯏꯕꯁꯨ ꯃꯤꯌꯥꯝꯅ ꯑꯗꯨꯝ ꯍꯥꯏꯅꯔꯤ꯫ ꯑꯗꯨꯃꯛꯄꯨ ꯍꯥꯏꯔꯤꯕ ꯃꯐꯝ, ꯇꯣꯉꯥꯟ ꯇꯣꯉꯥꯟꯕ ꯃꯐꯝ, ꯑꯩꯈꯣꯏꯅ ꯖꯔꯈꯟꯗ ꯀꯔꯤꯗ ꯀꯔꯥꯗ ꯇꯧꯔꯕ ꯃꯐꯝ ꯇꯧꯔꯤꯁꯤꯒ ꯑꯩꯈꯣꯏꯒꯤ ꯃꯅꯤꯄꯨꯔꯒꯤ ꯂꯩꯔꯤꯕ ꯂꯝꯗꯝꯁꯤꯒꯗꯤ ꯈꯔ ꯑꯗꯨꯝ ꯈꯦꯠꯅꯕꯅ ꯃꯔꯝ ꯑꯣꯏꯔꯀꯥꯟꯗ ꯃꯈꯣꯏꯁꯨ ꯇ꯭ꯔꯦꯅꯤꯡ ꯇꯧꯔꯤ, 45 ꯗꯦꯖꯀꯤ ꯇ꯭ꯔꯦꯅꯤꯡ ꯍꯧꯖꯤꯛ ꯀꯟꯅ ꯆꯠꯊꯔꯤ ꯍꯥꯏꯔꯤ꯫ ꯑꯗꯨꯃꯛꯄꯨ ꯍꯧꯖꯤꯛꯁꯦ ꯃꯤꯌꯥꯝꯅ ꯀꯣꯕ꯭ꯔꯥꯒꯤ ꯍꯥꯏꯔꯤꯕ ꯃꯈꯣꯏꯒꯤ ꯕꯇꯥꯂꯤꯌꯟ ꯑꯍꯨꯝꯁꯤ ꯂꯥꯛꯑꯒꯗꯤ ꯂꯣ ꯑꯦꯟ ꯑꯣꯔꯗꯔꯁꯤ ꯃꯦꯟꯇꯦꯟ ꯇꯧꯕ ꯐꯖꯅ ꯉꯝꯒꯅꯤ, ꯑꯗꯨꯒ ꯃꯅꯤꯄꯨꯔꯗ ꯅꯣꯔꯃꯦꯜꯁꯤꯁꯤ, ꯍꯥꯏꯗꯤ ꯗꯤꯁꯥꯔꯝ ꯐꯖꯅ ꯇꯧꯔꯒ ꯃꯔꯥꯜ ꯂꯩꯕꯁꯤꯡ, ꯍꯥꯏꯗꯤ ꯈꯨꯠꯂꯥꯏ ꯄꯥꯏꯕꯁꯤꯡ ꯐꯥꯒꯠꯇꯅ ꯈꯣꯠꯀꯠꯇꯅ ꯇꯧꯔꯀꯥꯟꯗ ꯅꯣꯔꯃꯦꯜꯁꯤ ꯂꯥꯛꯀꯅꯤ ꯍꯥꯏꯕꯒꯤ ꯊꯥꯖꯕ ꯑꯃꯈꯛꯁꯨ ꯃꯤꯌꯥꯝꯗ ꯑꯗꯨꯝ ꯈꯔ ꯈꯔ ꯂꯩꯅꯕꯒꯤ ꯃꯃꯤꯁꯨ ꯈꯔ ꯇꯥꯗꯕꯗꯤ ꯅꯠꯇꯦ꯫ ꯁꯤꯒꯤ ꯃꯇꯥꯡꯗ ꯏꯇꯥ ꯁꯨꯖꯥꯇꯥꯒꯤ ꯃꯣꯠꯇ ꯀꯣꯕ꯭ꯔꯥ ꯌꯨꯅꯤꯠꯁꯤꯡꯁꯤꯅ ꯂꯥꯛꯑꯀꯥꯟꯗ ꯍꯧꯖꯤꯛ ꯐꯖꯅ ꯂꯣ ꯑꯦꯟ ꯑꯣꯔꯗꯔ ꯃꯦꯟꯇꯦꯟ ꯇꯧꯕ ꯉꯝꯗ꯭ꯔꯤꯁꯤ, ꯃꯈꯣꯏꯁꯤ ꯂꯩꯔꯤꯕ ꯑꯩꯈꯣꯏꯒꯤ ꯏꯟꯁꯔꯖꯦꯟꯁꯤ ꯒ꯭ꯔꯨꯞ ꯅꯦꯛꯁꯂꯥꯏꯠ ꯑꯗꯨꯒ ꯃꯥꯋꯤꯁꯀꯗꯤ ꯄꯨꯔꯥ ꯃꯨꯊꯠꯈꯤ ꯍꯥꯏꯕꯒꯤ ꯋꯥꯔꯤꯁꯤ ꯂꯩ, 2008ꯇꯒꯤ ꯂꯤꯡꯈꯠꯈꯤꯕ ꯑꯗꯨꯒꯨꯝꯕ ꯀꯩꯅꯣ ꯑꯃꯈꯛꯅꯤ꯫ ꯑꯗꯣ ꯀꯔꯤ ꯃꯈꯣꯏꯁꯤ ꯃꯅꯤꯄꯨꯔ ꯌꯧꯔꯛꯄꯗꯁꯨ ꯑꯗꯨꯝ ꯀꯩ ꯍꯥꯏꯅꯤ, ꯑꯩꯈꯣꯏꯒꯤꯗꯤ ꯌꯧꯔꯛ ꯌꯧꯔꯛꯄ ꯑꯩ ꯉꯁꯥꯏꯁꯨ ꯑꯗꯨꯝ ꯍꯥꯏꯔꯤꯗꯨꯅꯦꯕ, ꯃꯐꯝ ꯃꯐꯝꯁꯤꯡꯗ ꯐꯔꯒꯁꯨ ꯃꯅꯤꯄꯨꯔ ꯌꯧꯔꯛꯑꯒꯗꯤ ꯂꯣꯏꯅꯃꯛ ꯄꯨꯡꯃꯥꯡ ꯃꯥꯡꯕꯁꯦ꯫ ꯃꯌꯥꯝꯅꯗꯤ ꯀꯣꯕ꯭ꯔꯥꯁꯤꯗ ꯑꯦꯛꯁꯄꯦꯛꯇꯦꯁꯟꯁꯦ ꯍꯧꯖꯤꯛ ꯑꯃꯨꯛ ꯀꯟꯅ ꯊꯝꯃꯤꯑꯕ꯫ ꯀꯔꯤ, ꯀꯃꯥꯏꯅ ꯊꯝꯕꯤꯅꯤꯡꯉꯦ ꯏꯇꯥ ꯁꯨꯖꯥꯇꯥꯒꯤ ꯃꯣꯠꯇꯗꯤ? ꯍꯥꯏꯗꯤ ꯁꯦꯡꯅ ꯍꯥꯏꯔꯕꯗ ꯀꯣꯕ꯭ꯔꯥꯁꯤ ꯇꯁꯦꯡꯅ ꯍꯥꯏꯔꯕꯗ CRPFꯀꯤ ꯃꯣꯏꯒꯤ ꯀꯃꯥꯟꯗꯣ ꯇꯤꯝꯒꯨꯝꯕꯅꯦꯕꯀꯣ꯫ ꯑꯗꯨꯒ ꯑꯩꯈꯣꯏ ꯁꯤꯗꯅ ꯍꯥꯏꯔꯒ ꯑꯁꯥꯝ ꯔꯥꯏꯐꯜ ꯀꯣ, ꯂꯥꯏꯠ ꯑꯁꯥꯝ ꯔꯥꯏꯐꯜꯒꯨꯝꯕꯅꯦꯕ꯫ ꯑꯗꯣ ꯍꯣꯏ, ꯑꯩꯅ ꯍꯥꯏꯅꯤꯡꯉꯤꯗꯤ ꯐꯅ ꯊꯥꯔꯛꯁꯅꯣꯕꯀꯣ꯫ ꯊꯥꯔꯛꯇꯣꯏꯕ ꯈꯨꯗꯤꯡꯃꯛꯁꯦ ꯁꯦꯡꯅ ꯍꯥꯏꯔꯕꯗ ꯑꯩꯈꯣꯏꯒꯤ ꯂꯩꯔꯤꯕ ꯄꯥꯏꯔꯤꯕ ꯃꯥꯒꯤ ꯈ꯭ꯋꯥꯏꯃꯛꯀꯤ ꯄꯋꯥꯔ ꯄꯥꯏꯔꯤꯗꯤ, ꯅꯪꯅ ꯍꯥꯏꯗꯣ ꯑꯩꯈꯣꯏ ꯃꯅꯤꯄꯨꯔ ꯌꯧꯔꯀꯥꯟꯗ ꯍꯦꯛ ꯃꯥꯡꯉꯦ ꯍꯥꯏꯗꯣ꯫ ꯑꯩꯈꯣꯏ ꯃꯅꯤꯄꯨꯔ ꯌꯧꯔ ꯃꯥꯡꯉꯤꯁꯤꯅ ꯃꯔꯝꯗꯤ ꯇꯁꯦꯡꯅ ꯑꯩꯅ ꯑꯗꯨꯝ ꯍꯥꯏꯁꯤꯅꯦ, ꯑꯦꯅꯤ ꯁꯦꯟꯇ꯭ꯔꯦꯜ ꯐꯣꯔꯁ ꯑꯣꯏꯒꯦꯔꯥ, ꯁ꯭ꯇꯦꯠ ꯐꯣꯔꯁ ꯑꯣꯏꯒꯦꯔꯥ, ꯂꯣꯏꯅꯃꯛ ꯑꯗꯨꯗꯒꯤ ꯑꯩꯈꯣꯏꯒꯤ ꯑꯁꯥꯝ ꯔꯥꯏꯐꯜ ꯑꯣꯏꯒꯦꯔꯥ, ꯐꯝꯕ ꯑꯥꯗ ꯈꯔ ꯂꯩꯔꯤꯕ꯫ ꯁꯦꯡꯅ ꯍꯥꯏꯔꯕꯗ ꯁꯦꯟꯇ꯭ꯔꯦꯜ ꯐꯣꯔꯁꯀꯤꯗꯤ ꯑꯩꯈꯣꯏꯒꯤ ꯔꯥꯖꯅꯥꯊ ꯑꯅꯀꯣ ꯗꯤꯐꯦꯟꯁ ꯃꯤꯅꯤꯁꯇꯔ ꯂꯩꯔꯤ ꯅꯠꯇ꯭ꯔꯥ? ꯑꯗꯨꯗꯒꯤ ꯀꯩꯅꯣ ꯑꯁꯥꯝ ꯔꯥꯏꯐꯜꯒꯤꯅ ꯍꯣꯝ ꯑꯐꯦꯌꯔꯒꯤ ꯑꯃꯤꯠ ꯁꯥꯍ ꯂꯩꯅꯦꯕ꯫ ꯃꯈꯣꯏꯕꯥꯅꯤꯒꯤ ꯊꯝꯃꯣꯏꯁꯤꯅ ꯇꯁꯦꯡꯅ ꯑꯣꯔꯗꯔꯁꯦ ꯐꯖꯅ ꯄꯤꯗ꯭ꯔꯒꯗꯤ ꯐꯅ ꯊꯥꯅꯅꯤꯡꯕ ꯊꯥꯔꯛꯑꯒꯁꯨ ꯁꯤꯗ ꯑꯗꯨꯝ ꯃꯥꯡꯒꯅꯦꯕ꯫ ꯃꯑꯣꯡꯗꯗꯤ ꯃꯥꯜꯍꯜꯂꯒ꯫ ꯑꯗꯨꯒ ꯁꯤ ꯊꯥꯔꯛꯏꯕꯒꯤꯁꯨ ꯑꯩꯅ ꯑꯗꯨꯝ ꯍꯪꯖꯔꯤꯒꯤꯗꯣ, ꯀꯔꯤꯒꯤꯗ ꯑꯩꯈꯣꯏꯒꯤ ꯁꯨꯝ ꯌꯦꯡꯉꯣꯕ, ꯒ꯭ꯔꯥꯎꯟꯗꯅ ꯁꯨꯝꯕ ꯂꯩꯔꯤꯕ ꯁꯦꯟꯇ꯭ꯔꯦꯜ ꯐꯣꯔꯁ ꯃꯌꯥꯝꯁꯦ ꯄꯨꯡꯊꯥꯗ ꯊꯥꯖꯤꯜꯂꯛꯄꯀꯣ꯫ ꯑꯗꯨꯒ ꯑꯃꯨꯛ ꯑꯩꯈꯣꯏꯒꯤ ꯅꯍꯥꯟ ꯑꯩꯈꯣꯏ ꯑꯣꯅꯔꯦꯕꯜ CMꯅ ꯑꯃꯨꯛ ꯗꯦꯜꯂꯤꯗ ꯃꯣꯏꯒꯤ ꯀꯩꯅꯣ ꯑꯃꯒꯤ ꯌꯥꯎꯕ ꯆꯠꯂꯨꯕꯗꯅ ꯑꯃꯨꯛ ꯅꯤꯇꯤ ꯑꯥꯌꯣꯒꯀꯤꯗꯣ꯫ ꯅꯤꯇꯤ ꯑꯥꯌꯣꯒꯀꯤꯗꯣ꯫ ꯑꯗꯨ ꯌꯥꯎꯕ ꯆꯠꯄꯗꯅ ꯑꯃꯨꯛ ꯃꯣꯏꯅ ꯍꯥꯏꯁꯦ ꯁꯦꯟꯇꯔ ꯑꯃꯁꯨꯡ ꯁ꯭ꯇꯦꯠꯅ ꯇꯧꯗꯅ ꯍꯧꯖꯤꯛꯁꯦ ꯃꯅꯤꯄꯨꯔꯁꯦ ꯌꯥꯝꯅ ꯏꯝꯄ꯭ꯔꯨꯚ ꯑꯣꯏꯔꯦ, ꯌꯥꯝꯅ ꯐꯅ ꯂꯩꯔꯦ, Law and order ꯁꯥꯟꯇꯤ, ꯂꯣ ꯑꯦꯟ ꯑꯣꯔꯗꯔ ꯀꯟꯇ꯭ꯔꯣꯜ ꯇꯧꯔꯦ, ꯑꯗꯨ ꯇꯧꯔꯦꯁꯨ ꯍꯥꯏꯕ꯫ ꯁꯤ ꯑꯩꯈꯣꯏꯗ ꯇꯧꯍꯜꯂꯤꯕ ꯈꯨꯗꯤꯡꯃꯛꯁꯤꯕꯨ ꯀꯔꯤꯅꯣ ꯁꯤꯅꯦꯕ ꯑꯩꯅ ꯍꯪꯅꯤꯡꯉꯤꯕ ꯀꯣꯏꯁꯟꯁꯤꯅ꯫ ꯑꯗꯨ ꯑꯣꯏꯇꯥꯔꯗꯤ ꯉꯁꯤ ꯊꯥꯔꯛꯏꯕ ꯀꯣꯕ꯭ꯔꯥꯁꯦ ꯇꯁꯦꯡꯅ ꯑꯩꯒꯤ ꯋꯥꯈꯜꯗꯗꯤ ꯍꯧꯖꯤꯛ ꯚꯣꯠ ꯇꯧꯗꯣꯔꯦ ꯀꯣ꯫ ꯚꯣꯠ ꯇꯧꯗꯣꯔꯦ, ꯑꯗꯨꯗꯒꯤ ꯍꯥꯏꯕ ꯋꯥꯗꯅꯤ, ꯃꯗꯨꯒꯤ ꯃꯇꯝꯗ ꯑꯩꯈꯣꯏꯗꯤ ꯑꯩꯈꯣꯏꯒꯤ ꯚꯣꯠꯁꯤꯗꯤ ꯂꯥꯟꯗꯥ ꯑꯃꯒꯨꯝꯕꯅꯤ꯫ ꯑꯗꯨ 24ꯒꯤ MP ꯐꯥꯎꯗ ꯑꯗꯨꯝ ꯃꯤꯒꯤ ꯚꯣꯠ ꯊꯥꯗꯖꯕ ꯀꯩꯅꯣ ꯄꯕ꯭ꯂꯤꯛ ꯐꯥꯎꯗ ꯑꯗꯨꯝ ꯁꯣꯛꯏꯗꯨꯅꯤ ꯅꯠꯇ꯭ꯔꯥ? ꯑꯗꯨꯅ ꯑꯗꯨꯒꯨꯝꯕ ꯃꯌꯥꯝ ꯑꯃꯁꯨ ꯂꯩꯕꯅꯤꯅ ꯃꯥꯏ ꯃꯥꯏꯒꯤ ꯉꯝꯅꯕ ꯑꯩꯅ ꯑꯩꯈꯣꯏꯒꯤ ꯑꯗꯣꯝ ꯂꯣꯝꯒꯤ ꯑꯣꯏꯅ ꯇꯧꯔꯛꯇꯧ ꯃꯥꯜꯂꯦ꯫ ꯁꯤꯒꯤ ꯄꯣꯠꯁꯤꯅ ꯑꯩꯈꯣꯏ ꯐꯍꯜꯂꯒꯗꯤ ꯌꯥꯝ ꯐꯩꯌꯦꯕ꯫ ꯐꯒꯦ ꯍꯥꯏꯔꯒꯗꯤ ꯑꯩꯅ ꯍꯥꯏꯁꯤꯅꯦ, ꯑꯥꯔꯃꯤ, ꯑꯁꯥꯝ ꯔꯥꯏꯐꯜ ꯂꯩꯔꯤꯕ ꯅꯍꯥꯟꯗꯒꯤ ꯃꯦ ꯊꯥ 2023ꯗꯒꯤ ꯆꯪꯉꯛꯏꯕ ꯂꯩꯔꯤꯕ ꯁꯦꯟꯇ꯭ꯔꯦꯜ ꯐꯣꯔꯁ ꯃꯌꯥꯝꯁꯤꯒ ꯁ꯭ꯇꯦꯠ ꯐꯣꯔꯁꯁꯤꯒ ꯄꯥꯟꯅꯕꯗ ꯀꯩꯗꯧꯕꯩ ꯐꯔꯣꯏꯗꯣꯏꯅꯣꯕ? ꯉꯁꯤ ꯑꯩꯈꯣꯏꯗ ꯂꯥꯟꯗꯥꯔꯛꯑꯦ ꯍꯥꯏꯁꯦ ꯑꯩꯈꯣꯏꯅ ꯂꯣꯏꯅꯃꯛꯇꯨꯅ ꯂꯥꯟꯗꯥꯔꯛꯑꯦ ꯍꯥꯏꯕ ꯅꯠꯇꯦꯕ꯫ ꯁꯨꯗ ꯇꯤꯜꯂꯨꯕ ꯃꯣꯏꯒꯤ ꯍꯥꯏꯔꯤꯕ ꯃꯃꯤꯡ KNO, KNOB ꯀꯥꯏꯅ ꯂꯩꯔꯤꯕ ꯃꯌꯥꯝ, ꯀꯔꯤ, UPF ꯍꯥꯏꯕ꯭ꯔꯥ? ꯃꯣꯏꯒꯨꯝꯕ ꯈꯔꯁꯤꯅꯤ꯫ ꯑꯣꯔꯒꯅꯥꯏꯖꯦꯁꯟꯁꯤꯡꯗꯣ ꯂꯣꯏꯅꯃꯛ ꯂꯩꯔꯦ, ꯑꯗꯨꯁꯨ ꯃꯣꯏꯅ ꯑꯦꯛꯁꯇꯦꯟ ꯇꯧꯔ ꯊꯝꯃꯤ꯫ ꯑꯗꯨꯅꯦꯕ ꯑꯩꯈꯣꯏꯁꯦ ꯌꯥꯝ, ꯑꯩꯈꯣꯏ ꯁꯤꯗ ꯏꯟꯗꯤꯌꯥ ꯑꯃꯁꯨꯡ ꯁ꯭ꯇꯦꯠꯀꯤ, ꯑꯩꯈꯣꯏ ꯁ꯭ꯇꯦꯠꯀꯤꯁꯤꯗꯤ ꯎꯄꯥꯏ ꯂꯩꯔꯔꯣꯏꯕꯀꯣ꯫ ꯑꯩꯈꯣꯏ ꯁ꯭ꯇꯦꯠꯁꯤꯗꯤ ꯑꯗꯨꯝ ꯑꯩꯈꯣꯏ ꯂꯩꯔꯔꯣꯏꯗꯤ ꯅꯍꯥꯟ DGP ꯀꯩꯅꯣꯅꯒ CRPFꯅꯒ ꯃꯥꯅ ꯃꯨꯛꯈꯥꯏꯗꯅ ꯉꯥꯛꯈꯥꯏꯗꯣ ꯌꯦꯡꯉꯣ꯫ ꯅꯣꯡꯃꯩ ꯑꯥꯔꯝꯁ ꯄꯥꯏꯕ ꯈꯨꯗꯤꯡꯃꯛ ꯃꯥꯅ ꯀꯥꯞꯄ ꯍꯥꯠꯅꯤ ꯀꯥꯏꯅ ꯃꯥꯅ ꯇꯧꯔꯤꯗꯨꯅꯤ, ꯁꯣꯏꯅ ꯁꯥꯏꯠ ꯑꯣꯔꯗꯔ ꯄꯤꯕ ꯀꯥꯏꯅ꯫ ꯇꯧꯔꯤꯕ ꯄꯣꯠ ꯈꯨꯗꯤꯡꯃꯛꯁꯦ ꯑꯩꯈꯣꯏꯒꯤ ꯂꯣ ꯍꯥꯏꯕꯁꯦ, ꯂꯣꯁꯦ ꯑꯩꯈꯣꯏꯅ ꯏꯁꯥꯅ ꯑꯩꯈꯣꯏꯒꯤ ꯁ꯭ꯇꯦꯠꯅ ꯑꯝꯇ ꯄꯥꯏꯖꯗ꯭ꯔꯦ꯫ ꯑꯗꯨꯗꯅꯦ ꯑꯩꯅ ꯍꯥꯏꯗꯣ, ꯑꯩꯈꯣꯏꯒꯤ ꯂꯩꯔꯤꯕ ꯃꯌꯥꯝꯁꯦ ꯂꯩꯇ꯭ꯔꯁꯨ ꯐꯖꯅ ꯊꯦꯡꯅꯕꯅ ꯐꯔꯦ꯫ ꯁꯨꯝ ꯁꯨꯝ ꯊꯥꯖꯤꯜꯂ ꯊꯥꯖꯤꯜꯂ ꯀꯔꯤꯅꯣꯕ ꯇꯧꯗꯣꯏꯁꯦ? ꯌꯥꯝ ꯂꯨꯕ ꯄꯣꯠꯅꯦꯕ꯫ ꯍꯌꯦꯡ ꯀꯅꯥꯗ ꯇꯥꯔꯗꯤ? ꯉꯁꯤ ꯑꯃꯨꯛ ꯅꯣꯏꯒꯤ ꯔꯦꯄꯤꯗ ꯐꯣꯔꯁꯄꯨ ꯑꯣꯏꯒꯦꯔꯥ, ꯑꯃꯕꯨ ꯑꯣꯏꯒꯦꯔꯥ, ꯂꯣꯏꯅꯃꯛ ꯊꯥꯔꯛꯏꯕ ꯃꯌꯥꯝꯗꯨꯕꯨ ꯂꯥꯟꯂꯣꯝꯗ ꯆꯪꯉꯒ ꯀꯥꯞꯄꯛꯏꯕ ꯗꯤꯐꯦꯟꯁꯇꯨ ꯀꯅꯥ ꯇꯧꯒꯦꯕ? ꯑꯗꯨ ꯂꯩꯅ ꯂꯩꯅ ꯉꯁꯤ ꯑꯗꯨꯝ ꯀꯛ ꯀꯛꯇꯅ ꯍꯥꯠꯂꯤ, ꯖꯤꯔꯤꯗ ꯍꯥꯠꯈꯤꯕ ꯂꯣꯏ ꯃꯥꯡꯈꯤꯕ, ꯊꯤꯕ ꯈꯪꯗꯦ, ꯑꯃ ꯇꯧꯗꯦ꯫ ꯍꯧꯖꯤꯛꯇꯁꯨ ꯅꯥꯒꯥꯒꯤ ꯃꯌꯥꯝ ꯑꯃ ꯇꯧꯔꯤ꯫ ꯑꯩꯅ ꯍꯥꯏꯁꯦ, ꯁꯤ ꯄꯣꯠꯁꯤ ꯂꯩꯅ ꯂꯩꯅ ꯑꯩ ꯀꯩ ꯍꯥꯏꯗꯣꯏꯅꯣ ꯈꯪꯗ꯭ꯔꯦ꯫ ꯁꯤꯒꯤ ꯀꯣꯕ꯭ꯔꯥ ꯍꯥꯏꯁꯤꯁꯨ ꯍꯥꯏꯕꯩ ꯋꯥꯅꯤ, ꯃꯁꯤ ꯑꯩꯗꯤ ꯇꯁꯦꯡꯅ ꯊꯣꯏꯗꯣꯛꯄ ꯂꯩꯕꯥꯛꯁꯤꯒꯤ ꯏꯪꯊꯍꯟꯒꯦ ꯍꯥꯏꯕꯒꯤ ꯄꯣꯠꯇ ꯀꯩꯁꯨ ꯄꯥꯏꯗꯧ ꯃꯥꯟꯗꯦ꯫ ꯃꯁꯤꯒꯤ ꯁꯦꯟꯇꯔꯁꯤ ꯃꯕꯨꯛ ꯁꯦꯡꯗꯦꯕ꯫ ꯁꯦꯟꯇꯔ ꯃꯕꯨꯛ ꯁꯦꯡꯗꯕꯁꯤꯗ ꯑꯩꯈꯣꯏꯅ ꯍꯥꯏꯖꯩꯅ ꯑꯩꯈꯣꯏꯒꯤ ꯁ꯭ꯇꯦꯠꯀꯤ ꯂꯩꯖꯕ ꯁꯪꯕꯤꯙꯥꯟꯗꯣ ꯁꯤꯖꯤꯟꯅꯕꯤꯔꯒ ꯑꯩꯈꯣꯏ ꯁ꯭ꯇꯦꯠꯁꯦ ꯑꯃꯨꯛꯇꯪ ꯀꯜꯍꯧꯁꯤꯅ ꯑꯩꯈꯣꯏꯒꯤ ꯂꯤꯗꯔꯁꯤꯡꯗ ꯍꯥꯏꯖꯕꯁꯨ ꯃꯣꯏꯅ ꯇꯥꯕꯤꯗꯔꯦ, ꯅꯠꯇ꯭ꯔꯥ? ꯃꯈꯣꯏꯅ ꯌꯦꯡꯉꯨ, ꯄ꯭ꯔꯁꯤꯗꯦꯟ ꯔꯨꯜ ꯂꯩꯕ ꯃꯇꯝꯗ 2025ꯇꯅꯤ ꯁꯨꯗꯣ ꯃꯣꯏꯅ ꯑꯦꯛꯁꯇꯦꯟ ꯇꯧꯊꯣꯛꯄꯤꯔꯦ, ꯁꯦꯞꯇꯦꯝꯕꯔ ꯗꯦꯠ 4ꯔ ꯀꯩꯅꯣꯝ ꯑꯣꯏꯕꯅꯦ꯫ ꯑꯗꯨꯝ ꯀꯥꯟꯗ ꯃꯣꯏꯅ ꯋꯥꯔꯤ ꯁꯥꯟꯅꯔꯦ, ꯃꯣꯏ ꯑꯥꯔꯝꯁ ꯃꯌꯥꯝꯗꯣ ꯊꯝꯕ ꯈꯣꯠꯄ ꯂꯣꯏ ꯍꯥꯏꯔꯦ꯫ ꯀꯅꯥꯕꯨ ꯏꯜꯂꯤꯒꯦꯕ? ꯏꯟꯗ꯭ꯔꯤꯕ ꯃꯤꯗꯣ, ꯑꯦꯁ, ꯃꯁꯤꯗꯤ ꯍꯟꯗꯛꯇꯤꯅꯦ KNFꯒꯤꯗꯣ ꯁꯨꯃꯥꯏꯅ ꯇꯧꯔꯦ, ꯁꯤ ꯇꯧꯔꯦ, ꯃꯣꯏꯒꯤ ꯁꯨ ꯀꯦꯝꯇꯨꯗ ꯆꯠꯇꯅ ꯆꯦꯛ ꯇꯧꯗꯅ ꯌꯦꯡꯗꯅ, ꯑꯦ, ꯁꯨꯃꯥꯏꯅ ꯂꯩꯔꯤ, ꯂꯣꯏ ꯂꯩꯔꯤ, ꯑꯗꯨꯒꯤ ꯑꯞꯗꯦꯠꯇꯤ ꯂꯩꯇꯦ꯫ ꯂꯣꯏ ꯆꯥꯏ ꯆꯥꯏ ꯂꯩꯔ ꯃꯣꯏ ꯃꯌꯥꯝꯗꯨꯅ ꯃꯃꯤꯡꯗꯗꯤ ꯁꯨ ꯍꯥꯏꯕ꯫ ꯁꯨꯗ ꯂꯩꯒꯗꯕ ꯃꯤꯁꯤꯁꯨ ꯇꯁꯦꯡꯅ ꯍꯥꯏꯔꯗꯤ ꯃꯤꯕꯨ ꯏꯂꯩ ꯂꯩꯔꯝꯃꯔꯣꯏ, ꯃꯇꯝꯗꯨꯒꯤ ꯃꯣꯏꯅ ꯇꯧꯅꯈꯤꯕ ꯍꯥꯏꯅꯔꯨꯔꯒꯗꯤ꯫ ꯍꯧꯖꯤꯛ ꯊꯣꯛꯂꯛꯏꯁꯤꯅ ꯀꯗꯥꯏꯗꯒꯤ ꯑꯉꯥꯡ ꯃꯆꯥ ꯆꯍꯤ 15, 16 ꯁꯨꯕꯣꯏ ꯁꯨꯗꯕꯣꯏ ꯃꯌꯥꯝꯗꯨ ꯂꯣꯏ ꯄꯥꯏ ꯄꯥꯏꯗꯅ ꯑꯩꯈꯣꯏꯅ ꯁꯣꯁꯦꯜ ꯃꯦꯗꯤꯌꯥꯗ ꯂꯣꯏ ꯎꯔꯕ ꯉꯥꯛꯇꯅꯤ꯫ ꯑꯗꯣ ꯑꯩꯈꯣꯏꯒꯤ ꯇꯧꯗꯗꯅ ꯂꯩꯔꯤꯁꯤꯅꯦꯕ꯫ ꯑꯗꯨꯅ ꯍꯧꯖꯤꯛꯀꯤ ꯍꯥꯏꯕ ꯀꯣꯕ꯭ꯔꯥꯁꯤꯁꯨ ꯃꯅꯤꯄꯨꯔꯗ ꯌꯧꯔꯀꯥꯟꯗ ꯀꯣꯕ꯭ꯔꯥ ꯇꯥꯗꯣꯏꯔꯥ ꯇꯨꯕ꯭ꯔꯥ ꯇꯥꯗꯣꯏꯔꯥ ꯈꯪꯗ꯭ꯔꯦꯕꯀꯣ꯫ ꯀꯩꯒꯤꯅꯣꯗꯤ ꯑꯥꯗꯒꯤ ꯑꯅꯤꯗꯨꯃ ꯃꯕꯨꯛ ꯁꯦꯡꯕ ꯗꯔꯀꯥꯔ ꯑꯣꯏ꯫ ꯁꯤꯗ ꯂꯩꯖꯔꯤꯕ ꯑꯩꯈꯣꯏꯒꯤ ꯁ꯭ꯇꯦꯠꯀꯤ ꯂꯤꯗꯔ CM ꯉꯥꯄ꯭ꯔꯨꯝ ꯑꯣꯟꯅꯤꯕꯨ ꯍꯥꯏꯅꯔꯤ꯫ ꯍꯣꯏ, ꯑꯗꯨꯅꯦ ꯍꯥꯏꯁꯦ꯫ ꯑꯗꯨꯅ ꯁꯤꯅ ꯍꯌꯦꯡ ꯀꯩꯗꯧꯔꯛꯀꯅꯤ? ꯀꯣꯕ꯭ꯔꯥ꯫ ꯖꯁꯇꯤꯁ ꯂꯥꯎꯕ, ꯑꯗꯨꯗꯒꯤ ꯑꯩꯈꯣꯏꯕꯨ ꯏꯪꯊꯍꯟꯕꯤꯌꯨ, ꯁꯥꯟꯇꯤ ꯄꯤꯌꯨ ꯍꯥꯏꯕ ꯄ꯭ꯔꯖꯥꯗ ꯑꯣꯏꯅ ꯑꯣꯟꯁꯤꯜꯂꯛꯑꯒꯀꯣ, ꯈꯥꯝ ꯈꯥꯝ ꯅꯍꯥꯟꯗꯤ ꯑꯩꯈꯣꯏ ꯀꯩꯅꯣꯗꯒ, ꯔꯤꯝꯁꯇꯒ ꯈꯥꯝꯃꯛꯏ ꯒꯥꯔꯤ ꯃꯌꯥꯝꯗꯣ ꯌꯦꯡꯉꯣꯗꯅ꯫ ꯃꯥꯅꯦ꯫ ꯒꯥꯔꯤ, ꯑꯗꯨꯅꯦ ꯑꯩꯅ ꯍꯥꯏꯁꯦ, ꯊꯥꯔꯛꯄ ꯄꯣꯠꯁꯦ ꯑꯗꯨꯅꯦ ꯑꯩꯈꯣꯏ ꯑꯣꯅꯔꯦꯕꯜ CMꯁꯤꯗ ꯑꯩꯅ ꯍꯪꯖꯅꯤꯡꯉꯤꯁꯦ꯫ ꯅꯪꯅ ꯑꯥꯗ ꯁꯥꯟꯇꯤ ꯂꯩꯔꯦ ꯍꯥꯏꯔꯦ, ꯁꯣꯝꯗꯅ ꯑꯃꯨꯛ ꯀꯣꯕ꯭ꯔꯥ ꯑꯅꯤ ꯊꯥꯔꯛꯀꯗꯦ, ꯑꯍꯨꯝ ꯁꯨꯖꯜꯂꯦ ꯍꯥꯏꯔꯦ꯫ ꯀꯔꯤꯅꯣ ꯅꯪꯅ ꯇꯧꯔꯤꯁꯦ? ꯑꯃꯨꯛꯇꯗꯤ ꯍꯪꯅꯤꯡꯉꯦꯕ ꯑꯩ ꯃꯉꯣꯟꯗ꯫ ꯑꯗꯣ ꯑꯩꯒ ꯋꯥꯔꯤ ꯁꯥꯟꯅꯁꯤꯁꯨ ꯌꯥꯗꯦꯕ ꯃꯥꯗꯤ, ꯑꯩꯗꯨ ꯆꯪꯍꯜꯂꯛꯀꯅꯣ, ꯆꯪꯍꯟꯗꯦꯕ꯫ ꯑꯗꯨꯅꯦꯕ ꯂꯨꯔꯤꯁꯦ꯫ ꯅꯠꯇꯕ, ꯇꯧꯔꯤꯕ ꯄꯣꯠꯁꯦ ꯃꯁꯥ ꯃꯇꯣꯝꯗꯁꯨ ꯔꯟꯖꯅꯥ ꯍꯥꯏꯁꯦ ꯑꯦꯁ ꯑꯦ ꯂꯤꯗꯔ ꯑꯃ ꯑꯣꯏꯅ ꯋꯥꯈꯜ ꯈꯔ ꯈꯟꯗꯣꯛꯑꯣ꯫ ꯃꯥꯁꯨ ꯌꯥꯝ ꯏꯀꯥꯏꯅꯤꯡꯉꯥꯏꯅꯦ ꯍꯥꯏꯕ꯫ ꯁꯤꯗꯩꯁꯤꯗ ꯃꯌꯥꯝꯅ ꯉꯥꯡꯉꯦꯅ ꯃꯥꯅ ꯁꯥꯎꯗꯣꯔꯤꯕ꯫ ꯒ꯭ꯔꯥꯎꯟ ꯔꯤꯌꯦꯂꯤꯇꯤꯒ ꯃꯥꯅ ꯍꯥꯟꯅ ꯉꯥꯡꯊꯣꯛꯑꯝꯃꯤꯗꯨ ꯆꯥꯟꯅꯔꯤꯕ꯭ꯔꯥꯕ ꯑꯅꯤꯁꯤꯕꯨ? ꯑꯅꯤ ꯂꯥꯛꯀꯗꯕꯅꯤꯗ ꯑꯍꯨꯝ ꯁꯨꯖꯜꯂꯦ, ꯃꯥꯅ ꯁꯣꯝꯗꯅ ꯑꯃꯨꯛ ꯁꯥꯟꯇꯤ ꯁ꯭ꯇꯦꯠ ꯑꯃꯨꯛ ꯁꯦꯟꯇꯔ ꯄꯥꯟꯗꯅ ꯍꯥꯏꯔꯦ꯫ ꯐꯥꯒꯤ ꯅꯠꯇꯦꯕ ꯑꯩꯅ ꯍꯥꯏꯁꯦ, ꯅꯣꯛꯄꯒꯤ ꯅꯠꯇꯦ, ꯑꯁꯦꯡꯕꯅꯦꯕ, ꯑꯩꯅ ꯁꯦꯔꯤꯌꯁꯅꯦꯕ꯫ ꯑꯗꯨ ꯍꯪꯒꯦꯅ ꯅꯍꯥꯟꯗ ꯖꯨꯂꯥꯏ ꯃꯇꯨꯡꯗ ꯃꯣꯏꯅ "ꯂꯥꯛꯑꯣ, ꯂꯥꯛꯑꯣ, ꯏꯆꯦ, ꯏꯆꯦ"ꯅ ꯏꯟꯅꯔꯨꯕꯅꯦ꯫ ꯑꯗꯨꯁꯨ ꯑꯃꯨꯛ ꯆꯪꯍꯟꯕꯤꯔꯛꯇꯦ꯫ ꯒ꯭ꯌꯥꯟ ꯑꯃ ꯇꯥꯗꯦꯕ ꯇꯧꯔꯤꯁꯦ꯫ ꯑꯗꯨꯅ ꯑꯩꯅ ꯍꯥꯏꯅꯤꯡꯉꯤꯗꯤ ꯍꯣꯝꯁꯨ ꯉꯥꯏꯔꯦ ꯑꯩꯈꯣꯏꯒꯤ, ꯑꯧ, ꯑꯩꯈꯣꯏꯒꯤ ꯍꯣꯝꯁꯨ ꯉꯥꯏꯔꯦꯀꯣ, ꯑꯩꯈꯣꯏ ꯒꯣꯕꯤꯟꯗꯥꯖꯤꯁꯦ ꯀꯨꯏꯔꯕꯅꯤ ꯃꯥ ꯄꯥꯏꯔꯛꯏꯁꯦ, ꯀꯣꯡꯒ꯭ꯔꯦꯁꯇ ꯑꯃꯨꯛ ꯌꯥꯎꯖ, BJPꯗ ꯑꯃꯨꯛ ꯌꯥꯎꯖ, ꯋꯥꯔꯕꯅꯤ ꯃꯥꯁꯨ꯫ ꯐꯝꯁꯤꯗ ꯅꯥꯟꯊꯣꯛꯇꯅꯕ ꯍꯣꯠꯅꯕꯗꯀꯣ, ꯅꯥꯟ ꯅꯥꯟꯗꯅ ꯑꯗꯨꯝ ꯆꯠꯄꯗꯀꯣ꯫ ꯃꯥꯁꯦ ꯍꯧꯖꯤꯛ ꯍꯣꯝꯅꯤ꯫ ꯃꯥꯅ ꯄꯥꯏꯔꯤꯕ ꯄꯣꯁꯁꯤꯅ ꯀꯔꯤ ꯇꯧꯔꯤꯕꯅꯣ, ꯀꯩ ꯇꯧꯔꯤꯕꯅꯣ ꯑꯩꯈꯣꯏ ꯀꯩꯝ ꯈꯪꯗ꯭ꯔꯦ꯫ ꯈꯪꯗ꯭ꯔꯦꯗꯤ ꯀꯅꯥꯅ ꯄꯋꯥꯔ ꯆꯠꯄꯤꯔꯤꯅꯣꯕ? DGPꯅ ꯑꯗꯨꯒ ꯍꯥꯏꯒꯠꯂꯛꯏꯕ ꯑꯃ ꯇꯧꯔꯛꯏ ꯃꯌꯥꯝꯗꯣ, ꯃꯣꯏ ꯑꯃ ꯂꯩꯕꯒꯤ ꯚꯦꯂꯨꯗꯨ ꯀꯅꯥꯅ ꯊꯝꯕꯤꯔꯤꯒꯦ ꯁꯤꯅꯤꯗ꯫ ꯁꯤꯗꯩꯁꯤꯗ ꯑꯩꯈꯣꯏꯗꯤ ꯑꯁ ꯍꯣꯝ ꯄꯥꯏꯔꯕꯅꯦꯅ ꯀꯩꯅꯣ ꯇꯧꯗꯅ ꯑꯗꯨꯝ ꯆꯠ ꯆꯠ ꯂꯩꯔꯦꯕ꯫ ꯃꯊꯧ ꯂꯧꯕ ꯉꯝꯗꯦ꯫ ꯍꯥꯏꯔꯨꯔꯒ ꯉꯥꯡꯉꯨꯕ ꯃꯤ ꯑꯩꯈꯣꯏꯗ ꯑꯣꯏꯅ ꯃꯣꯏꯅ ꯌꯦꯛꯅꯕ ꯑꯣꯏꯕ꯫ ꯑꯩꯈꯣꯏꯗꯤ ꯃꯣꯏꯒꯤ ꯄꯋꯥꯔꯗꯣ ꯇꯁꯦꯡꯅ ꯍꯥꯏꯔꯕꯗ ꯑꯩꯈꯣꯏ ꯂꯩꯔꯤꯕꯁꯤꯡꯁꯦ ꯄꯤꯌꯨꯅꯦ꯫ ꯑꯩꯈꯣꯏ ꯃꯌꯥꯝꯁꯦ ꯄꯤꯌꯣꯕ, ꯃꯇꯝ ꯈꯔꯗꯤ ꯅꯣꯏ ꯃꯌꯥꯝꯁꯦ ꯇꯧꯔꯒ ꯄꯨꯂꯞ ꯑꯝꯇ ꯇꯧꯕꯣꯅ ꯑꯩꯈꯣꯏ ꯇꯧꯒꯦꯕ꯫ ꯇꯧꯒꯦꯕ, ꯃꯣꯗꯤ ꯑꯃꯤꯠ ꯁꯥꯍ ꯀꯩꯗꯧꯗꯣꯏꯅꯣ? ꯁꯦꯟꯇꯔ, ꯑꯩꯈꯣꯏꯗꯤ ꯁꯦꯟꯇꯔ ꯍꯥꯏꯕꯅꯤ, ꯁꯦꯟꯇꯔꯗ ꯑꯃꯨꯛ ꯍꯥꯏꯔꯨꯅꯤ, "ꯕꯦꯝꯃ, ꯅꯣꯏꯁꯤ ꯅꯣꯏ ꯁ꯭ꯇꯦꯠ ꯁꯕꯖꯦꯛꯅꯤꯅ, ꯅꯣꯏ ꯁꯨꯄ꯭ꯔꯤꯝ ꯀꯣꯔꯠꯅ ꯍꯥꯏꯔ ꯂꯣ ꯑꯦꯟ ꯑꯣꯔꯗꯔ ꯅꯣꯏꯒꯤ ꯀꯩꯅꯣ ꯇꯧꯖ, ꯅꯣꯏ ꯁ꯭ꯇꯦꯠ ꯁꯕꯖꯦꯛꯅꯤ"꯫ ꯀꯔꯤꯅꯣꯕ ꯑꯩꯈꯣꯏꯗ ꯇꯧꯕꯤꯔꯤ ꯃꯌꯥꯝꯁꯦ? ꯑꯗꯣ ꯑꯩꯈꯣꯏꯒꯤ ꯅꯤꯡꯊꯧ ꯃꯌꯥꯝꯁꯤꯅ ꯃꯔꯣꯟ ꯑꯃ, ꯂꯤꯗꯔꯁꯤꯡꯁꯤꯅ ꯆꯠꯂ ꯆꯠꯂꯒ ꯑꯃꯨꯛ ꯁꯥꯟꯇꯤ ꯁꯥꯟꯇꯤ ꯂꯥꯎꯁꯟꯕꯤꯔꯨꯅꯤ꯫ ꯑꯗꯣ ꯁꯣꯝꯗꯅ ꯑꯃꯨꯛ ꯀꯃꯥꯏꯅ ꯐꯣꯔꯁ ꯑꯃꯨꯛ ꯊꯥꯖꯤꯜꯂꯛꯏꯅꯣ? ꯁꯤꯒꯤ ꯂꯣꯖꯤꯛ ꯃꯌꯥꯝꯁꯦ ꯄꯨꯔꯥ ꯀꯟꯐ꯭ꯌꯨꯁꯇ, ꯄ꯭ꯔꯖꯥꯁꯦ ꯄꯨꯔꯥ, ꯑꯩꯅ ꯍꯥꯏꯁꯤꯅꯦ, ꯄꯨꯔꯥ ꯕꯦꯔꯥꯅꯤ꯫ ꯁꯤ ꯑꯩꯈꯣꯏ ꯅꯣꯛꯄꯩ ꯋꯥꯅꯤ, ꯌꯥꯝ ꯂꯨꯕ ꯁꯕꯖꯦꯛ, ꯀꯩꯅꯣ, ꯍꯥꯏꯗꯤ ꯌꯥꯝ ꯂꯨꯕ ꯄꯣꯖꯤꯁꯟ ꯑꯃ ꯂꯥꯛꯇꯣꯔꯝꯅꯦ ꯑꯩꯈꯣꯏꯁꯦꯀꯣ꯫ ꯂꯣꯏꯅꯃꯛꯁꯦ ꯌꯥꯝꯅꯅꯦ ꯀꯩꯅꯣꯝꯗꯤ ꯇꯧꯗꯣꯔꯕꯅꯦ꯫ ꯐꯥꯒꯤ ꯇꯥꯕꯩ ꯋꯥꯅꯦꯕ ꯑꯩꯈꯣꯏꯅꯗꯤ꯫ ꯂꯣ ꯑꯦꯟ ꯑꯣꯔꯗꯔ ꯐꯒꯠꯂꯦ ꯍꯥꯏꯔꯒ ꯑꯗꯨꯅꯦꯕ꯫ ꯀꯣꯕ꯭ꯔꯥ ꯇꯤꯝ ꯑꯅꯤ ꯊꯥꯔꯛꯀꯗ ꯑꯍꯨꯝ ꯁꯨꯔꯦ ꯍꯥꯏꯁꯦ꯫ ꯑꯍꯨꯝ ꯁꯨꯔꯛꯑꯦ ꯍꯥꯏꯁꯤ꯫ ꯂꯨꯗ꯭ꯔꯥ ꯑꯗꯣ? ꯀꯣꯟꯇ꯭ꯔꯥꯗꯤꯛꯇꯔꯤꯁꯤ ꯑꯗꯨꯛꯀꯤ ꯃꯇꯤꯛ ꯂꯩꯈꯔꯦꯕ꯫ ꯊꯝꯃꯝꯃꯤꯕ ꯁ꯭ꯇꯦꯠꯃꯦꯟꯁꯦ꯫ ꯑꯗꯨ ꯌꯦꯡꯉꯣꯕ꯫ ꯑꯗꯨꯅ ꯑꯩꯈꯣꯏꯅ ꯁꯨꯝ ꯃꯣꯏ ꯑꯗꯨꯗꯅꯦꯕ ꯑꯩꯈꯣꯏꯅ ꯁꯥꯎꯔꯒ ꯃꯣꯏꯗ ꯉꯥꯡꯉꯤꯁꯦ꯫ ꯅꯣꯏꯅ ꯇꯧꯔꯤꯁꯦ ꯀꯔꯤꯅꯣꯅ ꯑꯩꯈꯣꯏꯅ ꯍꯪꯉꯤ ꯀꯣꯏꯁꯟꯁꯦ ꯍꯪꯐꯝ ꯊꯣꯛꯄꯒꯤ ꯍꯪꯕꯅꯦꯕ꯫ ꯃꯔꯝꯗꯤ ꯃꯣꯏꯗ ꯍꯪꯗꯅ ꯑꯩꯈꯣꯏ ꯀꯅꯥ ꯍꯪꯗꯣꯏꯅꯣꯕ? ꯑꯃꯤꯠ ꯁꯥꯍꯗꯣ ꯑꯩꯅ ꯚꯣꯠ ꯊꯥꯗꯔꯨꯗꯦꯅꯦ, ꯃꯣꯗꯤꯗꯣ ꯑꯩꯅ ꯚꯣꯠ ꯊꯥꯗꯔꯨꯗꯦꯅꯦ, ꯑꯩꯅ ꯊꯥꯗꯔꯤꯕ ꯃꯌꯥꯝꯁꯤꯗ ꯑꯩ ꯍꯪꯗꯗꯅ ꯀꯅꯥ ꯍꯪꯗꯣꯏꯅꯣꯕ? ꯃꯣꯏꯕꯨ ꯑꯩꯈꯣꯏꯕꯨ ꯉꯥꯛꯄꯤ ꯁꯦꯟꯕꯤꯅꯦꯅ ꯆꯠꯈ꯭ꯔꯒ, ꯑꯗꯨꯅꯦ ꯑꯩꯅ ꯀꯩꯊꯦꯜ ꯐꯝꯃꯤ ꯉꯔꯥꯡꯒ ꯍꯥꯏꯔꯦ, ꯑꯩꯈꯣꯏ ꯁꯤꯕꯨ ꯀꯃꯥꯏꯅ ꯇꯧꯗꯣꯏꯅꯣ? ꯏꯕꯦꯝꯃ, ꯃꯀꯛ ꯀꯛꯄ ꯉꯥꯏꯌꯨ ꯍꯥꯏꯔꯝꯕꯅꯦ ꯁꯥꯎꯅꯤꯡꯗꯅ꯫ ꯀꯩꯅꯣꯗꯤ ꯎꯄꯥꯏ ꯂꯩꯇꯦꯕ, ꯖꯔꯥ ꯐꯥꯒꯤ ꯅꯠꯇꯦ ꯑꯩꯅ ꯍꯥꯏꯁꯦ꯫ ꯍꯧꯖꯤꯛꯁꯨ ꯑꯃ ꯍꯥꯏꯕ ꯋꯥꯗꯅꯤ, ꯑꯇꯣꯞꯄ ꯑꯃꯗꯁꯨ ꯑꯃꯨꯛ ꯊꯣꯛꯂꯛꯄꯒꯤ ꯀꯟꯗꯤꯁꯟꯁꯨ ꯃꯣꯏ ꯊꯝꯃꯤꯕꯀꯣ꯫ ꯌꯥꯝꯅ ꯃꯕꯨꯛꯆꯦꯜ ꯁꯦꯡꯗ꯭ꯔꯤꯕ, ꯃꯕꯨꯛꯆꯦꯜ ꯁꯦꯡꯗꯕꯗꯣ, ꯁꯦꯡꯗꯕꯗꯨꯗꯤ ꯁꯦꯡꯗ꯭ꯔꯁꯅꯨ꯫ ꯑꯩꯈꯣꯏꯒꯤ ꯁꯤꯒꯤ ꯂꯤꯗꯔꯁꯤꯡꯁꯤꯗꯤ ꯁꯦꯡꯉꯣ, ꯑꯩꯈꯣꯏ ꯄ꯭ꯔꯖꯥ ꯏꯜꯂꯒꯦ, ꯄꯨꯟꯅ ꯊꯦꯡꯅꯃꯤꯟꯅꯔꯁꯦ ꯍꯥꯏꯕꯅꯦꯕ꯫ ꯊꯥꯔꯛꯏꯗꯤ ꯌꯦꯡꯉꯨꯅꯦ, ꯖꯒꯠ ꯄꯨꯝꯅꯃꯛꯀꯤ ꯊꯥꯔꯛꯑꯦ ꯌꯦꯡꯉꯨꯅꯦ꯫ ꯑꯁꯥꯝ ꯔꯥꯏꯐꯜ ꯍꯥꯟꯅꯗꯩ ꯂꯩꯖꯕ ꯇꯥꯟꯊꯣꯛꯎ꯫ ꯑꯩꯈꯣꯏꯁꯨ ꯄ꯭ꯔꯖꯥ ꯑꯩꯈꯣꯏꯁꯨ ꯑꯃ ꯇꯥꯟꯊꯣꯛꯎ ꯍꯥꯏꯉꯩꯗ 500 ꯊꯥꯖꯤꯜꯂꯛꯄꯁꯤ ꯀꯩꯝ ꯍꯥꯏꯗꯦꯕ꯫ ꯋꯥꯔꯤ ꯈꯜꯂꯤ ꯑꯁꯥꯝ ꯔꯥꯏꯐꯜꯗ ꯎ ꯂꯩꯌꯦꯕ꯫ ꯑꯁꯥꯝ ꯔꯥꯏꯐꯜ ꯇꯥꯟꯊꯣꯛꯎ ꯍꯥꯏꯕꯁꯨ ꯇꯥꯟꯊꯣꯛꯄꯤꯕꯁꯨ ꯅꯠꯇꯕ, ꯆꯠꯍꯟꯕꯁꯨ ꯅꯠꯇꯕ꯫ ꯑꯗꯨꯅꯤ, ꯑꯗꯨꯅꯤ ꯅꯨꯄꯤ ꯆꯥꯎꯈꯠꯂꯛꯏ ꯐꯨꯕꯗꯣ ꯒꯨꯟꯗꯥ ꯑꯁꯥꯝ ꯔꯥꯏꯐꯜꯁꯅ ꯅꯠꯇꯦ꯫ ꯐꯨꯔꯤꯕꯅꯦ꯫ CRPFꯅ꯫ ꯃꯤ ꯀꯩꯅꯣꯗ ꯐꯝꯕꯗ, ꯁꯤꯇꯤꯡꯒꯤ ꯃꯣꯏ ꯐꯝꯕꯤꯗ ꯐꯝꯖꯕꯗ ꯁꯤ ꯀꯞꯄꯒ ꯏꯅꯥꯛ ꯂꯥꯛꯏꯅꯦ꯫ ꯅꯨꯄꯤ ꯐꯨꯔꯦꯅ꯫ ꯀꯩꯝ ꯇꯧꯖꯗꯅ ꯋꯦꯇꯤꯡ ꯁꯦꯠꯇ ꯐꯝꯕ ꯃꯤꯗꯣ ꯐꯨꯊꯔꯤꯕꯅꯦꯕ ꯃꯣꯏꯅ ꯅꯨꯄꯤ ꯃꯌꯥꯝꯗꯣ ꯆꯣꯡꯁꯤꯜꯂꯒ꯫ ꯐꯖꯈ꯭ꯔꯕ ꯁꯛ ꯃꯌꯥꯝꯗꯨꯅ ꯑꯔꯥꯡꯕꯤꯗꯨꯒ ꯂꯤꯠꯁꯜꯂꯦ, ꯑꯩꯈꯣꯏꯁꯨ ꯊꯛꯀꯠꯂꯦ ꯀꯤꯔꯦꯕꯅꯤꯅ꯫ ꯂꯣꯏꯅꯃꯛꯅꯦꯕ ꯍꯧꯖꯤꯛ, ꯍꯥꯏꯕꯗꯤ ꯑꯩꯅ ꯍꯥꯏꯁꯦ ꯖꯂꯥꯟꯀꯣ, ꯑꯩꯈꯣꯏ ꯃꯣꯕ ꯑꯃ ꯇꯧꯔꯦ, ꯆꯨꯝꯃꯦ, ꯑꯩꯈꯣꯏꯁꯨ ꯄꯦꯟꯗꯕꯅꯤꯅ ꯂꯥꯎꯔꯦ ꯈꯣꯡꯉꯦ꯫ ꯂꯥꯎꯍꯜꯂꯤꯁꯨ ꯀꯅꯥꯅꯅꯣꯕ? ꯁꯔꯀꯥꯔꯅ ꯂꯥꯎꯍꯟꯕꯅꯦꯕ꯫ ꯃꯥꯅꯦ꯫ ꯃꯣꯏꯅ ꯑꯗꯨ ꯀꯩꯗꯧꯕꯩ ꯄ꯭ꯔꯣꯕ꯭ꯂꯦꯝ ꯊꯣꯛꯀꯦꯕ? ꯍꯧꯖꯤꯛ ꯌꯦꯡꯉꯨ, ꯑꯩꯗꯤ ꯑꯃꯔꯣꯝꯗ ꯑꯃꯨꯛ ꯅꯣꯛꯅꯤꯡꯉꯤꯅꯦ꯫ ꯈꯨꯠꯂꯥꯏ ꯄꯥꯏꯔꯕ ꯑꯗꯨꯅꯤ ꯑꯗꯨꯅꯤ ꯈꯪꯉꯕ ꯃꯤꯗꯣ ꯂꯥꯏꯌꯦꯡꯉ ꯐꯖꯅ ꯊꯥꯗꯣꯛꯄꯤꯔꯤꯕ꯫ ꯑꯩꯈꯣꯏ ꯃꯩꯇꯩ ꯃꯆꯥ ꯑꯣꯏꯔꯝꯃꯨ, ꯅꯥꯒꯥ ꯃꯆꯥ ꯑꯣꯏꯔꯝꯃꯨ, ꯍꯧꯖꯤꯛ ꯂꯥꯏꯌꯦꯡ ꯂꯣꯏꯔ ꯃꯣꯏ ꯐꯥꯔꯣꯏꯗ꯭ꯔꯥ? ꯀꯔꯤꯒꯤ ꯐꯥꯗꯕꯅꯣꯕꯗꯣ? ꯌꯦꯁ꯫ ꯅꯠꯇ꯭ꯔꯣ? ꯀꯔꯤꯒꯤ ꯐꯥꯗꯕꯅꯣꯕ? ꯁꯤ ꯌꯥꯝ ꯂꯦꯝꯗꯅ ꯕꯥꯔꯣꯗꯨꯗ ꯍꯥꯞꯄꯤꯗꯅ, ꯀꯩꯅꯣ, ꯑꯦꯝꯕꯨꯂꯦꯟꯁ ꯑꯃꯃꯝꯒ ꯇꯧꯔ ꯐꯖꯅ ꯊꯤꯟꯗꯣꯛꯄꯤꯔꯤꯅꯦ꯫ ꯃꯣꯏ ꯐꯥꯖꯤꯜꯂꯗꯕꯅꯤ ꯐꯔꯗꯤ꯫ ꯔꯦꯗ ꯀꯥꯔꯄꯦꯠ ꯊꯥꯕꯤꯕ ꯃꯤ ꯇꯥꯏ꯫ ꯊꯥꯕꯤꯕ ꯇꯥ ꯇꯧꯔꯦ꯫ ꯑꯁ, ꯑꯣꯖꯥꯅꯒ ꯀꯣ ꯐꯖ ꯁꯦꯟꯅꯅꯕꯒ ꯌꯥꯝ ꯍꯥꯞꯈ꯭ꯔꯖꯥꯠꯅꯤꯗ꯫ ꯁꯣ ꯀꯔꯤ, ꯑꯩꯗꯤ ꯅꯣꯛꯄꯨ ꯅꯣꯛꯅꯤꯡꯉꯦꯕ꯫ ꯑꯗꯨꯒ ꯑꯩꯈꯣꯏꯗꯒꯤ ꯇꯧꯔꯝꯃꯦ ꯍꯥꯏꯌꯣꯕ, ꯅꯣꯏꯗꯒꯤ ꯇꯧꯔꯝꯃꯦ ꯍꯥꯏꯌꯣꯕ, ꯅꯠꯇ꯭ꯔꯒ ꯅꯥꯒꯥꯗꯒꯤ ꯇꯧꯔꯝꯃꯦ ꯍꯥꯏꯌꯣꯕ, ꯃꯗꯨ ꯑꯦꯔꯦꯁ ꯀꯝꯄꯜꯁꯔꯤ ꯇꯧꯅꯦꯕ꯫ ꯃꯣꯏꯅ ꯀꯔꯤꯒꯤ ꯇꯧꯗꯕꯅꯣꯕ? ꯃꯣꯏꯒꯤ ꯄ꯭ꯔꯥꯏꯌꯣꯔꯤꯇꯤꯁꯦ ꯑꯁꯨꯛ ꯌꯥꯝ ꯋꯥꯡꯍꯜꯂꯤꯁꯦ ꯀꯔꯤꯒꯤꯅꯣꯕ? ꯐꯔꯦ, ꯂꯥꯎꯔꯦ, ꯈꯣꯡꯉꯦ, ꯃꯌꯥꯝꯅ ꯍꯥꯏꯔꯦ, ꯂꯧꯊꯣꯛꯑꯦ꯫ ꯑꯗꯨꯗꯩ ꯂꯧꯊꯣꯛꯑꯒ ꯃꯣꯏ ꯑꯦꯔꯦꯁ ꯑꯃꯗꯤ ꯇꯧꯐꯝ ꯊꯣꯛꯑꯦ ꯃꯤ ꯍꯔꯤ꯫ ꯑꯩꯈꯣꯏ ꯁ꯭ꯋꯥꯏꯗꯒꯤ ꯏꯆꯥ ꯏꯁꯨ ꯑꯃꯅ ꯚꯤꯂꯦꯖ ꯚꯣꯂꯟꯇꯤꯌꯥꯔ ꯑꯃꯅ ꯈꯨꯠꯂꯥꯏ ꯑꯃ ꯄꯥꯏꯔꯒ ꯁ꯭ꯋꯥꯏ ꯆꯠꯂꯨꯕꯗꯗꯤ ꯍꯦꯛꯇ FIR ꯍꯦꯛꯇ ꯄꯥꯟꯁꯤꯜꯂꯤ꯫ "ꯅꯪ ꯐꯣꯟꯗ ꯐꯥꯎꯅꯔꯝꯃꯅꯨ, ꯅꯪ ꯑꯗꯨꯗ ꯇꯧꯔꯝꯕꯗꯣ"ꯅ ꯇꯞꯇꯥꯏ ꯇꯧꯔꯝꯗ꯭ꯔꯣ? ꯃꯣꯏ ꯃꯁꯥꯅ ꯃꯥꯒꯤ ꯄꯥꯏꯔꯤꯕ ꯄꯣꯠꯇꯣ ꯀꯩꯅꯣꯅꯦ ꯍꯥꯏ, ꯃꯦꯒꯥꯖꯤꯟꯅꯦ ꯍꯥꯏꯕ꯭ꯔꯥ ꯀꯩꯅꯣꯝ ꯍꯥꯏꯗꯥꯏꯅꯦ꯫ ꯑꯗꯨ ꯀꯅꯥꯅ ꯂꯥꯏꯁꯦꯟꯁ ꯄꯤꯕꯅꯣ? ꯑꯗꯨꯐꯥꯎ ꯁꯦꯡꯅ ꯍꯥꯏꯔꯀꯥꯟꯗ ꯑꯩꯈꯣꯏꯒꯤ ꯁꯤ ꯌꯥꯝ ꯂꯣꯏꯔꯕꯅꯤꯀꯣ, ꯂꯩꯔꯤꯕ ꯑꯩꯈꯣꯏꯅ ꯍꯦꯟꯃꯜꯂꯕꯅꯤ꯫ ꯂꯥꯜꯍꯧꯕꯁꯤꯡꯁꯦ, ꯂꯩꯔꯤꯕ ꯑꯩꯈꯣꯏꯒꯤ ꯏꯟꯁꯔꯖꯦꯟꯁꯤꯁꯤ ꯃꯨꯊꯠꯅꯕꯒꯤꯗꯃꯛꯇ ꯑꯁꯥꯝ ꯔꯥꯏꯐꯜꯁꯀꯤ ꯃꯍꯨꯠꯇ ꯀꯨꯀꯤ ꯃꯤꯂꯤꯇꯦꯟꯠꯁꯤꯡꯁꯦ ꯑꯟꯑꯣꯐꯤꯁꯤꯌꯦꯜ ꯑꯣꯏꯕ ꯔꯦꯖꯤꯃꯦꯟ ꯑꯃ ꯑꯣꯏꯅ ꯇꯣꯂꯣꯞ ꯄꯤꯔꯒ ꯏꯟꯗꯤꯌꯥꯅ ꯑꯗꯨꯅ, ꯃꯥꯅꯦ꯫ 2005ꯇꯒꯤ ꯊꯝꯃꯛꯑꯕꯅꯦ꯫ 6000 ꯄꯤꯔꯒ ꯊꯝꯃꯕꯅꯦꯕ꯫ ꯁꯤꯅꯦꯕ ꯄ꯭ꯔꯣꯕ꯭ꯂꯦꯝꯁꯦ꯫ ꯁꯤꯅ ꯇꯥꯛꯄꯗꯤ ꯒꯚꯔꯟꯃꯦꯟꯠ ꯑꯣꯐ ꯏꯟꯗꯤꯌꯥꯅ ꯄꯨꯔꯥ ꯃꯈꯣꯏꯗꯤ ꯁꯞꯄꯣꯔꯠ ꯇꯧꯔꯒ, ꯁꯨꯗ ꯂꯩꯔꯤꯕꯁꯤꯡꯁꯤꯗꯤ ꯁꯞꯄꯣꯔꯠ ꯇꯧꯔꯒ 2005ꯇꯒꯤ 6000 ꯄꯤꯔꯒ ꯊꯝꯒꯠꯂꯛꯄ ꯍꯥꯏꯁꯤ ꯌꯦꯡꯉꯨꯗꯅ꯫ ꯑꯁꯥꯝ ꯔꯥꯏꯐꯜꯁꯇ ꯇꯧꯒꯗꯕ ꯊꯕꯛꯇꯣ ꯑꯗꯨ ꯑꯩꯅ ꯍꯥꯏꯅ ꯑꯗꯨꯒꯤ ꯇꯣꯛꯇꯨꯗ ꯑꯩꯈꯣꯏ ꯑꯍꯨꯝ ꯄꯨꯜꯂꯦ ꯀꯣ, ꯁ꯭ꯇꯦꯠ ꯑꯃꯁꯨꯡ ꯁꯦꯟꯇꯔ ꯑꯃꯁꯨꯡ ꯑꯁꯥꯝ ꯔꯥꯏꯐꯜ꯫ ꯑꯗꯨ ꯑꯣꯏ ꯇꯥꯔꯗꯤ ꯑꯩꯈꯣꯏ ꯁ꯭ꯇꯦꯠꯀꯤ ꯇꯣꯛꯆꯔꯒꯦ ꯍꯥꯏꯕꯁꯦ ꯍꯧꯖꯤꯛ ꯍꯧꯖꯤꯛꯁꯦ ꯍꯥꯏꯗꯤ ꯑꯩꯈꯣꯏꯒꯤ ꯁꯣꯂꯨꯁꯟ ꯑꯩꯈꯣꯏꯗ ꯂꯩꯖꯔꯤꯕ꯫ ꯄ꯭ꯔꯣꯕ꯭ꯂꯦꯝ ꯑꯃ ꯊꯣꯛꯑꯒꯗꯤ ꯁꯣꯂꯨꯁꯟ ꯑꯗꯨꯝ ꯐꯪꯅꯦꯕ꯫ ꯍꯧꯖꯤꯛ ꯍꯥꯏꯕꯩ ꯋꯥꯅꯦꯕ꯫ ꯑꯇꯣꯞꯄ ꯀꯩꯝꯇ ꯌꯥꯎꯗꯕꯤꯗꯅꯦ, ꯈꯥꯂꯤ ꯃꯤꯇꯣꯞ ꯈꯟꯗꯣꯛꯄꯁꯤꯒ ꯍꯥꯏꯔꯤꯕ ꯁꯨꯁꯤꯒꯤ ꯃꯇꯥꯡꯁꯦ ꯑꯩꯈꯣꯏ ꯍꯥꯎꯁꯅ ꯂꯧꯕ ꯌꯥꯔꯤꯕ ꯍꯧꯖꯤꯛ ꯍꯧꯖꯤꯛꯁꯨ꯫ ꯀꯩꯒꯤꯅꯣ ꯍꯥꯏꯕꯗꯗꯤ ꯑꯩꯈꯣꯏꯒꯤ Honourable CM, Leader of the Houseꯅꯤ꯫ ꯃꯥꯅ ꯀꯦꯕꯤꯅꯦꯠ ꯃꯤꯐꯝ ꯑꯃ ꯐꯝꯃꯅꯤ꯫ ꯃꯥꯅ ꯃꯤꯐꯝ ꯐꯝꯕ ꯀꯥꯟꯗ ꯁ꯭ꯄꯦꯁꯦꯜ ꯁꯦꯁꯟ ꯑꯃ ꯀꯧꯗꯕ ꯌꯥꯗ꯭ꯔꯦꯅ ꯃꯣꯏ ꯃꯁꯦꯟꯅ ꯄꯨꯂꯞ ꯇꯥꯃꯤꯟꯅꯔꯅꯤ꯫ ꯒꯣꯚꯔꯅꯔꯗ ꯀꯩꯅꯣ ꯇꯧꯔꯅꯤ꯫ ꯑꯗꯨ ꯑꯣꯏꯇꯥꯔꯗꯤ ꯍꯥꯎꯁꯇꯣ ꯍꯥꯡꯗꯣꯛꯀꯥꯟꯗ ꯍꯥꯏꯔꯤꯕ ꯑꯅꯤꯁꯦ ꯕꯤꯜ ꯑꯣꯏꯅ, ꯑꯦꯛ ꯑꯣꯏꯅ ꯑꯣꯟꯊꯣꯛꯆꯕ ꯑꯩꯈꯣꯏꯗ ꯌꯥꯕꯒꯤ ꯁꯪꯕꯤꯙꯥꯟꯅ ꯄꯤꯖꯔꯤ ꯍꯥꯏꯕ꯫ ꯄꯥꯏꯅꯤꯡꯗꯦꯕ, ꯑꯗꯨꯅꯦ ꯍꯥꯏꯁꯦ꯫ ꯑꯗꯨꯅꯦꯕ ꯑꯩꯅ ꯍꯥꯏꯁꯦ꯫ ꯑꯩꯈꯣꯏ ꯍꯣꯝ ꯄꯥꯏꯕꯤꯔꯤꯕ ꯒꯣꯕꯤꯟꯗꯥꯖꯤꯗꯨꯗꯁꯨ ꯍꯪꯅꯤꯡꯉꯦꯕ, ꯅꯍꯥꯟꯒꯤ ꯑꯍꯨꯝꯗꯣ ꯃꯥꯅ ꯄꯣꯛꯆꯕ ꯃꯆꯥꯅꯦꯅ ꯊꯥꯗꯣꯛꯏꯕ꯭ꯔꯥ? ꯀꯣ, ꯃꯗꯨꯒꯤ FIR ꯀꯩꯀꯩ ꯀꯩꯝ ꯇꯧꯗ꯭ꯔꯤꯗꯨꯅ? ꯃꯥꯅ ꯄꯥꯏꯕ ꯅꯣꯡꯃꯩꯗꯨꯗꯤ ꯑꯗꯨꯝ ꯌꯥꯕ ꯖꯥꯠꯂꯥ? ꯂꯥꯌꯦꯡꯕꯗꯨ ꯐꯔꯦꯕ, ꯃꯤ ꯑꯃ ꯀꯩꯅꯣ ꯇꯧꯔꯒ ꯃꯣꯏꯒꯤ ꯂꯣꯗꯁꯨ, ꯃꯣꯏꯒꯤ ꯆꯠꯅꯕꯤꯗꯁꯨ ꯑꯗꯨꯝ ꯌꯥꯎꯖꯔꯦꯕ꯫ ꯀꯦꯗꯤ ꯑꯃ ꯐꯥꯔꯛꯄ ꯃꯇꯝꯗ ꯃꯣꯏꯗ ꯁꯤꯕ ꯌꯥꯗꯕꯅꯤ, ꯂꯥꯌꯦꯡꯕꯁꯤꯗꯤ ꯃꯣꯏꯒꯤ ꯔꯥꯏꯠꯅꯦꯕꯀꯣ꯫ ꯑꯗꯨꯕꯨ ꯑꯩꯅ ꯍꯥꯏꯅ ꯑꯦꯔꯦꯁ ꯇꯧꯔꯒ ꯂꯥꯌꯦꯡꯉꯣ ꯍꯥꯏꯕꯅꯦꯕ ꯃꯇꯝꯗꯨꯁꯨ ꯍꯥꯏꯅ꯫ ꯑꯦꯔꯦꯁ ꯇꯧꯗꯅ ꯍꯦꯛꯇ ꯄꯨꯊꯔꯛꯑꯕꯅꯦ, ꯄꯨꯊꯔꯛꯑꯦ, ꯑꯁꯥꯝ ꯔꯥꯏꯐꯜꯅ ꯑꯗꯨꯝ ꯁꯞꯄꯣꯔꯠ ꯇꯧꯔꯒ ꯂꯣꯏ ꯊꯥꯡꯖꯜꯂꯦ꯫ ꯑꯁꯥꯝ ꯔꯥꯏꯐꯜ ꯃꯣꯏꯁꯨ ꯏꯟꯐꯣꯔꯃꯦꯁꯟ ꯑꯃ ꯁ꯭ꯇꯦꯠꯇ ꯄꯤꯒꯗꯕꯅꯦꯕ꯫ ꯁ꯭ꯇꯦꯠ ꯄꯨꯂꯤꯁꯇꯨꯗ ꯁꯤ FIR ꯑꯃ ꯄꯥꯟꯗꯕ ꯁꯨꯃꯥꯏ ꯁꯨꯃꯥꯏꯅ ꯇꯧꯔꯦꯅ꯫ ꯑꯃꯠꯇ ꯇꯧꯗ꯭ꯔꯦ꯫ ꯐꯖꯅ ꯂꯥꯌꯦꯡꯉꯦ, ꯑꯩꯈꯣꯏ ꯂꯥꯎꯕ ꯈꯣꯡꯕ ꯇꯧꯔꯦ, ꯑꯩꯈꯣꯏ ꯇꯤꯌꯥꯔ ꯒ꯭ꯌꯥꯁ ꯄꯥꯜꯍꯧꯔꯦ ꯈꯔ꯫ ꯑꯗꯨꯒ ꯐꯖꯅ ꯑꯩꯈꯣꯏꯅ ꯃꯣꯏꯒꯤ ꯂꯥꯌꯦꯡꯕꯒꯤ ꯆꯞ ꯆꯥꯕ ꯌꯥꯔꯦ, ꯃꯣꯏꯁꯤ ꯄꯨꯊꯣꯛꯄ ꯌꯥꯔꯅꯤ ꯍꯥꯏ ꯀꯥꯟꯗꯣ 12:30ꯗꯨꯗ ꯐꯖꯅ ꯍꯥꯞꯄ ꯄꯨꯊꯣꯛꯈꯤꯑꯕ꯫ ꯑꯗꯨ ꯃꯣꯏ ꯅꯣꯡꯉꯥꯜꯂꯒ ꯁ꯭ꯇꯦꯠꯃꯦꯟ ꯑꯃꯁꯨ ꯊꯣꯛꯇꯦ꯫ ꯍꯥꯏꯔꯤꯕ ꯂꯧꯊꯣꯛꯏꯁꯦ ꯃꯣꯏ ꯑꯍꯨꯝꯁꯤꯗꯤ ꯑꯩꯈꯣꯏꯅ ꯑꯦꯔꯦꯁ ꯇꯧꯔꯕ ꯄꯣꯠꯅꯦꯅ ꯑꯩꯈꯣꯏ ꯁ꯭ꯇꯦꯠ ꯁꯔꯀꯥꯔ ꯀꯩꯅꯣꯅꯁꯨ ꯍꯥꯏꯗꯦ, ꯄꯨꯂꯤꯁꯅꯁꯨ ꯍꯥꯏꯗꯦ꯫ ꯌꯥꯔꯕ꯭ꯔꯕ ꯑꯗꯨ ꯊꯥꯗꯣꯛꯇꯣꯔꯕ꯭ꯔꯕ? ꯁ꯭ꯇꯦꯠ ꯒꯚꯔꯟꯃꯦꯟꯠꯅ ꯌꯥꯕꯒꯤꯅꯤꯅꯦ꯫ ꯁꯤ ꯁ꯭ꯇꯦꯠ ꯒꯚꯔꯟꯃꯦꯟꯠꯅ ꯑꯌꯥꯕꯁꯦ ꯄꯤꯔꯤ꯫ ꯑꯗꯨꯅꯦ ꯑꯩꯅ ꯑꯃꯤꯠ ꯁꯥꯍ, ꯑꯩꯈꯣꯏꯒꯤ ꯍꯣꯝ ꯄꯥꯏꯕꯤꯔꯤꯕꯗꯨꯗ ꯑꯃꯨꯛꯇ ꯍꯪꯖꯔꯤꯁꯦ ꯑꯗꯨꯅꯦꯕ꯫ ꯑꯗꯨ ꯑꯣꯏꯇꯥꯔꯗꯤ ꯑꯩꯈꯣꯏꯅ ꯉꯁꯤ ꯂꯥꯎꯔꯤꯕ ꯁꯨ ꯂꯧꯊꯣꯛꯀꯗꯕꯅꯤ, ꯃꯤꯇꯣꯞ ꯃꯤꯔꯥꯟꯆꯥ ꯈꯟꯗꯣꯛꯀꯗꯕꯅꯤ, ꯀꯅꯥꯅꯣꯕ ꯇꯥꯔꯛꯇꯣꯏꯁꯦ? ꯑꯗꯨ ꯑꯣꯏꯇꯥꯔꯗꯤ ꯑꯩꯒꯤꯗꯤ ꯍꯥꯏꯖꯔꯤꯁꯦ, ꯑꯩꯈꯣꯏꯒꯤ ꯃꯣꯏꯒꯤ ꯑꯣꯏꯅꯗꯤ ꯋꯥꯔꯤ ꯁꯥꯟꯅꯗꯦ, ꯚꯣꯠꯁꯤꯁꯨ ꯇꯧꯔꯛꯄ ꯌꯥꯏ, ꯇꯧꯔꯛꯇꯕ ꯌꯥꯏ, ꯈꯪꯕ ꯉꯝꯃꯦ ꯉꯝꯗꯦ ꯍꯥꯏꯅꯔꯤꯀꯣ꯫ ꯀꯔꯤꯒꯨꯝꯕ ꯁꯄꯣꯁ ꯇꯧꯔꯛꯑꯒꯗꯤ ꯁꯨꯒꯨꯝꯕ ꯃꯌꯥꯝꯁꯦ ꯑꯃꯨꯛꯇꯪ ꯋꯥꯈꯜ ꯈꯟꯊꯔꯒ ꯃꯤꯌꯥꯝꯗ, ꯑꯩꯗꯤ ꯃꯤꯌꯥꯝꯗ ꯇꯥꯔꯦ, ꯑꯩꯗꯤ ꯖꯨꯂꯤꯌꯥꯗꯨꯁꯨ ꯌꯥꯝ ꯆꯤꯡ ꯇꯝ ꯃꯥꯟꯅꯅꯀꯣ, ꯑꯐꯕ ꯃꯤ ꯈꯟꯗꯕ ꯌꯥꯔꯣꯏ꯫ ꯄꯥꯔꯇꯤꯗꯨꯗꯤ ꯄꯥꯔꯇꯤ ꯋꯥꯅꯦꯕ꯫ ꯑꯗꯨ ꯌꯦꯡꯉꯣ, ꯑꯩꯈꯣꯏ ꯏꯕꯦꯝꯃ, ꯑꯩꯈꯣꯏꯗꯤ ꯔꯥꯖ꯭ꯌ ꯁꯚꯥ ꯐꯝꯗꯣꯔꯝꯅꯦꯅ ꯆꯦꯟꯈ꯭ꯔꯦ꯫ ꯃꯥ ꯁꯣꯝꯗ ꯅꯥꯒꯥꯒꯤ ꯅꯍꯥꯟ ꯃꯀꯛ ꯃꯀꯛ ꯀꯛꯄꯗꯣ ꯃꯥ ꯀꯩꯝ ꯆꯪꯗꯦ꯫ ꯀꯩꯒꯤꯅꯣꯗ ꯃꯥ ꯁꯣꯝ ꯅꯥꯀꯟꯗ ꯔꯥꯖ꯭ꯌ ꯁꯚꯥ ꯂꯥꯛꯑꯣ ꯍꯥꯏꯔꯝꯅꯦꯅ꯫ ꯑꯗꯣ ꯁꯤꯒꯨꯝꯕ ꯃꯌꯥꯝꯁꯦ ꯑꯩꯈꯣꯏꯅ ꯂꯤꯗꯔ ꯑꯣꯏꯅ ꯊꯥꯒꯠꯂꯅꯤ ꯍꯧꯖꯤꯛꯀꯣ꯫ ꯍꯌꯦꯡ ꯑꯃꯨꯛ ꯂꯥꯎꯗꯣꯏꯅꯦꯕ ꯑꯩꯈꯣꯏꯅ ꯑꯃꯨꯛ꯫ ꯍꯧꯖꯤꯛꯀꯤ ꯃꯇꯝ ꯆꯥꯔꯤꯉꯩꯗꯗꯤ ꯑꯩꯈꯣꯏꯗꯤ ꯋꯥ ꯍꯥꯏꯔꯣꯏꯕ꯫ ꯑꯩꯈꯣꯏꯒꯤ ꯑꯃ ꯂꯩꯔꯤꯕ ꯂꯣꯏꯈ꯭ꯔ ꯂꯣꯏꯔꯒ ꯂꯥꯎꯕꯤ ꯑꯃ, ꯖꯂꯥ ꯏꯕꯨꯡꯉꯣ꯫ ꯍꯧꯖꯤꯛꯇꯤ ꯑꯩꯈꯣꯏ ꯇꯨꯃꯤꯟꯅ ꯂꯣꯏ ꯂꯩꯅꯔꯦ ꯀꯣ, ꯄꯥꯝꯃꯁꯨ ꯄꯥꯝꯗ꯭ꯔꯁꯨ ꯂꯣꯏ ꯂꯩꯅꯔꯅꯤ꯫ ꯍꯌꯦꯡ ꯀꯩꯅꯣ ꯇꯧꯔꯀꯥꯟꯗꯨꯗ, ꯔꯥꯖ꯭ꯌ ꯁꯚꯥ ꯐꯝꯃꯦ ꯍꯥꯏꯔ ꯀꯥꯟꯗꯨꯗꯅ ꯑꯃꯨꯛ ꯉꯥꯡꯕꯤꯅꯦ, ꯉꯥꯡꯕꯤꯗꯦꯅꯦ, ꯑꯗꯨꯗ ꯑꯃꯨꯛ ꯂꯥꯎꯔꯛꯇꯣꯏꯅꯦꯕ꯫ ꯑꯩꯅ ꯍꯥꯏꯅ ꯍꯧꯖꯤꯛꯇꯤ ꯆꯍꯤ 6ꯅꯤ ꯇꯧꯔꯨꯗꯣꯏꯗꯣ, ꯑꯗꯨ ꯑꯣꯏꯇꯥꯔꯗꯤ ꯑꯐꯕ ꯃꯤꯆꯝꯗꯒꯤ ꯑꯣꯏꯔꯁꯨ ꯃꯌꯥꯝꯗꯒꯤ ꯑꯐꯕ ꯑꯃ ꯈꯟꯒꯠꯂꯒ ꯔꯥꯖ꯭ꯌ ꯁꯚꯥꯗꯣ ꯃꯇꯝ ꯈꯔ ꯐꯝꯍꯜꯂꯣꯕ꯫ ꯑꯣꯖꯥ ꯕꯤꯃꯣꯜ ꯑꯃꯔꯣꯝꯗ ꯀꯣꯡꯒ꯭ꯔꯦꯁ ꯑꯗꯨ ꯑꯗꯥ ꯍꯥꯏꯔꯒꯁꯨ ꯃꯥꯅ ꯄꯥꯔꯂꯤꯌꯥꯃꯦꯟꯗ ꯈꯤꯇꯪ ꯃꯈꯣꯟ ꯊꯣꯛꯄ ꯉꯝꯕꯒꯤꯗꯃꯛꯇ ꯃꯤꯌꯥꯝꯁꯦ ꯈꯔꯗꯤ ꯅꯤꯜꯂꯤꯅꯦꯕ꯫ ꯍꯣꯏ, ꯃꯥꯁꯨ ꯃꯥꯏ ꯄꯥꯔꯇꯤꯒꯤ ꯏꯊꯤꯛꯁ ꯂꯩꯕꯅꯤꯅ ꯂꯩꯊꯣꯛ ꯂꯩꯁꯤꯟꯗꯤ ꯈꯔ ꯌꯥꯎꯏ, ꯃꯥꯏ ꯄ꯭ꯔꯣꯇꯣꯀꯣꯜ ꯆꯨꯝꯕ ꯂꯥꯟꯕ ꯈꯔꯗꯤ ꯂꯩ꯫ ꯇꯧꯕꯇꯕꯨ ꯚꯣꯏꯁ ꯑꯃꯗꯤ ꯊꯣꯛꯏꯑꯕ꯫ ꯑꯗꯨꯕꯨ ꯑꯩꯈꯣꯏꯒꯤ ꯏꯆꯦꯝꯃ ꯁꯥꯔꯗꯥ ꯍꯌꯦꯡ ꯔꯥꯖ꯭ꯌ ꯁꯚꯥꯗ ꯚꯣꯏꯁ ꯊꯣꯛꯄ ꯉꯝꯒꯗ꯭ꯔꯕ? ꯃꯥꯒꯤ ꯄꯥꯔꯇꯤ ꯂꯤꯗꯔ ꯑꯣꯏꯅ ꯁꯦꯄꯔꯦꯠ ꯄꯤꯌꯣꯅ ꯃꯦ 3ꯔꯗꯒꯤ ꯂꯥꯟꯗꯥꯔꯛꯑꯕ ꯀꯥꯡꯕꯨꯗꯨꯗ ꯃꯥꯒꯤ ꯄꯥꯔꯇꯤꯗꯒꯤ ꯇꯔꯦꯠ ꯌꯥꯎꯔꯤꯕꯗꯨꯗ ꯋꯥꯍꯩ ꯑꯝꯇ MLA ꯅꯣꯏ ꯇꯧꯔꯤꯁꯤ ꯌꯥꯗꯦ, ꯅꯣꯏ ꯑꯩꯈꯣꯏꯒꯤ ꯄꯥꯔꯇꯤꯒꯤ ꯏꯊꯤꯛꯁ ꯀꯥꯏꯕꯅꯦꯅ ꯄꯥꯅꯤꯁꯃꯦꯟ ꯑꯝꯇ ꯄꯤꯕ ꯉꯝꯗꯕ ꯃꯥꯅ ꯔꯥꯖ꯭ꯌ ꯁꯚꯥꯗ ꯀꯔꯤꯅꯣꯕ ꯂꯥꯎꯔꯛꯇꯣꯏꯁꯦ? Yes, yes. ꯈꯜꯂꯣꯕ, ꯌꯥꯝ ꯂꯨꯕ꯫ ꯑꯩꯈꯣꯏ ꯑꯗꯨꯅꯦ, ꯑꯩꯈꯣꯏꯗꯤ ꯂꯤꯗꯔ ꯈꯟꯕꯗꯁꯨꯅꯦ ꯑꯗꯨꯝ ꯄ꯭ꯔꯖꯥ ꯇꯨꯃꯤꯟꯅ ꯂꯩꯅꯦꯕ꯫ ꯑꯗꯨꯒ ꯍꯌꯦꯡ ꯆꯥꯀꯥꯟꯗ ꯅꯣꯏꯅ ꯇꯧꯕꯅꯤ, ꯅꯣꯏꯅ ꯇꯧꯕꯅꯤ ꯍꯥꯏꯗꯣꯏꯅꯦꯕ ꯍꯧꯖꯤꯛꯁꯨ ꯑꯃꯨꯛ ꯑꯩꯈꯣꯏꯁꯦ꯫ ꯁꯤꯅꯦꯕ ꯑꯩꯅ ꯍꯥꯏꯅ, ꯑꯇꯣꯞꯄ ꯂꯩꯔꯤ, ꯑꯩꯈꯣꯏꯒꯤ ꯃꯌꯥꯝ ꯑꯃ ꯂꯩꯖꯔꯤꯀꯣ꯫ ꯑꯗꯨꯒꯨꯝꯕꯗꯒꯤ ꯑꯐꯕ ꯑꯃ ꯇꯥꯏꯃꯤꯡ, ꯃꯐꯝ ꯃꯇꯝ ꯃꯇꯥꯡꯅꯅꯦꯕ꯫ ꯃꯥꯕꯨ ꯅꯨꯡꯁꯤꯗꯦ ꯍꯥꯏꯕ ꯅꯠꯇꯦ, ꯃꯥꯕꯨ ꯇꯣꯉꯥꯟꯕ ꯌꯦꯡꯊꯤꯅꯕ ꯅꯠꯇꯦ, ꯃꯥꯒꯤ ꯄꯣꯁꯇꯨ ꯆꯠꯅꯤꯡꯕꯒꯤ ꯑꯩꯈꯣꯏꯅ ꯋꯥꯔꯧꯕ ꯂꯩꯇꯦ꯫ ꯇꯧꯕꯇꯕꯨ ꯍꯧꯖꯤꯛꯇꯤ ꯂꯩꯕꯥꯛ ꯀꯟꯁꯤ ꯍꯥꯏꯇꯥꯔꯒꯗꯤ ꯑꯩꯈꯣꯏꯅ ꯑꯗꯨꯝ ꯍꯟꯖꯟ ꯍꯟꯖꯟ ꯍꯥꯏꯖ ꯂꯩꯕꯗꯣ, ꯃꯇꯝꯁꯨꯡꯒꯤ ꯏꯃꯥ ꯏꯕꯦꯜꯁꯤꯡ ꯊꯦꯡꯅꯕ ꯉꯝꯕ ꯅꯠꯇ꯭ꯔꯥ? ꯑꯩꯈꯣꯏ ꯗꯤꯁꯦꯝꯕꯔ 12 ꯇꯧꯔꯤꯗꯣ, ꯑꯩꯈꯣꯏ ꯑꯊꯧꯕ ꯏꯔꯥꯕꯣꯠꯀꯨꯝꯕ, ꯊꯪꯒꯥꯜ ꯖꯦꯅꯦꯔꯦꯜ ꯃꯌꯥꯝ ꯂꯩꯔꯤꯗꯅ, ꯃꯈꯣꯏꯒꯨꯝꯕ ꯈꯔ ꯊꯤꯔꯒ ꯊꯥꯕ ꯃꯊꯧ ꯇꯥꯏ ꯍꯥꯏꯕ ꯊꯦꯡꯅꯁꯦ ꯍꯥꯏꯗꯤ꯫ ꯑꯗꯣ ꯁꯦꯡꯅ ꯍꯥꯏꯔꯕꯗ ꯑꯩꯈꯣꯏꯒꯤ ꯂꯩꯈꯤꯗ꯭ꯔꯕ ꯑꯂꯝꯗꯤꯟ ꯑꯗꯨꯝ ꯊꯦꯡꯅꯔꯝꯃꯦꯕ꯫ ꯑꯗꯨꯝ ꯑꯍꯜꯁꯤꯡꯁꯦ ꯂꯥꯏꯔꯤꯛ ꯍꯩꯖꯗ꯭ꯔꯒꯁꯨ ꯂꯥꯏꯁꯨꯗꯤ ꯂꯣꯏ ꯈꯪꯉꯤ, ꯂꯩꯕꯥꯛ ꯅꯨꯡꯁꯤꯕ꯫ ꯍꯧꯖꯤꯛ ꯗꯔꯀꯥꯔ ꯑꯣꯏꯁꯦ ꯂꯩꯕꯥꯛ ꯅꯨꯡꯁꯤꯕ ꯃꯤꯅꯦꯕ꯫ ꯄꯩꯁꯥ ꯅꯨꯡꯁꯤꯕ, ꯃꯥꯏ ꯄꯣꯖꯤꯁꯟ ꯅꯨꯡꯁꯤꯕꯗꯨꯅ ꯁꯨꯝ ꯊꯥ ꯂꯩꯔꯒꯗꯤ ꯁꯦꯟꯇꯔꯅ ꯑꯗꯨꯝ ꯈꯨꯠꯂꯥꯏꯅ ꯁꯥꯟꯅꯕꯤꯔꯛꯀꯅꯤ ꯍꯥꯏꯕ꯫ ꯁꯥꯟꯁꯨ ꯁꯥꯟꯅꯔꯦꯕ꯫ ꯑꯩ ꯍꯟꯗꯛ ꯊꯥ ꯑꯃꯅꯤ ꯑꯩꯅ ꯀꯣꯏꯆꯠ ꯆꯠꯂꯒ ꯑꯣꯄꯣꯖꯤꯁꯟ, ꯔꯨꯂꯤꯡ ꯀꯔꯤ ꯀꯔꯥ ꯂꯣꯏ ꯆꯠꯂꯒ ꯋꯥꯔꯤ ꯁꯥꯟꯅꯔꯤ ꯃꯌꯥꯝꯁꯦ꯫ ꯑꯗꯨ ꯃꯣꯏꯒꯤ ꯊꯃꯣꯏꯗ ꯑꯩꯈꯣꯏ ꯃꯅꯤꯄꯨꯔꯁꯦ ꯀꯟꯕꯤꯒꯦ, ꯑꯩꯈꯣꯏ ꯃꯅꯤꯄꯨꯔꯁꯦ ꯑꯃꯨꯛꯇꯪꯗꯤ ꯁꯥꯟꯇꯤ ꯂꯩꯒꯦ ꯍꯥꯏꯕꯒꯤ ꯋꯥꯈꯜ ꯑꯝꯇ ꯂꯩꯍꯧꯗꯦꯕ꯫ ꯅꯣꯏꯒꯤ ꯁ꯭ꯇꯦꯠꯅ ꯇꯧꯒꯗꯕꯅꯤ, ꯅꯣꯏ ꯂꯤꯗꯔꯁꯤꯡꯅꯅꯤꯅꯦ꯫ ꯅꯣꯏ ꯂꯤꯗꯔꯁꯤꯡꯗꯣ ꯍꯥꯟꯅ ꯒ꯭ꯌꯥꯟ ꯇꯥꯍꯜꯂꯨꯅꯦ꯫ ꯂꯣ ꯑꯦꯟ ꯑꯣꯔꯗꯔ ꯅꯣꯏ ꯁ꯭ꯇꯦꯠ ꯁꯕꯖꯦꯛꯅꯤꯅꯦ꯫ ꯅꯣꯏ ꯁꯨꯄ꯭ꯔꯤꯝ ꯀꯣꯔꯠꯅꯕꯨ ꯍꯥꯏꯗꯣꯛꯈ꯭ꯔꯗꯨꯗꯤ ꯍꯥꯏꯔꯛꯑꯦꯕ꯫ ꯀꯅꯥ ꯇꯥꯏ? ꯑꯩꯈꯣꯏ ꯂꯥꯗ ꯑꯗꯨꯝ ꯇꯥꯔꯛꯇ꯭ꯔꯣ? ꯃꯥꯅꯤꯅꯦ, ꯗꯦꯜꯂꯤꯗ ꯂꯥꯛꯄ ꯃꯇꯝꯗ ꯃꯅꯤꯄꯨꯔꯒꯤ ꯏꯁꯨ ꯑꯝꯇ ꯍꯥꯏꯗꯦ, ꯄꯩꯁꯥ ꯅꯤꯕ ꯑꯣꯏꯅ ꯂꯥꯛꯑꯦꯅ꯫ ꯃꯤ ꯑꯃ ꯊꯣꯛꯄꯤꯔꯤꯗꯨꯅꯤ꯫ ꯌꯦꯁ, ꯌꯥꯝ ꯏꯀꯥꯏꯅꯤꯡꯉꯥꯏꯒꯤ ꯑꯗꯨꯅꯕꯨ ꯍꯥꯏꯗꯦꯗꯣ, ꯍꯟꯗꯛꯀꯤꯁꯤꯗꯁꯨ, ꯐꯣꯔ ꯑꯦꯛꯖꯥꯝꯄꯜ, ꯁꯤꯗꯤ ꯀ꯭ꯂꯤꯟ ꯑꯦꯟ ꯀ꯭ꯂꯤꯌꯥꯔꯗ ꯊꯣꯛꯈ꯭ꯔꯕꯅꯤ꯫ ꯑꯣꯅꯔꯦꯕꯜ CMꯅ ꯑꯥꯗ ꯍꯥꯏꯔꯨꯔꯦ, ꯁꯥꯟꯇꯤ ꯂꯩꯔꯦꯅ꯫ ꯁꯣꯝꯗ ꯀꯣꯕ꯭ꯔꯥ ꯑꯍꯨꯝꯅꯤ ꯌꯦꯡꯉꯨ, ꯅꯪꯅ ꯑꯃꯁꯨ ꯑꯃꯨꯛ ꯍꯦꯜꯂꯦ ꯍꯥꯏꯔꯛꯏꯗꯣ꯫ ꯌꯦꯁ, ꯑꯃ ꯍꯦꯟꯈ꯭ꯔꯦ꯫ ꯑꯗꯨꯅꯤ꯫ ꯑꯗꯨꯅꯗꯤ ꯇꯥꯛꯑꯦ, ꯑꯗꯨꯒꯤ ꯄꯥꯎꯗꯝꯗꯨꯅ, ꯑꯗꯨꯒꯤ ꯔꯤꯄꯣꯔꯠꯇꯨꯅꯅꯦꯕ ꯃꯇꯨꯡ ꯏꯟꯅ ꯃꯣꯏꯗꯤ ꯑꯥꯗꯗꯤ ꯂꯩꯖꯔꯤꯗꯣ, ꯑꯗꯨꯒ ꯃꯅꯨꯡꯗꯅ ꯑꯃꯨꯛ ꯅꯤ ꯊꯥꯖꯤꯜꯂꯛꯏꯁꯦ ꯌꯦꯡꯉꯨꯅꯦ꯫ ꯌꯥꯝꯅ ꯂꯣꯖꯤꯛ ꯑꯃ ꯂꯩꯔꯤꯕ, ꯌꯥꯝꯅꯅꯦ, ꯑꯩꯅ ꯍꯥꯏꯁꯤꯅꯦ ꯃꯤ꯫ ꯑꯗꯨ ꯁꯔꯨꯛꯄꯨꯗꯤ ꯏꯁꯦꯡ ꯁꯦꯡꯅ, "ꯁꯥꯔ, ꯑꯩꯗꯤꯅꯦ ꯂꯥꯛꯇꯤ ꯂꯥꯛꯆꯕ ꯋꯥꯗꯅ ꯑꯩ ꯁ꯭ꯇꯦꯠꯇꯣ ꯃꯩ ꯌꯥꯝ ꯆꯥꯛꯑꯦ꯫ ꯍꯟꯗꯛꯇꯅꯦ ꯅꯥꯒꯥ ꯃꯀꯛ ꯃꯀꯛ ꯀꯛꯂ ꯇꯧꯋꯦ, ꯃꯣꯏꯒꯤꯗꯤ ꯊꯥꯗꯣꯛꯑꯣ, ꯁꯨꯃꯥꯏꯅ ꯊꯥꯗꯣꯛꯍꯜꯂꯦ꯫ ꯑꯗꯨꯃꯨꯛ ꯌꯥꯅꯅꯕ ꯑꯩ ꯀꯟꯅ ꯍꯣꯠꯅꯕꯅꯦ, ꯑꯗꯨꯒ ꯑꯩꯈꯣꯏꯒꯤꯗꯨꯅ ꯁꯨꯝ, ꯑꯩꯈꯣꯏ ꯅꯥꯒꯥ ꯀꯥꯡꯕꯨꯗꯅ ꯐꯨꯔꯨꯞ ꯑꯃꯗꯅ ꯁꯨꯃꯥꯏꯅ ꯇꯧꯔꯝꯃꯦ꯫" ꯑꯗꯨꯅ ꯑꯁꯦꯡꯕ ꯄꯥꯎꯗꯝ ꯑꯁꯦꯡꯕ ꯇꯝꯃꯣ ꯍꯥꯏꯕ ꯑꯗꯨꯅꯦ ꯍꯥꯏꯗꯤ ꯑꯩꯅ ꯍꯥꯏꯗꯤ ꯑꯗꯨꯒꯤ ꯅꯤꯇꯤ ꯑꯌꯣꯒꯀꯤꯗꯨꯗ ꯑꯁꯦꯡꯕ ꯄꯥꯎꯗꯝꯁꯦ ꯃꯍꯥꯛ ꯇꯝꯕ ꯌꯥꯏ, ꯇꯝꯗꯦ꯫ ꯏꯚꯟ ꯑꯩꯈꯣꯏ ꯇꯥꯃꯤꯜ ꯅꯥꯗꯨꯒꯤ TVKꯒꯤ ꯕꯤꯖꯦ ꯊꯂꯥꯄꯊꯤ, ꯑꯗꯨꯅꯕꯨ ꯍꯥꯏꯕꯤꯔꯤꯗꯨꯅꯤ꯫ ꯃꯥꯒꯤ ꯑꯗꯨꯝ ꯍꯥꯏꯗꯤ ꯅꯤꯠꯀꯤ ꯍꯟꯗꯛ ꯃꯌꯥꯝ ꯁꯤꯕ ꯈꯣꯠꯄꯩ ꯇꯧꯕ, ꯁꯤꯗ ꯅꯤꯠꯀꯤꯁꯦ ꯁꯦꯝꯗꯣꯛꯁꯤ ꯈꯣꯠꯇꯣꯛꯁꯤ ꯍꯥꯏꯗꯅ ꯃꯊꯃꯣꯏꯗ ꯐꯥꯎꯕꯗꯣ ꯑꯁꯦꯡꯕ ꯊꯣꯛꯏꯕ ꯏꯁꯨꯁꯦ ꯑꯗꯨꯝ ꯄꯨꯈꯠꯂꯦꯕ꯫ ꯄꯨꯈꯠꯂꯦ, ꯄꯨꯈꯠꯂꯦ꯫ ꯑꯗꯣ ꯁꯥꯎꯠꯀꯤ ꯅꯨꯄꯥ ꯑꯃꯅꯁꯨ ꯍꯥꯏꯗꯨꯗꯤ, ꯑꯩꯈꯣꯏ ꯕꯦꯠꯀ ꯑꯗꯨꯝ ꯁꯥꯎꯠ ꯐꯤꯂꯝꯗꯒ ꯁꯥꯕ ꯅꯨꯄꯥꯗꯣ, ꯑꯩꯈꯣꯏ ꯃꯅꯤꯄꯨꯔ ꯃꯇꯥꯡ ꯃꯥꯁꯨ ꯌꯥꯝ ꯉꯥꯡꯕꯤꯕꯅꯦꯕ꯫ ꯑꯗꯣ ꯃꯥ ꯍꯥꯏꯗꯨꯅꯦ, ꯑꯩꯈꯣꯏ ꯂꯤꯗꯔꯒꯤ ꯄ꯭ꯔꯣꯕ꯭ꯂꯦꯝ ꯃꯥ ꯑꯗꯨꯝ ꯍꯥꯏ ꯂꯩꯕꯅꯦꯕ꯫ ꯄ꯭ꯔꯀꯥꯁ ꯀꯩꯅꯣꯗꯣ, ꯑꯗꯨꯏꯗꯣ꯫ ꯑꯗꯨꯅ ꯑꯩꯅ ꯍꯥꯏꯅꯤꯡꯉꯤꯁꯤꯅꯤ, ꯁꯤꯗꯩꯁꯤꯗ ꯑꯩꯈꯣꯏꯅ ꯇꯥꯔꯒ ꯑꯩꯈꯣꯏ ꯄ꯭ꯔꯖꯥ ꯃꯌꯥꯝꯁꯨ ꯍꯧꯖꯤꯛꯁꯨ ꯒ꯭ꯌꯥꯟ ꯇꯥꯗ꯭ꯔꯤꯑꯕꯀꯣ꯫ ꯑꯗꯣ ꯑꯩꯈꯣꯏꯗꯤ, ꯑꯩꯅ ꯍꯥꯏꯖꯔꯤꯗꯤ, ꯑꯣꯏꯅꯤꯡꯕ ꯑꯣꯏꯖꯧ, ꯄꯥꯏꯅꯤꯡꯕ ꯄꯥꯏꯖꯧ, ꯅꯊꯧ ꯅꯥꯐꯨꯗꯣꯛꯑꯣ ꯍꯥꯏꯕꯅꯦꯕ꯫ ꯍꯧꯖꯤꯛꯁꯨ, ꯑꯦꯔꯥ, ꯑꯩ ꯁꯦꯟꯇꯔ ꯆꯠꯇꯣꯏ ꯀꯩꯅꯣꯗ, ꯑꯩꯁꯨ ꯁ꯭ꯇꯦꯠꯁꯤꯃꯒꯤ CMꯅꯤꯗ, ꯑꯩꯒꯤ ꯀꯩꯅꯣ ꯀꯧꯔꯒꯦ, ꯑꯩ ꯁ꯭ꯄꯦꯁꯦꯜ ꯁꯦꯁꯟ ꯑꯃ ꯀꯧꯔꯒꯦ, ꯀꯦꯕꯤꯅꯦꯠ ꯐꯝꯃꯒꯦ, ꯑꯩꯅ ꯑꯣꯏꯅ ꯂꯣꯁꯦ ꯄꯥꯁ ꯇꯧꯖꯔꯒ, ꯑꯩꯈꯣꯏꯒꯤ ꯑꯦꯁꯦꯝꯕ꯭ꯂꯤꯗꯒꯤ, ꯑꯩꯈꯣꯏ ꯍꯥꯎꯁꯇꯒꯤ ꯄꯥꯁ ꯇꯧꯖꯔꯒ ꯑꯩ ꯑꯣꯏꯅ ꯇꯧꯖꯔꯒꯦꯅ ꯑꯗꯨꯝꯕ ꯋꯥꯈꯜ ꯑꯃ ꯊꯥꯗꯣꯛꯑꯣ, ꯁꯦꯟꯇꯔꯗ ꯀꯥꯎꯊꯣꯛꯈ꯭ꯔꯒ ꯉꯥꯛꯇꯪ꯫ ꯑꯗꯨ ꯊꯦꯡꯅꯁꯦꯕ꯫ ꯀꯅꯥꯅ ꯍꯦꯟꯖꯟ ꯉꯝꯗꯣꯏꯅꯣ? ꯃꯥꯅꯤ꯫ ꯃꯗꯨꯒꯤ ꯄꯣꯠꯇꯨ ꯌꯥꯎꯗꯕ ꯉꯥꯛꯇ ꯉꯥꯏꯔꯦ꯫ ꯑꯗꯨꯅ ꯎꯄꯥꯏ ꯂꯩꯔꯣꯏ꯫ ꯑꯩꯅ ꯍꯥꯏꯁꯤꯅꯦ, ꯑꯩꯈꯣꯏ ꯍꯣꯝꯗꯨꯅꯦ ꯑꯃꯨꯛꯇꯪ ꯍꯪꯅꯤꯡꯉꯤꯁꯦ, ꯃꯣꯏꯗꯣ ꯑꯗꯨꯝ ꯌꯥꯔꯕ꯭ꯔꯥ? ꯃꯣꯏ ꯑꯍꯨꯝ ꯆꯠꯂꯤꯕꯗꯣ ꯃꯌꯨꯝ ꯌꯧꯍꯟꯈ꯭ꯔꯕ꯭ꯔꯥ? ꯅꯠꯇ꯭ꯔꯒ ꯀꯔꯥꯏ ꯀꯔꯥꯏꯗ ꯊꯝꯕꯤꯔꯤ ꯃꯣꯏ? ꯑꯗꯨ ꯄꯥꯎꯈꯨꯝꯗꯨꯁꯨ ꯈꯔ ꯄꯥꯝꯃꯦꯕ ꯑꯩꯗꯣ꯫ ꯍꯣꯁꯄꯤꯇꯥꯜꯗ, CCꯄꯨꯔ ꯍꯣꯁꯄꯤꯇꯥꯜꯗ ꯂꯩ ꯃꯣꯏ ꯑꯍꯨꯝ ꯍꯧꯖꯤꯛ꯫ ꯈꯪꯗꯦ, ꯇꯧꯔꯤꯕ ꯂꯤꯂꯥꯁꯦ ꯀꯔꯤ ꯍꯥꯏꯗꯣꯏꯅꯣ ꯈꯪꯗ꯭ꯔꯦ꯫ ꯌꯥꯝ ꯍꯦꯟꯃꯜꯂꯦ, ꯌꯥꯝ ꯍꯦꯟꯃꯜꯂꯦ꯫ ꯑꯁꯤꯁꯨꯕ ꯇꯔꯦꯠꯔꯛꯇꯤ ꯀꯥꯔꯦꯌꯦ꯫ ꯇꯔꯦꯠꯔꯛꯇꯣ ꯑꯅꯤꯗꯒꯤ ꯀꯥꯔꯤ ꯉꯥꯛꯇꯅꯤ꯫ ꯋꯥꯈꯜꯗꯣ ꯈꯔꯗꯤ ꯈꯟꯊꯕ ꯃꯇꯝ ꯌꯧꯔꯕꯅꯤ꯫ ꯅꯣꯛꯁꯟꯅꯗꯅ, ꯑꯗꯩ ꯇꯞꯄ ꯁꯥꯒ, ꯂꯥꯟꯖꯗꯕꯗꯤ ꯍꯦꯛ ꯁꯥꯔꯒ, ꯑꯗꯨꯒ ꯅꯤꯌꯣꯝꯗꯤ ꯑꯝꯇ ꯇꯧꯗꯕ꯫ ꯀꯥꯟꯗꯦꯕ ꯑꯗꯨꯝꯕ ꯃꯌꯥꯝ꯫ ꯑꯗꯨꯗꯩ ꯉꯁꯤꯅ 18 ꯖꯨꯟꯒꯁꯤ ꯂꯥꯏ ꯈꯨꯔꯨꯝ ꯌꯥꯝ ꯂꯥꯛꯏꯅꯦ꯫ ꯉꯁꯤꯗꯤ MLA ꯈꯔꯒꯁꯨ ꯑꯗꯨꯝ ꯎꯏꯅꯦ ꯑꯩꯅ ꯃꯦꯗꯤꯌꯥꯗ ꯀꯩꯗ꯫ 18 ꯖꯨꯟꯒ ꯅꯨꯡꯁꯤꯈꯠꯂꯛꯑ ꯃꯥꯜꯂꯦ ꯍꯧꯖꯤꯛꯇꯤ ꯂꯣꯏꯅꯃꯛ꯫ ꯌꯥꯝ ꯋꯥꯔꯦꯕ꯫ ꯑꯗꯨꯅꯅꯦ ꯑꯩꯅ ꯍꯥꯏꯅꯤꯡꯁꯦ, ꯑꯩꯗꯤꯀꯣ ꯉꯥꯡꯉꯒꯗꯤ ꯕꯟ ꯂꯩꯇꯕꯅꯤꯅꯅꯦ, ꯃꯣꯏꯅꯗꯤ ꯅꯨꯡꯁꯤꯗꯕ, ꯀꯟꯅ ꯉꯥꯡꯕꯤꯁꯨ ꯇꯥꯕ, ꯀꯟꯕꯗꯤ ꯅꯠꯇꯦꯕ, ꯑꯩ ꯏꯁꯥꯒꯤ ꯑꯣꯏꯅ ꯑꯗꯨꯝ ꯈꯣꯟꯁꯦ ꯈꯔ ꯆꯥꯎꯕꯅꯦꯕꯀꯣ꯫ ꯑꯗꯨꯅ ꯀꯟꯕ ꯃꯥꯟꯕ꯫ ꯑꯗꯨꯅ ꯑꯩꯅ ꯍꯥꯏꯅ ꯇꯁꯦꯡꯅ ꯂꯤꯗꯔ ꯑꯣꯏꯅ ꯊꯣꯛꯑꯒꯦ, ꯂꯩꯕꯥꯛꯁꯤꯕꯨ ꯃꯤꯌꯥꯝꯁꯦ, ꯄ꯭ꯔꯖꯥ ꯃꯤꯌꯥꯝꯁꯤꯒꯤ ꯄ꯭ꯔꯣꯇꯦꯛꯁꯟ ꯇꯧꯔꯒꯦ, ꯑꯁꯦꯡꯕ ꯊꯕꯛ ꯇꯧ ꯍꯥꯏꯕꯅꯤꯗ꯫ ꯄꯩꯁꯥꯗꯨꯗꯤ ꯀꯣꯟꯅ ꯂꯥꯛꯆꯅꯤ꯫ ꯐꯕꯨ ꯐꯔꯒꯗꯤ ꯂꯣꯏꯅꯃꯛ ꯃꯣꯏꯒꯤ ꯑꯣꯏꯗꯣꯏ ꯉꯥꯛꯇ ꯅꯠꯇ꯭ꯔꯣ? ꯑꯩꯈꯣꯏꯅ ꯑꯗꯨꯝ ꯍꯟꯖꯟ ꯍꯟꯖꯟ ꯃꯣꯏꯗ ꯄꯤ ꯂꯩꯔꯒꯗꯤ, 100 ꯄꯤꯔꯛꯄꯗꯨꯗꯒꯅꯤ 20 20ꯗ ꯇꯣꯡꯁꯤꯜꯂꯁꯨ ꯑꯗꯨꯝ ꯐꯅ ꯀꯨꯏꯅ ꯃꯣꯏ ꯑꯗꯨꯝ ꯃꯣꯏ ꯆꯂꯥꯏꯖꯕ ꯌꯥꯅꯤ ꯍꯥꯏꯕꯅꯤꯗ꯫ ꯍꯧꯖꯤꯛ ꯍꯧꯖꯤꯛ ꯀꯟꯗꯤꯁꯟ, ꯃꯤ ꯃꯈꯣꯡ ꯃꯊꯨꯝ ꯈꯪꯗꯕ, ꯌꯦꯡꯉꯨ, ꯑꯩ ꯉꯔꯥꯡ ꯃꯈꯥꯟꯗ ꯆꯠꯂꯨꯕꯗꯣ, ꯃꯣꯏꯅ ꯀꯞꯐꯧꯔꯤꯕ, ꯍꯧꯖꯤꯛ ꯗꯤꯄ꯭ꯔꯦꯁꯟ ꯑꯣꯏꯗꯅ ꯖꯦꯅꯤꯝꯁꯇ ꯑꯍꯨꯝ ꯅꯠꯇ꯭ꯔ ꯄꯨꯈꯠꯂꯛꯏꯗꯣ? ꯌꯦꯡꯉꯨ, ꯐꯦꯃꯤꯂꯤ ꯀꯩꯅꯣꯅꯤ, ꯚꯤꯛꯇꯤꯝ ꯀꯥꯡꯕꯨꯒꯤꯅꯤ꯫ ꯑꯗꯣ ꯍꯧꯅꯔꯤꯕ꯭ꯔꯥ ꯍꯥꯏꯕꯅꯤꯗ, ꯃꯥꯒꯤ ꯅꯨꯄꯤ ꯑꯉꯥꯡ, ꯃꯥꯏ ꯃꯆꯥ ꯃꯁꯨꯗ ꯍꯥꯏꯔꯤꯕ ꯃꯌꯥꯝꯁꯤꯗ ꯊꯣꯛꯄ ꯇꯥꯔꯗꯤ ꯃꯣꯏ ꯀꯔꯤ ꯑꯣꯏꯗꯣꯔꯤꯒꯦꯕ? ꯃꯥꯅꯤ꯫ ꯉꯔꯥꯡ ꯑꯃꯨꯛ ꯑꯣꯛꯇꯣ ꯗ꯭ꯔꯥꯏꯚꯔꯒꯤ ꯅꯨꯄꯤꯗꯨꯅ ꯃꯅꯒꯟꯗ ꯃꯆꯥ ꯆꯍꯤ ꯐꯥꯗ꯭ꯔꯤꯕꯗꯨꯃ ꯄꯣꯔꯒ ꯇꯧꯍꯧꯔꯤꯕ ꯐꯤꯕꯝꯗꯣ ꯌꯦꯡꯉꯨ꯫ ꯊꯦꯝꯗꯗꯤ ꯌꯥꯗꯕꯅꯤ, ꯁ꯭ꯇ꯭ꯔꯣꯡ ꯑꯣꯏꯌꯨ, ꯁ꯭ꯇ꯭ꯔꯣꯡ ꯑꯣꯏꯌꯨ ꯍꯥꯏꯕ꯫ ꯃꯥꯅꯤ꯫ ꯍꯦꯛ ꯇꯥꯕꯗꯗꯤ ꯀꯩꯁꯨ ꯅꯨꯡꯉꯥꯏꯕ ꯊꯕꯛ ꯅꯠꯇꯦꯕ꯫ ꯑꯗꯨꯅ ꯅꯤꯡꯁꯤꯡꯒꯅꯣ ꯑꯗꯣ ꯍꯥꯏꯕꯗꯨ ꯍꯥꯏꯕꯩ ꯋꯥꯅꯤ, ꯅꯣꯏ ꯁ꯭ꯇ꯭ꯔꯣꯡ ꯑꯣꯏꯒꯗꯕꯅꯤ, ꯖꯁꯇꯤꯁ ꯍꯥꯏꯖꯕꯩ ꯋꯥꯅꯤ, ꯀꯅꯥꯅꯁꯨ ꯀꯩꯁꯨ ꯉꯝꯃꯣꯏꯕ, ꯖꯨꯂꯤꯌꯥ, ꯑꯩꯉꯣꯟꯗ ꯑꯣꯏꯔꯁꯨ ꯉꯝꯃꯣꯏꯕ꯫ ꯑꯗꯣ ꯈꯤꯇꯪꯗꯤ ꯈꯟꯕꯤꯔꯣ ꯁꯤꯅꯤꯗ, ꯃꯤ ꯃꯀꯛꯅꯦꯕ ꯀꯛꯑꯒ ꯇꯧꯔꯛꯏ ꯃꯌꯥꯝꯁꯦ꯫ ꯁꯤꯁꯤꯗ ꯈꯗ꯭ꯔꯛ ꯃꯗ꯭ꯔꯛꯀꯤ ꯁꯦꯟꯇꯔꯅ ꯐꯅ ꯍꯥꯏꯔꯒꯁꯨ ꯑꯩꯅ ꯍꯥꯏꯁꯤꯅꯦ, ꯊꯥꯖꯤꯜꯂꯛꯏꯕ ꯈꯨꯗꯤꯡꯃꯛꯁꯦ ꯍꯌꯦꯡ ꯑꯩꯈꯣꯏꯗ ꯌꯥꯝ ꯆꯥꯎꯕ ꯄ꯭ꯔꯣꯕ꯭ꯂꯦꯝ ꯑꯃ ꯑꯣꯏꯗꯣꯏꯅꯦꯕꯀꯣ꯫ ꯃꯔꯝꯗꯤ ꯑꯥꯗꯩ ꯑꯅꯤꯗꯣ ꯊꯃꯣꯏ ꯁꯦꯡꯗꯦꯕ꯫ ꯊꯃꯣꯏꯕꯨ ꯁꯦꯡꯉꯒꯗꯤ ꯅꯍꯥꯟꯅ ꯅꯥꯒꯥ ꯌꯧꯁꯜꯂꯝꯗꯁꯨ ꯌꯥꯏꯑꯕ꯫ ꯀꯩꯅꯣ, ꯑꯩꯈꯣꯏꯒꯤ ꯑꯉꯥꯡ ꯃꯥꯡꯉꯤꯕ ꯅꯤꯡꯊꯣꯏ ꯉꯥꯟꯕꯤ ꯍꯦꯃꯥꯖꯤ ꯀꯝꯇ ꯃꯥꯡꯉꯝꯗꯕ ꯌꯥꯏꯑꯕ꯫ ꯃꯦ 3ꯔꯗ ꯍꯧꯕꯗꯣ ꯖꯨꯟ ꯖꯨꯂꯥꯏꯗ ꯑꯗꯨꯝ ꯂꯣꯏꯁꯤꯟꯕ ꯌꯥꯏꯑꯕ꯫ ꯑꯗꯨꯕꯨ ꯑꯩꯈꯣꯏꯒꯤ ꯑꯣꯏꯔꯤꯒ ꯑꯥꯗꯒꯤ ꯄꯥꯝꯖꯕꯗꯨꯒ ꯃꯄꯥ ꯃꯄꯥ ꯆꯥꯅꯈꯤꯕꯒꯤꯅꯦꯕꯀꯣ꯫ ꯑꯗꯨꯅ ꯅꯨꯡꯉꯥꯏꯇꯦꯕ꯫ ꯍꯧꯖꯤꯛ ꯑꯃꯨꯛ ꯑꯍꯨꯝ ꯄꯨꯈꯠꯂꯦ, ꯑꯁꯤ ꯅꯨꯡꯉꯥꯏꯇꯦ꯫ ꯑꯁꯤꯗ ꯂꯦꯛꯇꯅ ꯌꯦꯡꯉꯨ, ꯕꯣꯗꯤ ꯇꯧꯕ ꯌꯥꯔꯣꯏ, ꯂꯩꯔꯤꯕ ꯃꯤ ꯂꯣꯏꯅꯃꯛ ꯏꯃꯨꯡ ꯃꯅꯨꯡ, ꯑꯗꯣ ꯑꯁꯤ ꯀꯅꯥꯝꯇꯗꯤ ꯃꯥꯒꯤ ꯅꯥꯒꯥꯒꯤ ꯃꯣꯏꯒꯤ MLA ꯃꯥꯄꯟꯗꯨꯒꯤꯁꯨ ꯌꯥꯎꯔꯝꯃꯣꯏ ꯑꯩꯅ ꯍꯥꯏꯁꯦ꯫ ꯑꯗꯨꯕꯨ ꯃꯣꯏ ꯂꯣꯏꯅꯃꯛꯇꯤ ꯏꯁꯣꯔꯗꯤ ꯅꯤꯡꯉꯤꯗꯅꯀꯣ꯫ ꯂꯥꯏꯗꯤ ꯈꯨꯔꯨꯝꯕ ꯆꯠꯄꯅꯦ ꯑꯩꯈꯣꯏ MLAꯁꯨ ꯉꯥꯏꯔꯦ, ꯑꯃꯁꯨ ꯉꯥꯏꯔꯦ, ꯑꯗꯒꯤ ꯅꯥꯒꯥꯒꯤꯁꯨ ꯉꯥꯏꯔꯦ, ꯂꯥꯏꯗꯤ ꯌꯥꯝ ꯈꯨꯔꯨꯝꯕꯅꯦꯕꯀꯣ꯫ ꯂꯥꯏ, ꯑꯩꯅ ꯍꯥꯏꯁꯤꯅꯦ, ꯃꯤ देर है अंधेर नहीं है ꯗꯣ ꯅꯣꯡꯃꯇ ꯃꯣꯏꯁꯨ ꯃꯣꯏ ꯑꯗꯨ ꯐꯪꯉꯛꯀꯅꯦꯕꯀꯣ꯫ ꯑꯗꯨꯅ ꯑꯩꯈꯣꯏꯅ ꯉꯁꯤ ꯃꯤꯠꯇꯩ ꯄꯤ ꯇꯥꯔꯤ ꯃꯌꯥꯝꯁꯦ ꯅꯣꯏ ꯂꯦꯝꯅ ꯑꯝꯇꯗꯤ ꯃꯥꯡꯉꯣꯏꯕ, ꯍꯦꯟꯃꯜꯂꯦꯕ꯫ ꯁꯥ ꯁꯟꯗ ꯇꯧꯕ ꯐꯥꯎꯗ ꯅꯨꯡꯉꯥꯏꯇꯕꯗꯨꯗ ꯌꯥꯝꯅ ꯉꯥꯡꯅꯤꯡꯗ꯭ꯔꯦ꯫ ꯑꯗꯨꯅ ꯑꯩꯅ ꯍꯥꯏꯁꯦ, ꯃꯣꯏꯗꯨꯅ ꯀꯃꯥꯏꯅ ꯊꯝꯕꯤꯗꯣꯏꯅꯣ? ꯆꯨꯔꯆꯥꯟꯄꯨꯔꯗ ꯑꯃꯨꯛ ꯊꯝꯃꯦ, ꯀꯗꯥꯏꯗ ꯑꯃꯨꯛ ꯄꯨꯕꯤꯔ ꯌꯦꯡꯕꯤꯗꯣꯏꯅꯣ? ꯌꯦꯡꯕꯤꯌꯨ, ꯀꯩꯁꯨ ꯀꯥꯏꯗꯦ꯫ ꯑꯗꯣ ꯌꯥꯝ ꯍꯦꯟꯃꯜꯂꯦ꯫ Okay, thank you very much, ꯊꯥꯒꯠꯆꯔꯤ꯫